ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯝꯅ ꯆꯌꯣꯜꯁꯤꯒꯤ ꯑꯦꯖꯦꯟꯗꯥ ꯃꯅꯤꯄꯨꯔꯗ ꯇꯔꯥꯝꯅ ꯑꯣꯛꯆꯔꯤ꯫ ꯉꯁꯤ ꯑꯦꯖꯦꯟꯗꯥ ꯃꯅꯤꯄꯨꯔ ꯇꯣꯄꯤꯛꯁꯤ Unique Identification Number for Pony꯫ ꯑꯩꯈꯣꯏꯅ ꯃꯁꯤ ꯃꯊꯛꯀꯤ ꯑꯩꯈꯣꯏꯒꯤ ꯀꯩꯅꯣꯗ ꯇꯣꯄꯤꯛ ꯏꯕꯗꯕꯨꯗꯤ UIN ꯑꯅ ꯁꯝꯖꯤꯟꯖꯕꯅꯤ, ꯑꯗꯨꯕꯨ ꯃꯁꯤ Unique Identification Number for Pony, ꯃꯗꯨꯗꯤ ꯚꯦꯇꯤꯅꯔꯤ ꯗꯤꯄꯥꯔꯠꯃꯦꯟꯠꯀꯤ ꯑꯩꯈꯣꯏꯒꯤ ꯗꯥꯛꯇꯔ, ꯑꯩꯈꯣꯏ ꯗꯤꯔꯦꯛꯇꯔ ꯑꯣꯏꯕꯤꯔꯤꯕ, ꯚꯦꯇꯤꯅꯔꯤ ꯗꯤꯄꯥꯔꯠꯃꯦꯟꯠꯀꯤ ꯗꯥꯛꯇꯔ ꯏꯀꯥꯏ ꯈꯨꯝꯖꯔꯤꯕ ꯆꯥꯎꯕ ꯁꯔꯝꯕ ꯀꯩꯅꯣꯅ ꯊꯣꯛꯂꯛꯄ, ꯃꯁꯤ ꯈꯕꯔꯗ ꯀꯩꯗꯗꯤ ꯈꯔ ꯍꯥꯞꯈ꯭ꯔꯦ, ꯏꯁꯝ ꯁꯝꯅ ꯍꯥꯏꯔꯀꯥꯟꯗ ꯍꯥꯞꯄꯁꯤ ꯅ꯭ꯌꯨꯁꯄꯦꯄꯔꯗ ꯀꯩꯗꯁꯨ ꯑꯗꯨꯝ ꯍꯥꯏꯗꯤ ꯍꯥꯏꯈ꯭ꯔꯦ꯫ ꯃꯗꯨꯗꯤ ꯔꯦꯖꯤꯁꯇ꯭ꯔꯦꯁꯟ ꯍꯥꯏꯕꯅꯤ꯫ ꯔꯦꯖꯤꯁꯇ꯭ꯔꯦꯁꯟꯁꯤ ꯀꯩꯅꯣ ꯍꯥꯏꯀꯥꯟꯗ ꯌꯨꯅꯤꯛ ꯑꯥꯏꯗꯦꯟꯇꯤꯐꯤꯀꯦꯁꯟ ꯅꯝꯕꯔ ꯑꯃ ꯀ꯭ꯔꯤꯌꯦꯠ ꯇꯧꯔꯀꯥꯟꯗ ꯃꯁꯤ ꯁꯤꯖꯤꯟꯅꯔꯛꯄ, ꯑꯗꯨꯒ ꯃꯁ꯭ꯋꯥꯏꯁꯤ ꯌꯨꯅꯤꯛ ꯑꯥꯏꯗꯦꯟꯇꯤꯐꯤꯀꯦꯁꯟ ꯅꯝꯕꯔꯁꯤ ꯀꯔꯤꯒꯤꯅꯣ? ꯏꯁꯝ ꯁꯝꯅ ꯍꯥꯏꯔꯀꯥꯟꯗ ꯃꯁꯤꯒꯤ ꯑꯣꯕꯖꯦꯛꯇꯤꯞ ꯑꯃ ꯁꯣꯏ ꯂꯩꯐꯝ ꯊꯣꯛꯏ, ꯇꯥꯔꯒꯦꯠ ꯑꯃ ꯂꯩꯐꯝ ꯁꯣꯏ ꯊꯣꯛꯏ꯫ ꯑꯗꯣ ꯃꯁ꯭ꯋꯥꯏꯁꯤ ꯀꯔꯤꯒꯤꯅꯣ? ꯑꯗꯨꯒ ꯃꯅꯤꯄꯨꯔꯒꯤ ꯄꯣꯅꯤꯁꯤ, ꯃꯅꯤꯄꯨꯔꯤ ꯄꯣꯅꯤꯁꯤ ꯏꯁꯝ ꯁꯝꯅ ꯍꯥꯏꯔꯀꯥꯟꯗ ꯃꯁꯤꯡ ꯍꯟꯊꯔꯛꯄ, ꯃꯁꯤꯡ ꯍꯟꯊꯔꯛꯄꯒꯤ ꯃꯜꯇꯤꯄꯜ ꯐꯦꯛꯇꯔ ꯃꯌꯥꯝꯗꯤ ꯂꯩꯗꯤ ꯂꯩꯅꯤ, ꯑꯗꯨꯋꯥꯏꯗꯁꯨ ꯈꯟꯅꯖꯔꯛꯀꯦ꯫ ꯑꯗꯨꯒ ꯃꯁꯤꯡ ꯍꯟꯊꯔꯛꯄꯒꯤ ꯑꯀꯤꯕ ꯀꯔꯝꯍꯥꯏꯅ ꯇꯧꯗꯅ ꯃꯁꯤꯡ ꯍꯦꯟꯒꯠꯍꯟꯒꯗꯒꯦꯅ ꯁꯣꯛꯅꯕ ꯑꯀꯟꯕ ꯂꯥꯟꯅꯤ꯫ ꯏꯁꯝ ꯁꯝꯅ ꯍꯥꯏꯔꯀꯥꯟꯗ ꯑꯁꯤꯒꯤ ꯃꯁꯤꯡ ꯍꯦꯟꯒꯠꯅꯅꯕ, ꯃꯁꯤꯡ ꯍꯟꯊꯈꯤꯗꯅꯕꯒꯤ ꯁꯤꯒꯨꯝꯕ ꯄ꯭ꯂꯥꯟꯁꯤꯗ ꯌꯨꯅꯤꯛ ꯑꯥꯏꯗꯦꯟꯇꯤꯐꯤꯀꯦꯁꯟ ꯅꯝꯕꯔꯁꯤꯅ ꯂꯧꯔꯛꯀꯗꯧꯔꯤꯕ ꯃꯁꯤꯒꯤ ꯔꯣꯜꯁꯦ ꯀꯔꯤꯅꯣ ꯍꯥꯏꯕꯒꯤ ꯃꯇꯥꯡꯗ ꯀꯨꯞꯅ ꯈꯟꯅꯖꯅꯕ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯐꯝꯕꯤꯔꯤꯕꯁꯤ ꯅꯤꯡꯊꯧꯀꯧꯖꯝ ꯏꯕꯨꯡꯉꯣꯆꯧꯕꯤ, ꯁꯦꯀ꯭ꯔꯦꯇꯔꯤ, ꯃꯅꯤꯄꯨꯔꯤ ꯄꯣꯅꯤ ꯁꯣꯁꯥꯏꯇꯤꯅꯤ꯫ ꯑꯩ ꯍꯥꯟꯅ ꯑꯣꯖꯥ ꯏꯕꯨꯡꯉꯣꯆꯧꯕꯤ ꯇꯔꯥꯝꯅ ꯑꯣꯛꯆꯔꯤ꯫ ꯑꯗꯨ ꯑꯣꯖꯥ ꯏꯕꯨꯡꯉꯣꯆꯧꯕꯤ ꯑꯣꯏꯗ ꯐꯝꯕꯤꯔꯤꯕꯁꯤꯅ SC ꯁꯤꯅꯥꯝ ꯕꯤꯃꯣꯜ, ꯏꯟꯇꯔꯅꯦꯁꯅꯦꯜ ꯄꯣꯂꯣ ꯄ꯭ꯂꯦꯌꯔꯅꯤ꯫ ꯑꯩ ꯍꯥꯟꯅ ꯑꯩ ꯕꯤꯃꯣꯜꯕꯨꯁꯨ ꯇꯔꯥꯝꯅ ꯑꯣꯛꯆꯔꯤ꯫ ꯑꯗꯨꯒ ꯕꯤꯃꯣꯜꯒꯤ ꯑꯣꯏꯗ ꯑꯩꯒꯤ ꯍꯦꯛ ꯌꯦꯠꯇ ꯊꯪꯅ ꯐꯝꯃꯤꯟꯅꯖꯔꯤꯕꯁꯤ ꯗꯥꯛꯇꯔ H ꯆꯥꯎꯕ, Directory, Veterinary and Animal Husbandry Services ꯃꯅꯤꯄꯨꯔꯅꯤ꯫ ꯑꯩ ꯇꯥꯃꯣ ꯆꯥꯎꯕꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯩ ꯗꯥꯛꯇꯔꯗ ꯂꯥꯛꯆꯕ ꯇꯥꯏ, ꯇꯥꯃꯣ꯫ ꯃꯔꯨꯑꯣꯏꯅ ꯌꯨꯅꯤꯛ ꯑꯥꯏꯗꯦꯟꯇꯤꯐꯤꯀꯦꯁꯟ ꯅꯝꯕꯔ ꯑꯃ ꯔꯦꯖꯤꯁꯇ꯭ꯔꯦꯁꯟ ꯇꯧꯍꯟꯕꯒꯤ ꯋꯥꯐꯝ ꯑꯃ ꯂꯩꯔꯦ꯫ ꯍꯥꯟꯅ ꯇꯥꯔꯝꯗꯕ ꯀꯩꯅꯣꯁꯤꯡꯅꯤ, ꯏꯁꯝ ꯁꯝꯅ ꯍꯥꯏꯔꯀꯥꯟꯗ ꯗꯤꯄꯥꯔꯠꯃꯦꯟꯠꯅ ꯀꯨꯞꯅ ꯈꯟꯅꯔꯀꯥꯟꯗ, ꯁ꯭ꯇꯦꯛ ꯍꯣꯜꯗꯔꯁꯤꯡ ꯀꯔꯤꯁꯤꯡ ꯈꯟꯅꯔꯀꯥꯟꯗ ꯄꯥꯏꯈꯠꯂꯛꯄꯅꯤ ꯍꯥꯏꯕꯒꯤ ꯄꯥꯎ ꯑꯃꯁꯨ ꯐꯪꯖꯔꯦ꯫ ꯑꯗꯨꯒ ꯃꯔꯨꯑꯣꯏꯅ ꯔꯦꯖꯤꯁꯇ꯭ꯔꯦꯁꯟ ꯇꯧꯔꯕ ꯃꯇꯨꯡꯗ ꯌꯨꯅꯤꯛ ꯑꯥꯏꯗꯦꯟꯇꯤꯐꯤꯀꯦꯁꯟ ꯅꯝꯕꯔ ꯑꯃ ꯀ꯭ꯔꯤꯌꯦꯠ ꯇꯧꯕꯒꯤ ꯃꯇꯥꯡ, ꯇꯥꯃꯣ, ꯇꯧꯕꯒꯤꯗꯤ ꯃꯃꯥꯡꯗꯁꯨ ꯄꯣꯅꯤ ꯀꯟꯅꯅꯕꯒꯤ ꯈꯣꯡꯖꯪ ꯃꯌꯥꯝꯗꯤ ꯆꯪꯁꯤꯜꯂ ꯂꯥꯛꯏ, ꯗꯤꯄꯥꯔꯠꯃꯦꯟꯠ, ꯁꯔꯀꯥꯔ ꯑꯃꯁꯨꯡ ꯁ꯭ꯇꯦꯛ ꯍꯣꯜꯗꯔꯁꯤꯡ ꯀꯔꯤꯁꯤꯡ꯫ ꯑꯗꯨꯒ ꯃꯔꯨꯑꯣꯏꯅ ꯀꯟꯅꯅꯕꯒꯤ ꯆꯪꯁꯤꯜꯂꯛꯄ ꯈꯣꯡꯖꯪꯁꯤꯗꯩꯗ ꯌꯨꯅꯤꯛ ꯑꯥꯏꯗꯦꯟꯇꯤꯐꯤꯀꯦꯁꯟ ꯅꯝꯕꯔꯁꯤꯅ ꯂꯧꯗꯣꯔꯤꯕ ꯔꯣꯜ, ꯑꯣꯕꯖꯦꯛꯇꯤꯞ, ꯄꯨꯊꯣꯔꯛꯄꯒꯤ ꯑꯦꯝ ꯑꯦꯟ ꯑꯥꯏꯗꯤꯌꯥꯁꯦ ꯈꯤꯇꯪ ꯁꯟꯗꯣꯛꯅ ꯇꯥꯛꯄꯤꯕ ꯇꯥꯏ꯫ ꯃꯁꯤ ꯌꯥꯝ ꯁꯤꯝꯄꯜꯅꯤ꯫ ꯑꯩꯈꯣꯏꯒ ꯄꯣꯅꯤ ꯂꯣꯏꯕꯤꯔꯤꯕ ꯄꯣꯅꯤ ꯂꯚꯔꯁꯤꯡ, ꯑꯗꯩꯗꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯤꯗ ꯂꯩꯕꯤꯔꯤꯕ ꯃꯅꯤꯄꯨꯔꯒꯤ ꯄꯣꯅꯤꯁꯤꯡꯁꯤ, ꯐꯥꯔꯃꯔꯁꯤꯡꯁꯤꯒ ꯑꯩꯈꯣꯏꯒ ꯆꯨꯝꯅ ꯁꯛ ꯈꯪꯅꯖꯕ ꯍꯥꯏꯇꯥꯔꯦ꯫ ꯕꯤꯁꯥꯏꯗꯁ, ꯑꯩꯈꯣꯏꯅ ꯌꯨꯅꯤꯛ ꯑꯥꯏꯗꯦꯟꯇꯤꯐꯤꯀꯦꯁꯟ ꯅꯝꯕꯔ ꯑꯃ ꯄꯤꯖꯒꯗꯧꯔꯤꯁꯤ, ꯃꯁꯤꯅ ꯉꯁꯥꯏꯒꯤ ꯆꯤꯞ, ꯃꯥꯏꯀ꯭ꯔꯣꯆꯤꯞ ꯍꯥꯞꯄꯒꯨꯝꯕꯅꯤ, ꯌꯥꯝ ꯁꯝꯕꯗ꯫ ꯑꯣꯀꯦ꯫ ꯃꯥꯏꯀ꯭ꯔꯣꯆꯤꯞꯀꯨꯝꯕꯅꯤ꯫ ꯃꯥ ꯀꯗꯥꯏꯗ ꯀꯗꯥꯏꯗ ꯀꯔꯤ ꯂꯩꯔꯤ, ꯀꯅꯥꯅ ꯀꯅꯥꯗ ꯌꯣꯟꯈ꯭ꯔꯦ, ꯃꯥꯒꯤ ꯇ꯭ꯔꯦꯀꯤꯡ ꯁꯤꯁꯇꯦꯝ ꯑꯃ, ꯃꯁꯤꯅ ꯑꯩꯈꯣꯏꯗ ꯀꯅꯥꯒꯨꯝꯕ ꯆꯦꯟꯖ ꯑꯣꯐ ꯍꯦꯟꯁ ꯂꯩꯔꯒꯁꯨ ꯃꯥꯁꯦ ꯁꯤꯗꯒꯤ ꯁꯤꯗ ꯌꯣꯟꯈ꯭ꯔꯦ ꯍꯥꯏꯔꯒꯁꯨ ꯑꯩꯈꯣꯏꯅ ꯑꯗꯨꯝ ꯈꯪꯒꯅꯤ ꯍꯧꯖꯤꯛꯀꯤ ꯁꯤꯁꯇꯦꯝꯁꯤꯗ ꯀꯗꯥꯏꯗ ꯀꯔꯤ ꯀꯔꯤ ꯂꯩꯔꯤꯒꯦꯅ꯫ ꯌꯥꯝ ꯁꯝꯕꯗꯤ ꯑꯗꯨꯅꯤ꯫ ꯑꯩꯈꯣꯏꯅ ꯃꯄꯨꯁꯤꯡꯁꯤꯒ ꯑꯩꯈꯣꯏ ꯈꯪꯅꯖꯕ, ꯑꯗꯨ ꯑꯦꯅꯤꯃꯦꯜꯁꯤꯡꯁꯤ ꯀꯗꯥꯏꯗ ꯀꯔꯤ ꯀꯔꯤ ꯂꯩꯔꯤꯒꯦ ꯍꯥꯏꯕ ꯑꯗꯨꯒꯤ ꯇ꯭ꯔꯦꯀꯤꯡ ꯁꯤꯁꯇꯦꯝꯗꯨꯃ ꯁꯤꯗ ꯑꯩꯈꯣꯏꯒꯤ ꯑꯦꯞꯁꯤꯗ ꯂꯩꯒꯗꯕ꯫ ꯃꯥꯏꯀ꯭ꯔꯣꯆꯤꯞ ꯍꯥꯞꯄꯒꯨꯝꯕꯅꯤ, ꯌꯥꯝ ꯁꯝꯕ꯫ ꯆꯤꯞ ꯑꯃ ꯍꯥꯞꯄ, ꯑꯗꯨꯒ ꯃꯔꯨꯑꯣꯏꯅ ꯁꯒꯣꯜꯁꯤꯡꯁꯤ ꯇ꯭ꯔꯦꯀꯤꯡꯅꯤ ꯑꯃꯔꯣꯝꯗ ꯍꯥꯏꯔꯗꯤ ꯀꯗꯥꯏꯗ ꯂꯩꯔꯤ, ꯏꯚꯟ ꯃꯅꯤꯄꯨꯔ ꯃꯅꯨꯡꯗ ꯂꯩꯔꯁꯨ ꯀꯗꯥꯏ ꯂꯩꯔꯤ ꯍꯥꯏꯕꯒꯤ ꯇ꯭ꯔꯦꯀꯤꯡ ꯑꯃ ꯇꯧꯔꯅꯤ꯫ ꯃꯥꯅꯤ, ꯃꯥꯅꯤ꯫ ꯅꯠꯇ꯭ꯔꯒꯅ ꯈꯨꯗꯣꯡꯊꯤꯕ ꯊꯣꯛꯄ ꯃꯥꯌꯣꯛꯅꯔꯁꯨ, ꯑꯦ, ꯃꯁꯤ ꯂꯦꯡꯗ꯭ꯔꯦ, ꯂꯦꯡꯗ꯭ꯔꯦ ꯍꯥꯏꯔꯗꯤ ꯑꯗꯨꯃ ꯈꯪꯒꯅꯤ꯫ ꯅꯠꯇ꯭ꯔꯒꯅ ꯀꯔꯤꯒꯨꯝꯕ ꯀꯥꯟꯗ ꯃꯅꯤꯄꯨꯔꯤ ꯄꯣꯅꯤꯁꯤꯡꯁꯦ ꯑꯇꯣꯞꯄ ꯂꯩꯕꯥꯛꯁꯤꯡꯗ ꯀꯩꯗ ꯌꯣꯟꯊꯣꯛꯈꯤꯕ, ꯃꯥꯏꯒ꯭ꯔꯦꯠ ꯇꯧꯈꯤꯕꯒꯤ ꯀꯔꯤ ꯋꯥꯐꯝꯁꯨ ꯂꯩꯔꯦ, ꯑꯗꯨꯋꯥꯏꯗꯁꯨ ꯑꯗꯨꯝ ꯆꯦꯛ ꯇꯧꯕ ꯌꯥꯔꯅꯤ ꯍꯥꯏꯕ꯫ ꯏꯍꯥꯟ ꯍꯥꯟꯅ ꯇ꯭ꯔꯦꯀꯤꯡ ꯁꯤꯁꯇꯦꯝꯅꯤ꯫ ꯌꯨꯅꯤꯛ ꯑꯥꯏꯗꯦꯟꯇꯤꯐꯤꯀꯦꯁꯟ ꯅꯝꯕꯔꯁꯤꯅ ꯍꯧꯖꯤꯛ ꯍꯧꯖꯤꯛ ꯇꯥꯔꯒꯦꯠ ꯃꯥꯒꯤ idea behind unique identification number registration ꯇꯧꯔꯀꯥꯟꯗ ꯆꯤꯞ ꯑꯃ ꯃꯅꯤꯄꯨꯔꯤ ꯄꯣꯅꯤꯁꯤꯡꯗ ꯍꯥꯞꯄꯛꯀꯗꯧꯔꯤꯁꯤꯡꯁꯦ ꯀꯩꯁꯨ ꯅꯠꯇꯦ, ꯇ꯭ꯔꯦꯀꯤꯡꯅꯤ꯫ ꯇ꯭ꯔꯦꯀꯤꯡꯁꯤꯅ ꯈꯪꯍꯟꯗꯧꯔꯤꯁꯤ ꯀꯔꯥꯏ ꯀꯔꯥꯏ ꯂꯩꯔꯤ ꯍꯥꯏꯕ ꯑꯃ ꯆꯞ ꯆꯥꯅ ꯈꯪꯒꯅꯤ꯫ ꯀꯔꯤꯒꯨꯝꯕ ꯀꯥꯟꯗ ꯈꯨꯗꯣꯡꯊꯤꯕ ꯊꯣꯛꯑꯀꯥꯟꯗ ꯏꯚꯟ ꯁꯒꯣꯜ ꯂꯦꯡ ꯉꯝꯗ꯭ꯔꯦ, ꯑꯗꯨꯁꯨ ꯈꯪꯒꯅꯤ꯫ ꯑꯗꯨꯒ ꯂꯣꯏꯅ ꯂꯣꯏꯅ ꯑꯇꯣꯞꯄ ꯂꯩꯕꯥꯛꯁꯤꯡꯗ ꯆꯠꯈꯤꯕꯒꯤ, ꯊꯥꯗꯣꯛꯈꯤꯕꯒꯤ ꯄꯥꯎ ꯑꯃꯁꯨ ꯂꯩꯇꯕꯗꯤ ꯅꯠꯇꯦ꯫ ꯃꯅꯤꯄꯨꯔꯤ ꯄꯣꯅꯤ ꯃꯁꯤꯡ ꯍꯟꯊꯍꯟꯕꯗ ꯁ꯭ꯋꯥꯏꯁꯤꯁꯨ ꯐꯦꯛꯇꯔ ꯑꯃꯅꯤ꯫ ꯃꯗꯨꯋꯥꯏꯗꯁꯨ ꯊꯤꯡꯕ ꯉꯝꯃꯅꯤ꯫ ꯇ꯭ꯔꯦꯀꯤꯡ ꯁꯤꯁꯇꯦꯝ ꯂꯩꯔꯗꯤ, ꯑꯦ, ꯃꯁꯤ ꯂꯥꯝ ꯄꯨꯔꯦ, ꯑꯗꯨ ꯑꯣꯏꯔꯗꯤ ꯁ꯭ꯇꯦꯁꯟ ꯆꯦꯛ ꯄꯣꯁꯁꯤꯡ ꯀꯔꯤꯁꯤꯡ ꯑꯦꯂꯔꯠ ꯑꯣꯏꯔꯀꯥꯟꯗ ꯑꯗꯨꯋꯥꯏꯗꯁꯨ ꯑꯗꯨꯝ ꯐꯖꯅ ꯆꯦꯛ ꯇꯧꯕ ꯌꯥꯅꯤ ꯍꯥꯏꯕꯒꯤ ꯋꯥꯔꯤ꯫ Thank you. ꯑꯍꯥꯟꯕ ꯔꯥꯎꯟꯒꯤꯗꯃꯛꯇ꯫ ꯑꯣꯖꯥ ꯏꯕꯣꯆꯧꯒꯤ ꯑꯩꯅ ꯂꯥꯛꯆꯅꯤꯡꯕꯁꯦ ꯃꯔꯨꯑꯣꯏꯅ ꯍꯣꯠꯅꯕꯕꯨꯗꯤ ꯌꯥꯝ ꯀꯟꯅ ꯍꯣꯠꯅꯔꯛꯏ꯫ ꯃꯔꯨꯑꯣꯏꯅ ꯁꯦꯀ꯭ꯔꯦꯇꯔꯤ ꯃꯅꯤꯄꯨꯔꯤ ꯄꯣꯅꯤ ꯁꯣꯁꯥꯏꯇꯤꯒꯤ ꯑꯃ ꯑꯣꯏꯅ ꯑꯩꯅ ꯈꯟꯕꯗ ꯁꯣꯏꯗꯅ ꯈꯪꯕꯤꯔꯝꯒꯅꯤ ꯈꯜꯂꯤ꯫ ꯁꯒꯣꯜꯒꯤ ꯑꯋꯥꯕ, ꯁꯒꯣꯜ ꯁꯦꯟꯅꯕꯗ ꯂꯣꯏꯕꯗ ꯀꯌꯥꯝ ꯋꯥꯕ, ꯁꯒꯣꯜꯒꯤꯗꯃꯛꯇ ꯑꯣꯊꯣꯔꯤꯇꯤꯁꯤꯡꯅ ꯀꯔꯤ ꯀꯔꯤ ꯗꯥꯏꯇꯁꯤꯡ ꯂꯧꯕꯤꯔꯛꯄ ꯍꯧꯖꯤꯛ ꯐꯥꯎꯕꯗ ꯂꯧꯅ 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 ꯃꯁꯤꯡ ꯍꯟꯊꯕꯒꯤ ꯑꯆꯧꯕ ꯂꯥꯟ ꯑꯃ ꯍꯥꯏꯇꯥꯔꯦ꯫ ꯃꯁꯤꯡꯗꯤ ꯍꯟꯗꯤ ꯍꯟꯊꯍꯟꯅꯤꯡꯗꯕ, ꯑꯗꯨꯕꯨ ꯍꯟꯗꯤ ꯍꯟꯊꯕ꯫ ꯁ꯭ꯋꯥꯏꯒꯤ ꯂꯥꯟꯁꯤꯗꯩꯗ ꯍꯟꯗꯛꯀꯤ ꯌꯨꯅꯤꯛ ꯑꯥꯏꯗꯦꯟꯇꯤꯐꯤꯀꯦꯁꯟ ꯅꯝꯕꯔꯁꯤꯅ ꯂꯧꯒꯗꯧꯔꯤꯕ ꯔꯣꯜꯁꯦ, ꯄꯥꯏꯈꯠꯂꯤꯕ ꯊꯕꯛꯁꯤꯡꯁꯦ ꯑꯩꯈꯣꯏꯒꯤ ꯃꯇꯥꯡ ꯆꯥꯏꯅ ꯊꯝꯕꯤꯅꯤꯡꯕ꯭ꯔꯥ, ꯅꯠꯇ꯭ꯔꯒꯅ only tracking is not enough ꯍꯥꯏꯅ ꯊꯝꯕꯤꯅꯤꯡꯕ꯭ꯔꯥ, ꯀꯃꯥꯏꯅ ꯊꯝꯕꯤꯅꯤꯡꯒꯦ ꯁꯤꯅ? ꯁꯥꯔ, ꯑꯩꯈꯣꯏꯒꯤ ꯃꯅꯤꯄꯨꯔꯒꯤ ꯁꯒꯣꯜꯁꯦ ꯕ꯭ꯔꯤꯐꯂꯤ ꯆꯍꯤ 100, 200, 1000ꯒꯤ ꯋꯥꯔꯤ ꯆꯠꯇ꯭ꯔꯒꯁꯨ, ꯑꯩꯈꯣꯏꯒꯤ ꯌꯨꯅꯤꯌꯟ ꯒꯚꯔꯟꯃꯦꯟꯠꯒꯤ ꯗꯤꯔꯦꯛꯇꯤꯚꯀꯤ ꯃꯈꯥꯗ ꯆꯍꯤ 5 5ꯒꯤ ꯁꯦꯟꯁꯁ ꯑꯃ ꯄꯥꯡꯊꯣꯛꯑꯦ꯫ All the livestocks throughout the country. ꯃꯁꯤ ꯑꯩꯈꯣꯏꯅ ꯀ꯭ꯋꯤꯟꯀꯦꯅꯤꯌꯦꯜ ꯂꯥꯏꯚ ꯁ꯭ꯇꯣꯛ ꯁꯦꯟꯁꯁ ꯍꯥꯏꯅ ꯀꯧꯏ, ꯆꯍꯤ 5 5ꯒꯤ꯫ ꯍꯧꯖꯤꯛ ꯍꯧꯖꯤꯛ ꯃꯅꯤꯄꯨꯔ ꯒꯚꯔꯟꯃꯦꯟꯠꯒꯤ ꯚꯦꯇꯤꯅꯔꯤ ꯗꯤꯄꯥꯔꯠꯃꯦꯟꯠꯅ ꯃꯅꯤꯄꯨꯔꯒꯤ ꯂꯩꯔꯤꯕ ꯖꯤꯕ ꯄꯨꯝꯅꯃꯛꯁꯦ ꯃꯁꯤꯡ ꯊꯤ, which is inclusive of ponies. ꯃꯗꯨꯗ ꯑꯩꯈꯣꯏꯒꯤ ꯇꯥꯃꯣ ꯗꯥꯏꯔꯦꯛꯇꯔꯁꯨ ꯂꯦꯡꯁꯤꯟꯕꯤꯔꯤ, 2003ꯗ ꯀ꯭ꯋꯤꯟꯀꯦꯅꯤꯌꯦꯜ ꯂꯥꯏꯚ ꯁ꯭ꯇꯣꯛ ꯁꯦꯟꯁꯁꯇ ꯃꯅꯤꯄꯨꯔꯗ ꯂꯩꯔꯤꯕ ꯄꯣꯅꯤꯁꯦ 1893 ꯑꯗꯥꯏꯃꯨꯛ ꯂꯩꯔꯝꯒꯗꯕ ꯃꯥꯜꯂꯦ, 2003ꯗ꯫ ꯃꯗꯨꯒꯤ ꯃꯇꯨꯡ ꯑꯥꯐꯇꯔ 5 ꯌꯔꯁꯇ ꯊꯤꯕ ꯃꯇꯝꯗ 1218 ꯂꯩ꯫ ꯃꯁꯤ ꯗꯤꯀ꯭ꯂꯥꯏꯟ ꯑꯃ꯫ ꯃꯗꯨꯒꯤ ꯃꯇꯨꯡꯗ ꯃꯊꯪ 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 ꯇꯥꯔꯛꯄꯁꯤ ꯍꯧꯖꯤꯛ ꯐꯥꯎꯕ ꯑꯩꯈꯣꯏꯒꯤ ꯇꯥꯔꯛꯏꯕꯁꯤ ꯒ꯭ꯔꯦꯖꯨꯋꯦꯜ ꯗꯤꯀ꯭ꯂꯥꯏꯟꯅꯤ꯫ ꯃꯗꯨꯗ 2014ꯗ ꯃꯅꯤꯄꯨꯔꯤ ꯄꯣꯅꯤ ꯁꯣꯁꯥꯏꯇꯤꯅ, under the guidance of Manipur Horse Riding and Polo Association, in partnership with Manipur Equestrian Association, ꯑꯗꯨꯒ ꯃꯅꯤꯄꯨꯔꯗ ꯂꯩꯔꯤꯕ ꯄꯣꯂꯣ ꯇꯤꯝ ꯈꯨꯗꯤꯡꯃꯛ, ꯄ꯭ꯂꯦꯌꯔ ꯈꯨꯗꯤꯡꯃꯛ, ꯂꯣꯏꯅꯅ ꯄꯣꯅꯤ ꯑꯣꯅꯔꯁ ꯂꯣꯏꯅꯃꯛ ꯄꯨꯜꯂꯒ 2014ꯗ ꯌꯥꯝꯅ ꯄꯤꯛꯄ ꯑꯦꯛꯁꯔꯁꯥꯏꯁ ꯃꯆꯥ ꯑꯃ ꯇꯧꯖꯩ꯫ ꯃꯗꯨꯗ ꯑꯩꯈꯣꯏꯒꯤ ꯃꯅꯤꯄꯨꯔꯒꯤ ꯒꯚꯔꯟꯃꯦꯟꯠꯒꯤ ꯚꯦꯇꯤꯅꯔꯤ ꯗꯤꯄꯥꯔꯠꯃꯦꯟꯠꯅꯁꯨ ꯐꯤꯅꯥꯟꯁꯤꯌꯦꯜ ꯁꯄꯣꯔꯠ ꯄꯤꯕꯤ꯫ ꯃꯇꯝꯗꯨꯗ ꯍꯧꯖꯤꯛ ꯍꯥꯏꯕꯤꯔꯤꯕ ꯑꯩꯈꯣꯏꯒꯤ ꯆꯤꯞ ꯍꯥꯞꯄ ꯍꯥꯏꯕꯁꯤꯒꯤ ꯃꯃꯥꯡꯗ ꯑꯩꯈꯣꯏꯒꯤ 2014ꯗ all the ponies in Manipur, ꯃꯁꯤ ꯑꯩꯈꯣꯏꯅ ꯃꯥꯒꯤ ꯑꯩꯈꯣꯏꯒꯤ, ꯃꯁꯤ ꯑꯩꯈꯣꯏꯅ ꯀꯩꯅꯣ ꯀꯧꯏ, ꯁ꯭ꯇꯗ ꯕꯨꯛ ꯀꯧꯏ꯫ ꯑꯩꯈꯣꯏꯒꯤ ꯑꯩꯒꯤ ꯑꯥꯏ ꯀꯥꯔꯗ ꯍꯥꯏꯒꯗ꯭ꯔꯥ, ꯑꯩꯒꯤ ꯗ꯭ꯔꯥꯏꯚꯤꯡ ꯂꯥꯏꯁꯦꯟꯁ ꯁꯨꯃꯥꯏꯅ, ꯑꯙꯥꯔ ꯀꯥꯔꯗ ꯁꯨꯃꯥꯏꯅ ꯑꯩꯈꯣꯏꯒꯤ ꯁꯒꯣꯜꯒꯤ ꯃꯥꯒꯤ ꯕꯨꯛ ꯑꯃ ꯂꯩꯅꯤ, ꯁ꯭ꯇꯗ ꯕꯨꯛ ꯍꯥꯏꯗꯅ꯫ ꯃꯃꯤꯡ ꯌꯥꯎꯅꯤ, ꯃꯊꯥ ꯌꯥꯎꯅꯤ, ꯀꯂꯔ ꯌꯥꯎꯅꯤ, ꯃꯄꯨ ꯌꯥꯎꯅꯤ, ꯗꯦꯠ ꯑꯣꯐ ꯕꯔꯊ ꯌꯥꯎꯅꯤ, ꯃꯥꯒꯤ ꯄꯦꯖ ꯃꯔꯤ ꯃꯉꯥꯒꯤ ꯑꯩꯈꯣꯏꯅ ꯃꯅꯤꯄꯨꯔꯤ ꯄꯣꯅꯤ ꯁꯣꯁꯥꯏꯇꯤꯅ ꯃꯗꯨ ꯄꯤꯖꯒꯦ ꯍꯥꯏꯅ ꯑꯆꯧꯕ ꯑꯩꯈꯣꯏꯒꯤ ꯃꯨꯚꯃꯦꯟꯠ ꯑꯃ ꯇꯧꯗꯨꯅ ꯈꯔ ꯈꯔ ꯄꯤꯕ ꯍꯧꯔꯝꯃꯤ꯫ ꯍꯧꯖꯤꯛꯀꯤ ꯀꯟꯁꯔꯟꯗꯤ ꯃꯅꯤꯄꯨꯔꯗ ꯃꯅꯤꯄꯨꯔꯤ ꯄꯣꯅꯤ ꯑꯁꯤ ꯍꯤꯡꯒꯗ꯭ꯔꯥ ꯍꯤꯡꯉꯣꯏꯗ꯭ꯔꯥ ꯍꯥꯏꯕꯒꯤ ꯂꯥꯟꯐꯝ ꯑꯃꯅꯤ ꯌꯥꯝ ꯆꯥꯎꯕ ꯑꯃ꯫ ꯑꯗꯨꯒ ꯍꯧꯖꯤꯛ ꯍꯧꯖꯤꯛ ꯑꯩꯈꯣꯏꯒꯤ ꯃꯅꯤꯄꯨꯔꯤ ꯄꯣꯅꯤꯗ ꯁꯨꯃꯥꯏꯅ ꯇꯧꯅ ꯃꯥꯒꯤ ꯑꯥꯏꯗꯦꯟꯇꯤꯐꯤꯀꯦꯁꯟ ꯃꯥꯔꯛ ꯑꯃ ꯄꯤꯕꯤꯕꯁꯤꯁꯨ, it is one of the major steps. ꯍꯟꯗꯛꯀꯤ ꯃꯃꯥꯡꯒꯤ ꯂꯣꯏꯁꯤꯟꯈꯤꯕ 2018ꯒꯤ ꯃꯅꯤꯄꯨꯔ ꯄꯣꯂꯣ ꯏꯟꯇꯔꯅꯦꯁꯅꯦꯜ 12ꯁꯨꯕꯁꯤꯗ ꯑꯩꯈꯣꯏꯅ ꯚꯦꯔꯤ ꯐꯣꯔꯆꯨꯅꯦꯠꯂꯤ ꯏꯟꯗꯤꯌꯥꯒꯤ QMG, quarter master general, lieutenant general ꯑꯃꯅ ꯀꯃꯥꯟ ꯇꯧꯕ ꯏꯟꯗꯤꯌꯥꯒꯤ ꯆꯥꯎꯔꯕ ꯑꯩꯈꯣꯏꯒꯤ ꯀꯦꯚꯦꯂꯔꯤ, ꯃꯥꯒꯤꯁꯤ ꯑꯩꯈꯣꯏꯗ ꯆꯤꯐ ꯒꯦꯁ ꯑꯣꯏꯅ 2018ꯗ ꯂꯥꯛꯄꯤꯔꯝꯃꯤ꯫ ꯃꯥꯅ ꯑꯩꯈꯣꯏꯒꯤ ꯑꯥꯔꯃꯤꯒꯤ RVCꯒꯤ ꯇꯤꯝ ꯑꯃ ꯂꯥꯛꯇꯨꯅ ꯃꯅꯤꯄꯨꯔꯒꯤ ꯁꯒꯣꯜꯁꯦ ꯑꯩꯈꯣꯏꯅ ꯃꯅꯤꯄꯨꯔꯒꯤ ꯗꯤꯄꯥꯔꯠꯃꯦꯟꯠꯒ ꯃꯅꯤꯄꯨꯔꯒꯤ ꯄ꯭ꯂꯦꯌꯔ ꯃꯌꯥꯝꯒ ꯄꯣꯅꯤ ꯃꯌꯥꯝꯅ ꯃꯣꯏꯅ ꯀꯔꯤ ꯃꯇꯦꯡ ꯄꯥꯡꯕ ꯌꯥꯒꯦ ꯍꯥꯏꯗꯅ ꯑꯃ ꯑꯩꯈꯣꯏꯗ ꯍꯥꯏꯐꯦꯠ ꯗꯤꯁꯀꯁꯟ ꯇꯧꯅꯩ꯫ ꯚꯦꯔꯤ ꯐꯣꯔꯆꯨꯅꯦꯠꯂꯤ ꯑꯩꯈꯣꯏ ꯃꯅꯤꯄꯨꯔꯤ ꯄꯣꯅꯤ ꯁꯣꯁꯥꯏꯇꯤꯁꯨ ꯍꯧꯖꯤꯛ ꯑꯩꯈꯣꯏꯒꯤ Manipur Horse Riding and Polo Associationꯅ ꯃꯥꯒꯤ ꯄꯣꯅꯤ ꯕ꯭ꯔꯤꯗꯤꯡ ꯐꯥꯔꯝꯗ ꯂꯣꯏꯔꯤꯕ ꯁꯒꯣꯜꯁꯤ 114-5ꯁꯤꯒꯤ ꯑꯦꯟ ꯄ꯭ꯂꯁ ꯃꯥꯅ 250 ꯑꯣꯟ ꯗ ꯋꯦ ꯂꯩꯔꯦ꯫ ꯑꯩꯈꯣꯏꯁꯨ ꯑꯩꯅ ꯍꯧꯖꯤꯛꯀꯤꯁꯨ ꯑꯩꯈꯣꯏꯒꯤ ꯑꯅꯧꯕ ꯄꯥꯎ ꯑꯃꯅꯤ꯫ ꯑꯗꯨꯒ ꯑꯩꯈꯣꯏꯒꯤꯁꯨ ꯑꯩꯈꯣꯏꯒꯤ ꯑꯦꯐꯔꯠ ꯑꯃꯗ we are almost receiving 250 chips in the near future. ꯃꯣꯏ ꯑꯥꯗꯒꯤ ꯂꯥꯛꯑꯒ, ꯑꯦꯛꯁꯄꯔꯠ ꯂꯥꯛꯑꯒ, ꯃꯁꯤꯅ ꯃꯥꯒꯤ ꯗꯦꯠ ꯑꯣꯐ ꯕꯔꯊ, ꯃꯥꯒꯤ ꯗꯤꯖꯤꯖ, ꯃꯥꯒꯤ ꯚꯦꯛꯁꯤꯅꯦꯁꯟ ꯗꯦꯇꯥ ꯂꯣꯏꯅꯃꯛꯁꯦ ꯑꯗꯨꯝ ꯊꯝꯒꯗꯧꯔꯕꯅꯤ꯫ ꯑꯩꯅ ꯈꯟꯕꯗ ꯃꯁꯤ ꯍꯥꯏꯐꯦꯠꯁꯨ ꯃꯥꯟꯅꯔꯝꯒꯗ꯭ꯔꯥ ꯍꯥꯏꯅ ꯈꯜꯂꯤ꯫ ꯑꯗꯨꯒ ꯍꯧꯖꯤꯛ ꯂꯨꯔꯤꯕꯗꯤ ꯅꯠꯇ꯭ꯔꯒ ꯑꯩꯈꯣꯏꯅ ꯌꯥꯝꯅ ꯗꯥꯎꯠꯐꯨꯜ ꯑꯣꯏꯔꯤꯕꯗꯤ ꯃꯅꯤꯄꯨꯔꯗ ꯍꯧꯖꯤꯛ ꯍꯧꯖꯤꯛ ꯁꯒꯣꯜ ꯀꯌꯥ ꯂꯩꯔꯤ ꯍꯥꯏꯕꯁꯦ ꯑꯆꯧꯕ ꯀ꯭ꯋꯦꯁꯆꯟ ꯃꯥꯔꯛ ꯑꯃꯅꯤ꯫ ꯑꯩꯈꯣꯏ ꯃꯅꯤꯄꯨꯔꯤ ꯄꯣꯅꯤ ꯁꯣꯁꯥꯏꯇꯤꯅ ꯀ꯭ꯂꯕ ꯃꯌꯥꯝꯒ ꯄꯨꯜꯂꯒ 2014ꯗ ꯇꯧꯖꯈꯤꯕ ꯑꯦꯛꯁꯔꯁꯥꯏꯖꯇꯨꯁꯨ ꯑꯣꯐꯤꯁꯤꯌꯦꯜ ꯅꯠꯇꯦ꯫ ꯑꯗꯨꯒ ꯍꯧꯖꯤꯛ ꯍꯧꯖꯤꯛ ꯃꯅꯤꯄꯨꯔꯤ ꯚꯦꯇꯅꯔꯤ ꯗꯤꯄꯥꯔꯠꯃꯦꯟꯠꯅ ꯌꯥꯝ ꯋꯥꯅ ꯊꯤꯖꯔꯤꯕ, ꯑꯩꯈꯣꯏ ꯍꯧꯖꯤꯛ ꯍꯥꯏꯕꯒꯤ ꯋꯥꯅꯤ, ꯏꯝꯐꯥꯜ ꯚꯦꯂꯤ, ꯏꯝꯐꯥꯜ ꯏꯁ, ꯋꯦꯁ, ꯊꯧꯕꯥꯜ, ꯕꯤꯁꯅꯨꯄꯨꯔ, ꯀꯛꯆꯤꯡ, ꯖꯤꯔꯤ ꯁꯨꯃꯥꯏꯅ ꯚꯦꯂꯤꯗ ꯂꯩꯔꯤꯕ ꯁꯒꯣꯜ ꯈꯔꯁꯤ ꯅꯠꯇꯅ ꯃꯅꯤꯄꯨꯔꯗꯗꯤ ꯑꯩꯈꯣꯏꯒꯤ ꯆꯤꯡꯗ ꯃꯥꯟꯗ ꯑꯥꯔꯃꯤꯅ, ꯑꯁꯥꯝ ꯔꯥꯏꯐꯜꯅ ꯃꯣꯏꯒꯤ ꯑꯩꯈꯣꯏꯒꯤ ꯄꯦꯛ ꯑꯦꯅꯤꯃꯦꯜ ꯑꯣꯏꯅ, ꯄꯣꯠ ꯄꯨꯅꯕ ꯑꯣꯏꯅ ꯁꯤꯖꯤꯟꯅꯔꯤꯕꯁꯤꯗꯤ ꯌꯥꯝꯅ ꯃꯤꯅꯤꯃꯝ, ꯃꯁꯤꯡ ꯌꯥꯝ ꯌꯥꯝꯗꯕ ꯃꯁꯤꯡꯅꯤ꯫ ꯑꯗꯨꯅ ꯍꯧꯖꯤꯛ ꯍꯧꯖꯤꯛ ꯃꯅꯤꯄꯨꯔꯗ ꯂꯩꯔꯤꯕ ꯁꯒꯣꯜ ꯍꯤꯡꯉꯤꯕꯁꯤꯗꯤ ꯃꯔꯨꯑꯣꯏꯅ ꯏꯝꯐꯥꯜ ꯏꯁ, ꯋꯦꯁ, ꯕꯤꯁꯅꯨꯄꯨꯔ, ꯊꯧꯕꯥꯜ ꯁꯤꯗ ꯂꯩꯔꯤꯕ, ꯅꯛꯅ ꯂꯩꯔꯤꯕ ꯑꯦꯔꯤꯌꯥꯁꯤꯗ ꯍꯤꯡꯉꯤꯕꯁꯤꯅꯤ꯫ ꯑꯗꯨꯒ ꯂꯩꯔꯤꯕ ꯃꯐꯝꯁꯤꯗꯤ ꯌꯥꯝ ꯌꯥꯝꯗ꯭ꯔꯕ꯫ ꯑꯗꯨꯒ ꯍꯧꯖꯤꯛ ꯍꯧꯖꯤꯛ ꯑꯩꯈꯣꯏꯒꯤ ꯀ꯭ꯋꯤꯟꯀꯦꯅꯤꯌꯦꯜ ꯂꯥꯏꯐꯁ꯭ꯇꯣꯛ ꯁꯦꯟꯁꯁꯀꯤ ꯃꯁꯤꯡ ꯊꯤꯕꯁꯤꯗ ꯑꯩꯈꯣꯏꯒꯤ ꯚꯦꯇꯅꯔꯤ ꯗꯤꯄꯥꯔꯠꯃꯦꯟꯠꯅ ꯁꯒꯣꯜ ꯈꯨꯗꯤꯡꯃꯛꯀꯤ ꯃꯥꯒꯤꯗ ꯆꯤꯞ ꯑꯃꯃꯝ ꯍꯥꯞꯄꯤꯔꯒꯗꯤ ꯑꯦꯠꯂꯤꯁ ꯁꯒꯣꯜ ꯃꯁꯤꯡ ꯑꯁꯨꯛ ꯁꯨꯔꯦ ꯍꯥꯏꯕꯒꯤ ꯑꯣꯊꯦꯟꯇꯤꯛ ꯑꯣꯏꯕꯗꯣ ꯑꯩꯈꯣꯏꯗ ꯐꯪꯖꯒꯅꯤ꯫ ꯃꯗꯨꯒꯤ ꯃꯇꯨꯡꯗꯅꯤ ꯑꯩꯈꯣꯏꯅ, ꯑꯩꯈꯣꯏꯒꯤ as a Manipuri Pony Society, as a pony owner and as a player ꯃꯌꯥꯝꯅ ꯀꯟꯁꯔꯟ ꯑꯣꯏꯕꯗꯤ ꯑꯩꯈꯣꯏꯒꯤ IUCN, International Union for Conservation of Nature ꯍꯥꯏꯅ ꯑꯩꯈꯣꯏꯒꯤ ꯃꯥꯒꯤ ꯒꯥꯏꯗꯂꯥꯏꯟꯗ ꯄꯤꯔꯤꯕꯁꯦ, ꯑꯩ ꯉꯔꯥꯡ ꯅꯨꯡꯗꯥꯡ ꯈꯤꯇꯪ ꯍꯣꯝꯋꯔꯛ ꯇꯧꯖꯕꯅꯦ, ꯑꯃꯨꯛ ꯑꯩꯒꯤ ꯃꯥꯏꯟꯁꯦ ꯔꯤꯐ꯭ꯔꯦꯁ ꯇꯧꯅꯕ ꯃꯇꯥꯡ ꯈꯔ ꯑꯃꯨꯛꯇꯪ ꯍꯥꯏꯖꯍꯧꯒꯦ꯫ ꯃꯅꯤꯄꯨꯔꯤ ꯄꯣꯅꯤ ꯕ꯭ꯔꯤꯗ ꯍꯥꯏꯕꯁꯤ ꯑꯩꯈꯣꯏꯒꯤꯁꯤ ꯀ꯭ꯔꯤꯇꯤꯀꯦꯜꯂꯤ ꯏꯟꯗꯦꯟꯖꯔꯗ ꯑꯣꯏꯔꯕ꯭ꯔꯥ, ꯏꯟꯗꯦꯟꯖꯔꯗ ꯑꯣꯏꯔꯕ꯭ꯔꯥ, ꯃꯁꯤ ꯚꯜꯅꯔꯦꯕꯜ ꯑꯣꯏꯔꯕ꯭ꯔꯥ ꯒ꯭ꯔꯨꯞ ꯍꯥꯏꯕꯗꯣ, ꯃꯗꯨꯒꯤ ꯃꯇꯨꯡ ꯏꯟꯅ ꯑꯩꯈꯣꯏꯅ ꯈꯟꯒꯗꯕꯅꯤ꯫ ꯁꯉꯥꯏ ꯑꯩꯈꯣꯏ ꯄ꯭ꯔꯣꯇꯦꯛ ꯇꯧꯔꯤ, ꯁꯉꯥꯏꯁꯤ ꯏꯟꯗꯦꯟꯖꯔꯗ ꯑꯣꯏꯈ꯭ꯔꯦ, ꯀ꯭ꯔꯤꯇꯤꯀꯦꯜꯂꯤ ꯏꯟꯗꯦꯟꯖꯔꯗ ꯑꯣꯏꯈ꯭ꯔꯦ ꯍꯥꯏꯕꯗꯒꯤ ꯋꯥꯏꯜ ꯂꯥꯏꯐ ꯑꯦꯛꯅ ꯈꯥꯖꯤꯟꯗꯅ ꯃꯥꯒꯤ ꯁꯉꯥꯏ ꯍꯤꯡꯅꯕꯒꯤꯗꯃꯛꯇ ꯁꯉꯥꯏ ꯊꯝꯃꯤ꯫ ꯃꯔꯋꯥꯔꯤ ꯍꯥꯏꯕ, ꯑꯩ ꯑꯃꯨꯛꯇꯪ ꯍꯥꯏꯖꯒꯦ, ꯏꯟꯗꯤꯌꯥꯗ ꯁꯒꯣꯜ ꯇꯔꯨꯛ ꯂꯩ꯫ ꯃꯔꯋꯥꯔꯤ, ꯀꯥꯊꯤꯌꯥꯋꯥꯔꯤ, ꯖꯥꯟꯁꯀꯥꯔꯤ, ꯁ꯭ꯄꯤꯇꯤ, ꯚꯨꯇꯤꯌꯥ ꯑꯦꯟ ꯃꯅꯤꯄꯨꯔꯤ ꯄꯣꯅꯤ ꯕ꯭ꯔꯤꯗ ꯍꯥꯏꯕꯁꯤ ꯇꯔꯨꯛꯁꯤꯅꯤ꯫ ꯃꯇꯝ ꯑꯃ ꯑꯩꯈꯣꯏꯅ ꯅꯍꯥ ꯑꯣꯏꯔꯤꯉꯩꯗ ꯅꯍꯥ ꯑꯣꯏꯕꯗꯤ ꯍꯥꯏꯕ ꯌꯥꯗ꯭ꯔꯦ, I am also still very young꯫ ꯑꯗꯨꯕꯨ ꯆꯍꯤ 20ꯒꯤ ꯃꯃꯥꯡꯗ ꯃꯔꯋꯥꯔꯤ ꯍꯥꯏꯕ ꯕ꯭ꯔꯤꯗ ꯍꯥꯏꯕ ꯁꯒꯣꯜꯁꯤ 20,000 ꯈꯛꯇ ꯌꯥꯎꯔꯦ ꯍꯥꯏꯗꯅ ꯏꯟꯗꯤꯌꯥꯗ ꯃꯣꯏꯅ ꯑꯆꯧꯕ ꯂꯥꯟ ꯑꯃ ꯇꯧꯈꯤ꯫ ꯃꯔꯋꯥꯔꯤ ꯍꯥꯏꯕ ꯁꯒꯣꯜ ꯕ꯭ꯔꯤꯗꯁꯦ 20,000 ꯈꯛꯇꯪ ꯉꯥꯏꯔꯦ ꯍꯥꯏꯗꯅ ꯑꯆꯧꯕ ꯃꯨꯚꯃꯦꯟ ꯑꯃ ꯇꯧꯕꯗꯒꯤꯗꯤ ꯄ꯭ꯔꯣꯖꯦꯛ ꯑꯆꯧ ꯑꯆꯧꯕ ꯇꯧꯗꯨꯅ ꯁꯒꯣꯜꯁꯦ ꯀꯟꯅꯕ ꯍꯣꯠꯅꯈꯤ꯫ ꯋꯦꯔꯦꯁ ꯅꯥꯎ ꯑꯩꯈꯣꯏꯒꯤ ꯀ꯭ꯋꯤꯟꯀꯦꯅꯤꯌꯦꯜ ꯂꯥꯏꯐ ꯁ꯭ꯇꯣꯛ ꯁꯦꯟꯁꯁꯇ ꯃꯅꯤꯄꯨꯔꯒꯤ ꯁꯒꯣꯜꯁꯦ 1,000 ꯈꯛꯇꯪ ꯉꯥꯏꯔꯦ ꯍꯥꯏꯕꯁꯦ 2007ꯗꯒꯤ ꯍꯥꯏꯕ ꯍꯧꯔꯛꯑꯕꯅꯦ꯫ From 2007 onward, the record says that we have about 1,000 ponies. ꯑꯗꯨ ꯑꯣꯏꯇꯥꯔꯒꯗꯤ ꯑꯩꯈꯣꯏꯒꯤꯁꯦ ꯑꯦꯂꯥꯔꯃꯤꯡꯁꯨ ꯅꯠꯇ꯭ꯔꯦ, ꯏꯟꯗꯦꯟꯖꯔꯁꯨ ꯅꯠꯇ꯭ꯔꯦ, ꯀ꯭ꯔꯤꯇꯤꯀꯦꯂꯤ ꯏꯟꯗꯦꯟꯖꯔꯗ꯫ ꯑꯗꯨꯗ ꯀ꯭ꯔꯤꯇꯤꯀꯦꯂꯤ ꯏꯟꯗꯦꯟꯖꯔꯗ ꯍꯥꯏꯅ ꯂꯥꯎꯊꯣꯛꯄꯁꯤ ꯀ꯭ꯔꯥꯏꯇꯦꯔꯤꯌꯥꯁꯤ ꯌꯥꯝ ꯌꯥꯝꯃꯦ꯫ ꯈ꯭ꯋꯥꯏꯗꯒꯤ ꯃꯔꯨ ꯑꯣꯏꯕꯗꯤ ꯃꯁꯤꯡꯁꯨ ꯅꯠꯇꯦ, ꯃꯥꯒꯤ ꯃꯦꯆꯨꯔꯤꯇꯤ ꯍꯥꯏꯕꯁꯨ ꯅꯠꯇꯦ, ꯑꯗꯨꯒ ꯃꯥꯒꯤ ꯑꯃꯣꯝ ꯃꯆꯥ ꯄꯣꯛꯄ ꯌꯥꯕ ꯀꯌꯥ ꯂꯩꯔꯤ ꯍꯥꯏꯕꯒꯤ ꯀ꯭ꯔꯥꯏꯇꯦꯔꯤꯌꯥ ꯌꯥꯝ ꯂꯩꯈ꯭ꯔꯦ꯫ ꯑꯗꯨꯕꯨ ꯈ꯭ꯋꯥꯏꯗꯒꯤ ꯃꯅꯤꯄꯨꯔꯗ ꯏꯝꯄꯣꯔꯇꯦꯟ ꯑꯣꯏꯕ ꯀ꯭ꯔꯤꯇꯤꯀꯦꯂꯤ ꯏꯟꯗꯦꯟꯖꯔꯗ ꯀꯗꯥꯏꯗ ꯑꯣꯏꯒꯗꯒꯦ ꯍꯥꯏꯕꯗ, reduction in population size based on any populationꯁꯤꯗ population size reduction ꯍꯥꯏꯕꯅꯤ꯫ ꯍꯥꯏꯕꯗꯤ ꯃꯅꯤꯄꯨꯔꯒꯤ ꯁꯒꯣꯜꯁꯤꯡꯁꯤ ꯃꯥꯒꯤ ꯆꯥꯛꯊꯥꯐꯝ ꯂꯩꯔꯛꯇꯕꯁꯦ ꯑꯁꯤꯅꯦꯕ ꯑꯩꯈꯣꯏꯒꯤ ꯀ꯭ꯔꯤꯇꯤꯀꯦꯂꯤ, ꯀꯩ ꯑꯃ ꯂꯩꯇꯥꯔꯒꯗꯤ ꯀꯩꯒꯤ ꯃꯥꯒꯤ ꯄ꯭ꯔꯦ ꯕꯦꯁ ꯑꯃ ꯂꯩꯒꯗꯧꯕꯅꯤ꯫ ꯀꯩ ꯖꯨꯗ ꯊꯝꯕꯗꯣ ꯑꯩ ꯃꯁꯤꯡꯗꯨ ꯃꯗꯨ ꯏꯟꯗꯦꯟꯖꯔꯗ ꯑꯣꯏ ꯍꯥꯏꯕ ꯌꯥꯗꯦꯕ꯫ ꯁꯃꯨ ꯂꯩꯕ ꯇꯥꯔꯒꯗꯤ ꯁꯃꯨꯒꯤ ꯑꯦꯔꯤꯌꯥ ꯑꯃ ꯂꯩꯒꯗꯧꯕꯅꯤ꯫ ꯁꯒꯣꯜꯒꯤ ꯑꯣꯏꯇꯥꯔꯗꯤ ꯁꯒꯣꯜꯒꯤ ꯑꯦꯔꯤꯌꯥ ꯑꯃ ꯂꯩꯒꯗꯧꯕꯅꯤ꯫ ꯑꯗꯨꯗ ꯑꯩꯈꯣꯏꯅ ꯃꯅꯤꯄꯨꯔꯒꯤ ꯁꯒꯣꯜꯁꯦ ꯒꯚꯔꯟꯃꯦꯟꯠꯅ ꯅꯠꯇ꯭ꯔꯒ ꯑꯩꯈꯣꯏꯒꯤ ꯃꯅꯤꯄꯨꯔꯤ ꯄꯣꯅꯤ ꯁꯣꯁꯥꯏꯇꯤꯅ ꯑꯩꯈꯣꯏꯒꯤ ꯃꯦꯃꯣꯔꯦꯟꯗꯝ 2014ꯗ ꯄꯤꯖꯈꯤꯕꯗꯤ, "Please initiate to announce Manipuri pony breed as critically endangered." ꯃꯗꯨ ꯍꯦꯛ ꯂꯥꯎꯊꯣꯛꯄꯤꯔꯒꯗꯤ ꯃꯥꯒꯤ natural course of action, how to preserve, conserve its all natural habitatꯇꯣ꯫ ꯍꯧꯖꯤꯛ ꯐꯥꯎꯗꯤ ꯂꯥꯎꯕ ꯂꯩꯇ꯭ꯔꯤ ꯍꯥꯏꯕꯅꯤ, ꯏꯁꯝ ꯁꯝꯅ ꯑꯗꯨ ꯍꯥꯏꯔꯀꯥꯟꯗ꯫ ꯑꯣꯐꯤꯁꯤꯌꯦꯜꯂꯤ ꯁ꯭ꯇꯦꯠꯇ ꯒꯦꯖꯦꯠꯇ ꯐꯣꯡꯕꯤꯔꯣ, ꯃꯗꯨꯒꯤ ꯃꯇꯨꯡ ꯏꯟꯅ꯫ ꯑꯗꯨ ꯑꯣꯏꯇꯥꯔꯒꯗꯤ ꯃꯥꯒꯤ ꯁꯒꯣꯜꯁꯤ ꯀꯃꯥꯏꯅ ꯁꯦꯚ ꯇꯧꯒꯗꯕꯅꯣ ꯍꯥꯏꯕꯗꯨꯗꯤ ꯃꯥꯒꯤ ꯑꯣꯟ ꯄ꯭ꯔꯣꯇꯣꯀꯣꯜ, ꯒꯚꯔꯟꯃꯦꯟꯠꯀꯤ ꯄꯣꯂꯤꯁꯤꯒꯤ, ꯃꯤꯅꯤꯁꯇ꯭ꯔꯤ ꯑꯣꯐ ꯑꯦꯒ꯭ꯔꯤꯀꯜꯆꯔꯒꯤ ꯑꯗꯨꯝ ꯄꯣꯞ ꯇꯥꯒꯗꯕꯅꯤ꯫ ꯐꯣꯔ ꯑꯦꯛꯖꯥꯝꯄꯜ, ꯑꯩ ꯍꯧꯖꯤꯛ ꯂꯥꯏꯅꯥ ꯑꯃ ꯅꯥꯔꯦ ꯍꯥꯏꯇꯥꯔꯒꯗꯤ ꯗꯥꯛꯇꯔꯅ ꯑꯦꯅꯥꯂꯥꯏꯁ ꯇꯧꯔꯒꯗꯤ ꯃꯥꯒꯤ ꯃꯦꯗꯤꯀꯦꯁꯟ ꯄ꯭ꯔꯣꯁꯦꯁ ꯂꯩꯕ ꯑꯗꯨꯃꯥꯏꯅ, if you declare Manipuri pony breed as critically endangered, critically endangered. Then ꯑꯗꯨ ꯑꯣꯏꯇꯥꯔꯒꯗꯤ, ꯑꯗꯨ ꯑꯩꯒꯤ ꯋꯥꯈꯜꯗꯗꯤ ꯍꯧꯖꯤꯛꯁꯦ ꯃꯅꯤꯄꯨꯔꯤ ꯄꯣꯅꯤ ꯕ꯭ꯔꯤꯗꯁꯦ ꯃꯥꯒꯤ ꯃꯅꯤꯄꯨꯔ, ꯑꯣꯜ ꯏꯟꯇꯔꯅꯦꯁꯅꯦꯜꯒꯤ ꯂꯩꯔꯤꯕꯀꯣ, ꯌꯥꯝ ꯌꯥꯝꯈ꯭ꯔꯦ꯫ ꯑꯩꯁꯨ International Organization for Animal, Convention of Migration Species, Convention of Biological Diversity, Universal Declaration of Animal Welfare ꯀꯥꯏꯅ ꯌꯥꯝ ꯂꯩꯈ꯭ꯔꯦꯕ꯫ ꯃꯣꯏꯒꯤ ꯑꯦꯔꯤꯌꯥ ꯃꯌꯥꯝꯁꯤꯗꯒꯤ ꯚꯣꯂꯨꯟꯇꯔꯤ ꯃꯌꯥꯝꯁꯤꯅ ꯑꯦꯅꯤꯃꯦꯜ ꯃꯌꯥꯝ, ꯂꯥꯏꯐ ꯁ꯭ꯇꯣꯛ ꯃꯌꯥꯝ ꯑꯁꯦ ꯑꯍꯥꯟꯕꯗ ꯚꯜꯅꯔꯦꯕꯜ ꯑꯣꯏꯔꯦ, ꯑꯗꯒꯤ ꯁꯦ ꯏꯟꯗꯦꯟꯖꯔ ꯑꯣꯏꯔꯦ, ꯀ꯭ꯔꯤꯇꯤꯀꯦꯜꯂꯤ ꯏꯟꯗꯦꯟꯖꯔ ꯑꯣꯏꯔꯦ ꯍꯥꯏꯕꯁꯤ ꯃꯣꯏꯅ ꯀ꯭ꯂꯥꯁꯤꯐꯥꯏ ꯇꯧꯔꯤꯕꯅꯦ꯫ ꯑꯗꯣ ꯑꯩꯈꯣꯏꯒꯤꯗꯤ ꯌꯥꯝꯅ ꯅꯤꯌꯣꯝꯗꯨ ꯈꯪꯉꯨꯗ꯭ꯔꯒꯁꯨ, by common sense, Manipuri pony breed critically endangered ꯍꯥꯏꯕꯁꯤ ꯂꯥꯎꯊꯣꯛꯄꯤꯔꯒꯗꯤ, ꯅꯦꯆꯔꯦꯜ ꯀꯣꯔꯁ ꯑꯣꯐ ꯃꯥꯒꯤ ꯇ꯭ꯔꯤꯠꯃꯦꯟꯗꯨ ꯂꯥꯛꯆꯅꯤ꯫ ꯂꯥꯛꯆꯒꯅꯤ꯫ ꯂꯧꯐꯝ ꯊꯣꯛꯑꯦ꯫ ꯍꯣꯏ꯫ ꯃꯔꯋꯥꯔꯤ ꯍꯥꯏꯕ ꯑꯩꯈꯣꯏꯒꯤ ꯄꯣꯅꯤ ꯕ꯭ꯔꯤꯗꯇꯨ 20,000 ꯈꯛ ꯂꯩꯕ ꯀꯥꯟꯗ ꯌꯧꯊꯔꯛꯑꯦ꯫ ꯁꯤꯗꯤ ꯃꯁꯤꯡ ꯌꯥꯝ ꯁꯣꯛꯆꯜꯂꯦ ꯍꯥꯏꯅ ꯏꯔꯥꯡ ꯀꯟꯅ ꯍꯧꯋꯤ꯫ ꯃꯅꯤꯄꯨꯔꯗꯗꯤ ꯄꯣꯅꯤ ꯍꯥꯏꯕ ꯑꯗꯨꯁꯨ ꯀꯔꯝꯕ ꯍꯥꯏꯔ ꯀꯥꯟꯗ, ꯋꯥꯔꯜꯗ ꯄꯣꯂꯣꯁꯤ ꯃꯅꯤꯄꯨꯔꯅ ꯄꯤꯔꯤꯕꯅꯤ ꯍꯥꯏꯕꯅꯤ꯫ ꯃꯅꯤꯄꯨꯔ ꯍꯥꯏ ꯀꯥꯟꯗ ꯃꯅꯤꯄꯨꯔꯅ ꯄꯥꯏ, ꯃꯅꯤꯄꯨꯔꯒꯤ ꯂꯝꯗꯨꯝ ꯑꯗꯨꯝ ꯃꯊꯧ ꯑꯗꯨꯃ ꯌꯥꯝ ꯏꯝꯄꯣꯔꯇꯦꯟ ꯑꯣꯏꯔꯦ꯫ ꯑꯦꯠ the ꯁꯦꯝ ꯇꯥꯏꯝ ꯂꯩꯔꯤꯕ ꯀꯥꯡꯕꯨ ꯍꯥꯏꯕ ꯇꯥꯏ, ꯑꯩꯈꯣꯏꯒꯤ ꯖꯥꯇꯤ ꯃꯌꯥꯝ ꯄꯨꯜꯂꯒ ꯂꯩꯕꯅꯤ꯫ ꯃꯅꯤꯄꯨꯔꯤ ꯍꯥꯏꯕ ꯑꯃ ꯌꯥꯝ ꯀꯟꯅ ꯏꯝꯄꯣꯔꯇꯦꯟꯅꯤ, ꯃꯅꯤꯄꯨꯔ ꯏꯝꯄꯣꯔꯇꯦꯟꯅꯤ, ꯃꯅꯤꯄꯨꯔꯤ ꯏꯝꯄꯣꯔꯇꯦꯟꯅꯤ꯫ ꯑꯗꯨꯒꯤ ꯃꯊꯛꯇ ꯄꯣꯂꯣ, ꯄꯣꯂꯣ ꯍꯥꯏꯔꯒꯗꯤ ꯄꯣꯅꯤꯗꯨ ꯌꯥꯝꯅ ꯃꯔꯨ ꯑꯣꯏꯕ, ꯏꯁꯝ ꯁꯝꯅ ꯍꯥꯏꯔꯕꯗ ꯄꯥꯔꯠ ꯑꯃꯅꯤ꯫ ꯄꯣꯅꯤꯗꯨ ꯃꯥꯡꯈ꯭ꯔꯒꯗꯤ, ꯃꯁꯤꯡ ꯃꯗꯨ ꯃꯁꯛ ꯃꯥꯡꯈꯤ ꯇꯥꯔꯗꯤ, ꯋꯥꯔꯜꯗ ꯑꯩꯈꯣꯏꯅ ꯄꯣꯂꯣꯁꯤ ꯈꯨꯗꯣꯜ ꯇꯝꯃꯝꯕꯅꯤ ꯍꯥꯏꯕꯒꯤ ꯀꯔꯤ ꯑꯥꯔꯊ ꯊꯣꯛꯀꯗꯒꯦ ꯍꯥꯏꯕꯒꯤ ꯑꯆꯧꯕ ꯋꯥꯍꯪ ꯑꯃꯗꯤ ꯂꯩꯔꯤ꯫ ꯑꯣꯖꯥ ꯆꯥꯎꯕꯗ, ꯑꯣꯖꯥ ꯕꯤꯃꯣꯜꯅ ꯂꯥꯛꯆꯅꯤꯡꯕꯁꯦ, ꯃꯔꯨꯑꯣꯏꯅ ꯑꯣꯖꯥ ꯕꯤꯃꯣꯜ, ꯁꯒꯣꯜꯒꯤ ꯏꯟꯇꯔꯅꯦꯁꯅꯦꯜ ꯄꯣꯂꯣ ꯄ꯭ꯂꯦꯌꯔ ꯑꯃ ꯑꯣꯏꯅꯕ ꯍꯣꯠꯅꯔꯛꯄꯗ ꯄ꯭ꯔꯦꯛꯇꯤꯁ ꯇꯧꯕ ꯈꯣꯠꯄ, ꯌꯥꯝ ꯁꯦꯡꯅ ꯍꯥꯏꯔꯀꯥꯟꯗ ꯌꯥꯝ ꯉꯟꯅ ꯁꯒꯣꯜꯒ ꯊꯥꯒꯣꯟꯅꯖꯕ ꯑꯣꯏꯗꯣꯏꯅꯤ꯫ ꯏꯁꯝ ꯁꯝꯅ ꯍꯥꯏꯔꯀꯥꯟꯗ ꯂꯣꯏ ꯈꯪꯕꯤꯔꯝꯒꯅꯤ ꯈꯜꯂꯤ꯫ ꯁꯒꯣꯜꯒꯤ ꯑꯋꯥꯕ, ꯁꯒꯣꯜꯒꯤ ꯃꯁꯤꯡ ꯍꯟꯊꯔꯛꯄ, ꯀꯩꯗꯩ ꯍꯟꯊꯔꯛꯄꯅꯣ ꯍꯥꯏꯕ ꯆꯥꯎꯔꯥꯛꯄ ꯑꯃ ꯈꯪꯕꯤꯔꯝꯒꯅꯤ꯫ ꯃꯗꯨꯃꯛꯅ ꯍꯦꯛꯇ ꯑꯣꯐꯤꯁꯤꯌꯦꯜꯂꯤ ꯀꯩꯅꯣ ꯑꯣꯏꯕ ꯌꯥꯗ꯭ꯔꯁꯨ ꯑꯗꯨꯝ ꯑꯩꯈꯣꯏꯒꯤ ꯄꯥꯔꯁꯣꯅꯦꯜ ꯑꯦꯛꯁꯄꯤꯔꯤꯌꯦꯟꯁ ꯍꯥꯏꯕ ꯇꯥꯏ꯫ ꯃꯅꯤꯄꯨꯔꯗ ꯁꯒꯣꯜ ꯃꯁꯤꯡ ꯍꯟꯊꯔꯛꯄꯒꯤ ꯀꯔꯤꯒꯤ ꯃꯔꯝꯁꯨ ꯃꯌꯥꯝ ꯂꯩꯗꯤ ꯂꯩꯔꯝꯒꯅꯤ꯫ ꯊꯣꯏꯗꯣꯛꯅ ꯍꯟꯗꯛꯀꯤ ꯃꯔꯨꯑꯣꯏꯅ ꯔꯦꯖꯤꯁꯇ꯭ꯔꯦꯁꯟ ꯇꯧꯕꯒꯤ ꯋꯥꯔꯤ ꯋꯥꯐꯝ ꯑꯃ ꯂꯥꯛꯑꯦ, ꯑꯗꯨꯒ ꯌꯨꯅꯤꯛ ꯑꯥꯏꯗꯦꯟꯇꯤꯐꯤꯀꯦꯁꯟ ꯅꯝꯕꯔꯒꯤ ꯃꯇꯥꯡ ꯑꯃ ꯂꯥꯛꯑꯦ꯫ ꯃꯁ꯭ꯋꯥꯏꯁꯦ ꯏꯚꯟ ꯃꯁꯤꯡ ꯊꯤꯕꯗꯁꯨ ꯑꯆꯧꯕ ꯃꯇꯦꯡ ꯑꯃꯗꯤ ꯄꯥꯡꯒꯅꯤ꯫ ꯑꯗꯨꯒ ꯀꯔꯥꯏ ꯀꯔꯥꯏ ꯂꯩꯔꯤ ꯍꯥꯏꯕꯒꯤ, ꯀꯔꯥꯏ ꯀꯔꯥꯏ ꯆꯠꯈ꯭ꯔꯤ ꯍꯥꯏꯕꯒꯤ ꯁ꯭ꯋꯥꯏꯗꯁꯨ ꯃꯈꯥ ꯇꯥꯕ ꯌꯥꯝ ꯀꯥꯟꯅꯕꯗꯤ ꯂꯥꯛꯀꯅꯤ꯫ ꯑꯩ ꯍꯪꯖꯅꯤꯡꯕꯁꯦ, ꯑꯇꯣꯞꯄ ꯃꯔꯝ ꯃꯌꯥꯝꯗꯤ ꯂꯩꯔꯝꯒꯅꯤ, ꯑꯇꯣꯞꯄ ꯃꯔꯝ ꯃꯌꯥꯝꯁꯤꯡꯗꯨꯒꯤ ꯊꯦꯡꯅꯅꯕꯒꯤ ꯄꯥꯔꯠ ꯑꯃ ꯑꯣꯏꯅ ꯍꯟꯗꯛ ꯔꯦꯖꯤꯁꯇ꯭ꯔꯦꯁꯟ ꯇꯧꯕ, ꯃꯄꯨ ꯃꯄꯨꯁꯤꯡ ꯃꯁꯛ ꯈꯪꯗꯣꯛꯄ, ꯌꯨꯅꯤꯛ ꯑꯥꯏꯗꯦꯟꯇꯤꯐꯤꯀꯦꯁꯟ ꯅꯝꯕꯔ ꯑꯃ ꯍꯥꯄꯛꯄꯒꯤ ꯃꯇꯥꯡꯁꯦ, ꯃꯁ꯭ꯋꯥꯏꯁꯦ ꯀꯃꯥꯏꯅ ꯎꯕꯤꯒꯦ ꯁꯤꯅꯤ? ꯃꯁ꯭ꯋꯥꯏꯁꯦ ꯃꯁꯤꯡꯗꯨ ꯊꯤꯕ, ꯄꯣꯄꯨꯂꯦꯁꯟ ꯑꯗꯨꯋꯥꯏꯗꯨꯕꯨꯗꯤ ꯈꯪꯉꯅꯤ ꯍꯥꯏꯅ ꯊꯝꯕꯤꯅꯤꯡꯕ꯭ꯔꯥ, ꯅꯠꯇ꯭ꯔꯒ ꯃꯁꯤꯅ ꯃꯁꯤꯡ ꯍꯦꯟꯒꯠꯅꯕꯒꯤ ꯄꯥꯔꯠ ꯑꯃꯗꯤ ꯑꯩꯅ ꯈꯟꯕꯗ ꯔꯣꯜ ꯀꯔꯤ ꯑꯣꯏꯒꯗꯒꯦ ꯁꯤꯅꯤ? ꯃꯁꯦ ꯑꯩꯒꯤ ꯃꯣꯠ ꯑꯣꯏꯅ ꯏꯁꯦꯡ ꯁꯦꯡꯅ ꯍꯥꯏꯔꯒꯗꯤ, ꯑꯩꯈꯣꯏ ꯄꯣꯂꯣꯁꯦ ꯑꯩꯈꯣꯏꯅ ꯁꯥꯟꯅꯔꯛꯄꯁꯦ, ꯑꯩꯈꯣꯏ ꯐꯦꯃꯤꯂꯤꯁꯦ ꯑꯩꯈꯣꯏ ꯄꯣꯂꯣ ꯐꯦꯃꯤꯂꯤ ꯍꯥꯏꯅ ꯑꯗꯨꯝ ꯑꯩꯈꯣꯏꯒꯤ ꯂꯩꯀꯥꯏꯗ ꯑꯗꯨꯝ ꯈꯪꯉꯕꯅꯦ꯫ ꯍꯥꯏꯗꯤ ꯐꯥꯗꯔꯁꯨ ꯁꯥꯟꯅꯔꯦ, ꯑꯩꯅ ꯁꯦꯀꯦꯟ ꯖꯦꯅꯦꯔꯦꯁꯟꯅꯤ, ꯏꯆꯥꯅꯨꯄꯥꯁꯨ ꯁꯥꯟꯅꯔꯤ, ꯊꯥꯔꯠ ꯖꯦꯅꯦꯔꯦꯁꯟꯅꯤ꯫ ꯑꯗꯨꯛꯀꯤ ꯃꯇꯤꯛ ꯁꯥꯡꯅ ꯄꯣꯂꯣ ꯁꯥꯟꯅꯔꯦ꯫ ꯁꯒꯣꯜꯒꯤ ꯂꯣꯏꯕꯒꯤ ꯑꯩꯈꯣꯏ ꯑꯋꯥꯕꯗꯤ ꯑꯗꯨꯝ ꯉꯁꯤꯕꯨ ꯑꯗꯨꯝ ꯃꯥꯌꯣꯛꯅꯔꯤ꯫ ꯁꯦꯡꯅ ꯍꯥꯏꯔꯒꯗꯤ, ꯑꯦꯁ ꯑꯦ ꯄ꯭ꯂꯦꯌꯔ ꯑꯃ ꯑꯣꯏꯅ ꯑꯩꯈꯣꯏꯒꯤ ꯍꯧꯖꯤꯛꯀꯤ ꯚꯦꯇꯤꯅꯔꯤ ꯗꯤꯄꯥꯔꯠꯃꯦꯟꯅ ꯄꯨꯈꯠꯂꯛꯏꯕ ꯍꯧꯖꯤꯛꯀꯤ ꯑꯩꯈꯣꯏ ꯔꯦꯖꯤꯁꯇꯥꯔ ꯇꯧꯕꯒꯤꯁꯨ ꯑꯃꯔꯣꯝꯗ ꯃꯁꯤꯁꯨ ꯒꯣꯔꯃꯦꯟꯒꯤ ꯌꯥꯝ ꯐꯖꯕ ꯁꯖꯦꯁꯟ ꯑꯃꯅꯤ꯫ ꯍꯥꯏꯕꯗꯤ ꯁꯒꯣꯜꯗꯨ ꯔꯦꯖꯤꯁꯇꯥꯔ ꯇꯧꯔꯒ ꯀꯗꯥꯏꯗ ꯍꯥꯏꯔꯤꯕ ꯌꯨꯅꯤꯛ ꯑꯣꯏꯕ ꯄꯣꯠ ꯍꯥꯞꯄ ꯈꯣꯠꯄ ꯁꯤ ꯑꯃꯔꯣꯝꯗ ꯌꯥꯝ ꯐꯩ꯫ ꯑꯗꯨ ꯑꯣꯏꯔꯒꯁꯨ ꯃꯁꯤꯒꯤ ꯃꯇꯥꯡꯁꯤꯗ ꯑꯩꯈꯣꯏꯅ ꯈꯤꯇꯪ ꯑꯦꯁ ꯑꯦ ꯄ꯭ꯂꯦꯌꯔ ꯑꯃ ꯑꯣꯏꯅ ꯁꯒꯣꯜꯁꯤ ꯃꯁꯤꯡ ꯊꯤꯔꯒ ꯃꯁꯤꯡꯗꯨ ꯈꯛꯇꯪ ꯊꯤꯕꯗꯨꯗ ꯍꯥꯟꯅꯗꯒꯤ ꯑꯩꯈꯣꯏ ꯇꯥꯃꯣꯆꯧꯕꯤꯅꯁꯨ ꯍꯥꯏꯗꯅ ꯂꯩꯔꯕ ꯏꯟꯗꯦꯟꯖꯔ ꯑꯣꯏꯔꯕ ꯁꯒꯣꯜꯒꯤ ꯃꯁꯤꯡ ꯋꯥꯠꯇꯅ ꯂꯩꯔꯕꯅꯦꯕ꯫ ꯋꯥꯠꯂꯤꯕꯁꯤ ꯀꯔꯤ ꯃꯔꯝꯗꯒꯤꯅꯣ ꯍꯥꯏꯕ ꯐꯦꯛꯇꯔ ꯇꯥꯃꯣꯅ ꯍꯥꯏꯐꯦꯠ ꯑꯩꯈꯣꯏ ꯒ꯭ꯔꯥꯖꯤꯡ ꯐꯤꯜ ꯑꯃꯈꯛ ꯍꯥꯏꯕꯁꯦ ꯃꯁꯤ ꯌꯥꯝ ꯆꯨꯝꯕ ꯋꯥꯐꯝꯅꯦꯕ꯫ ꯆꯥꯛꯆꯥꯐꯝ ꯍꯥꯏꯗꯣ꯫ ꯆꯥꯛꯆꯥꯐꯝꯁꯦ꯫ ꯑꯗꯨꯒ ꯄꯣꯏꯟꯗꯤ ꯀꯩꯅꯣ ꯍꯥꯏꯔꯀꯥꯟꯗ ꯍꯧꯖꯤꯛ ꯃꯤꯁꯦ, ꯃꯅꯤꯄꯨꯔꯒꯤ ꯃꯤꯁꯦ ꯃꯁꯤꯡ ꯅꯣꯡꯃ ꯗꯦ ꯕꯥꯏ ꯗꯦ ꯁꯨꯝ ꯍꯦꯟꯒꯠꯂꯛꯄꯅꯤꯅ ꯃꯤꯒꯤꯁꯨ ꯍꯤꯡꯐꯝ ꯂꯩꯔꯛꯇꯕ, ꯑꯗꯩ ꯂꯝ ꯄꯤꯛꯁꯜꯂꯛꯄ꯫ ꯁꯝꯅ ꯍꯥꯏꯔꯕꯗ ꯏꯄꯥ ꯏꯄꯨꯗꯒꯤ ꯑꯩꯈꯣꯏꯒꯤ ꯂꯝꯍꯦꯟ ꯍꯥꯏꯕꯁꯤ ꯁꯦꯡꯅ ꯍꯥꯏꯔꯒꯗꯤ ꯁꯒꯣꯜꯒꯤ ꯆꯥꯐꯝꯅꯤ꯫ ꯁ꯭ꯇꯤꯜ ꯑꯩꯈꯣꯏ ꯄꯣꯂꯣ ꯒ꯭ꯔꯥꯎꯟꯗ ꯐꯥꯎꯔꯤꯕ ꯁꯒꯣꯜꯁꯤꯡꯁꯦ ꯑꯅꯝꯕꯅ ꯂꯝꯍꯦꯟꯗ ꯍꯧꯈꯤꯕ ꯉꯥꯛꯇꯅꯤ ꯍꯥꯏꯕ ꯑꯩꯈꯣꯏ ꯑꯍꯜ ꯂꯃꯟ ꯑꯗꯒꯤ ꯑꯣꯖꯥꯁꯤꯡꯅ ꯑꯩꯈꯣꯏꯗꯁꯨ ꯑꯗꯨꯝ ꯇꯥꯛꯄꯤꯕ ꯉꯥꯛꯇꯅꯦꯕ꯫ ꯑꯗꯣ ꯑꯩꯈꯣꯏꯅꯁꯨ ꯊꯦꯡꯅꯖꯔꯤ, ꯍꯧꯖꯤꯛ ꯍꯧꯖꯤꯛ ꯁꯨꯝ ꯊꯦꯡꯅꯔꯤ, ꯑꯅꯝꯕꯅ ꯂꯝꯍꯦꯟꯗꯒꯤ ꯉꯥꯛꯇꯅꯦꯕ꯫ ꯁꯤꯒꯨꯝꯕ ꯆꯥꯐꯝ ꯃꯌꯥꯝ ꯑꯃ ꯂꯩꯔꯝꯕꯁꯦ ꯍꯧꯖꯤꯛ ꯑꯩꯈꯣꯏꯒꯤ ꯃꯤ ꯌꯥꯝꯁꯤꯜꯂꯛꯄ, ꯆꯥꯐꯝ ꯂꯩꯁꯤꯜꯂꯛꯇꯕ, ꯃꯁꯤꯒꯨꯝꯕ ꯂꯩꯔꯛꯇꯕꯗꯒꯤ ꯑꯩꯈꯣꯏ ꯁꯒꯣꯜꯁꯤꯡꯁꯦ ꯉꯁꯥꯏꯒꯤ ꯆꯥꯡꯁꯦ ꯁꯨꯝ ꯍꯟꯊꯔꯛꯄꯅꯦꯕ꯫ ꯑꯗꯒꯤ ꯃꯁꯤꯒꯤ, ꯑꯗꯒꯤ ꯑꯩꯈꯣꯏ ꯄꯣꯂꯣ ꯇꯧꯔꯛꯄꯁꯦ, ꯑꯩꯈꯣꯏꯅ ꯁꯥꯟꯅꯔꯛꯄꯁꯦ, ꯍꯧꯖꯤꯛꯇꯕꯨ ꯑꯩꯈꯣꯏ ꯄꯣꯂꯣꯁꯦ ꯈꯔ ꯏꯟꯇꯔꯅꯦꯁꯅꯦꯜ ꯀꯩꯀꯩ ꯂꯥꯛꯄꯗꯒꯤ ꯈꯔ ꯄꯣꯂꯣꯁꯦ ꯃꯤꯅ ꯃꯁꯛꯁꯨ ꯈꯪꯕꯤꯔꯛꯄ, ꯑꯗꯒꯤ ꯈꯤꯇꯪ ꯑꯩꯈꯣꯏꯒꯤ ꯒꯣꯔꯃꯦꯟꯅꯁꯨ ꯑꯩꯈꯣꯏ ꯃꯤꯠꯌꯦꯡ ꯈꯔ ꯆꯪꯉꯛꯄꯗꯒꯤ ꯑꯩꯈꯣꯏꯁꯦ ꯈꯔ ꯗꯤꯕꯂꯞꯃꯦꯟ ꯈꯔꯗꯤ ꯂꯥꯛꯑꯦꯕ꯫ ꯃꯇꯝ ꯑꯃꯗꯗꯤ ꯑꯩꯈꯣꯏ ꯄꯣꯂꯣ ꯁꯥꯟꯅꯔꯒꯁꯨ ꯑꯩꯈꯣꯏꯒꯤ ꯁꯝ ꯄꯣꯂꯣ ꯄ꯭ꯂꯦ ꯇꯤꯝ ꯀ꯭ꯂꯕ ꯀꯌꯥ ꯑꯃ ꯇꯣꯛꯈ꯭ꯔꯦꯕ꯫ ꯃꯔꯝꯗꯤ ꯁꯒꯣꯜ ꯇꯣꯡꯉꯒ ꯑꯩꯈꯣꯏ ꯀꯔꯤꯁꯨ ꯐꯪꯗꯦ, ꯀꯥꯟꯅꯕꯗꯨꯒꯤ ꯋꯥ ꯅꯠꯇꯕ, ꯍꯥꯏꯗꯤ ꯄꯣꯂꯣꯗꯨꯒꯤ ꯍꯦꯟꯅ ꯁꯥꯟꯅꯕꯗ ꯐꯒꯠꯂꯒꯗꯤ, ꯀꯔꯤꯒꯨꯝꯕ ꯐꯦꯁꯤꯂꯤꯇꯤ ꯈꯔ ꯐꯪꯉꯒꯗꯤ, ꯐꯣꯔ ꯑꯦꯛꯖꯥꯝꯄꯜ, ꯁꯟ ꯖꯔꯁꯤ ꯑꯃ ꯂꯣꯏꯔꯗꯤ ꯁꯪꯒꯣꯝ ꯊꯣꯛꯑꯦ, ꯄꯩꯁꯥ ꯑꯗꯨꯝ ꯐꯪꯉꯦꯕ꯫ ꯑꯩꯈꯣꯏꯗꯤ ꯁꯒꯣꯜ ꯂꯣꯏꯕꯁꯤ ꯁꯝꯅ ꯍꯥꯏꯔꯕꯗ ꯄ꯭ꯂꯦꯌꯔꯗꯤ ꯀꯠꯊꯣꯛꯄꯒ ꯆꯞ ꯃꯥꯟꯅꯩꯕ, ꯃꯔꯝꯗꯤ ꯏꯄꯥ ꯏꯄꯨꯅ ꯊꯝꯕꯤꯔꯝꯕ ꯏꯟꯗꯤꯖꯤꯅꯁ ꯒꯦꯝꯅꯦ ꯍꯥꯏꯕꯗꯨꯒꯤꯗꯃꯛꯇ ꯑꯩꯈꯣꯏ ꯀꯠꯊꯣꯛꯑꯒ ꯂꯩꯔꯤꯅꯦꯕ ꯉꯁꯤ ꯁꯒꯣꯜꯒꯤꯗꯃꯛꯇ꯫ ꯑꯗꯨꯃꯥꯏꯅ ꯍꯥꯏꯔꯤꯕ ꯁꯒꯣꯜꯁꯤꯡꯁꯦ ꯍꯧꯖꯤꯛ ꯉꯁꯤ ꯃꯥꯡꯉꯛꯑꯕꯒꯤ ꯇꯥꯟꯖꯥ ꯌꯧꯔꯛꯄ ꯀꯥꯟꯁꯤꯗ ꯑꯩꯈꯣꯏꯅ ꯍꯧꯖꯤꯛ ꯑꯦꯁ ꯑꯦ ꯄ꯭ꯂꯦꯌꯔ ꯑꯃ ꯑꯣꯏꯅ ꯍꯥꯏꯅꯤꯡꯕꯗꯤ, ꯍꯧꯖꯤꯛ ꯍꯧꯖꯤꯛꯀꯤ ꯂꯝ ꯄꯤꯛꯁꯜꯂꯛꯄ, ꯃꯤ ꯌꯥꯝꯁꯤꯜꯂꯛꯄ, ꯑꯗꯨ ꯑꯣꯏꯔꯒꯗꯤ ꯀꯔꯤ, ꯍꯥꯏꯗꯤ ꯁꯥꯏꯠ ꯒꯣꯔꯃꯦꯟꯅ ꯀꯔꯤ ꯇꯧꯕ ꯌꯥꯕ? ꯁꯝꯅ ꯑꯩꯒꯤ ꯃꯣꯠꯇꯗꯤ ꯑꯩꯈꯣꯏ ꯗꯤꯁꯇ꯭ꯔꯤꯛꯁꯦ ꯑꯩꯈꯣꯏ ꯌꯥꯝꯅꯕꯨꯗꯤ ꯂꯩꯈ꯭ꯔꯦ, ꯑꯩꯈꯣꯏ ꯇꯔꯨꯛ, ꯚꯦꯂꯤ ꯑꯦꯔꯤꯌꯥꯗ ꯑꯩꯈꯣꯏ ꯂꯩꯔꯤꯕ ꯍꯤꯜꯒ ꯑꯩꯈꯣꯏ ꯆꯤꯡꯒ ꯇꯝꯒꯤꯗ ꯂꯩꯔꯤꯕ ꯗꯤꯁꯇ꯭ꯔꯤꯛ ꯃꯉꯥ ꯇꯔꯨꯛ ꯂꯩꯔꯤꯁꯦ꯫ ꯁꯤꯒꯤ ꯇꯔꯨꯛꯁꯤꯗ ꯑꯩꯈꯣꯏ ꯌꯥꯝꯗꯕꯤꯗ ꯑꯩꯈꯣꯏꯒꯤ ꯁꯒꯣꯜꯒꯤ ꯆꯥꯐꯝ, ꯑꯩꯈꯣꯏ ꯒ꯭ꯔꯥꯖꯤꯡ ꯐꯤꯜ ꯍꯥꯏꯇꯥꯔꯦ, ꯑꯗꯨ ꯑꯣꯏꯔꯒꯗꯤ ꯉꯁꯤ ꯃꯌꯥꯝꯅ ꯑꯩꯈꯣꯏꯗ ꯋꯥꯅꯔꯤꯕ, ꯐꯣꯔ ꯑꯦꯛꯖꯥꯝꯄꯜ, ꯁꯒꯣꯜ ꯑꯃ ꯑꯩꯈꯣꯏ ꯁ꯭ꯇ꯭ꯔꯤꯠꯇ ꯀꯩꯒꯤꯗ ꯒꯥꯔꯤꯅ ꯊꯣꯝꯃꯝꯗꯅ ꯑꯩꯈꯣꯏ ꯁꯒꯣꯜ ꯃꯌꯥꯝ ꯑꯃꯁꯨ ꯑꯩꯈꯣꯏ ꯁꯤꯈ꯭ꯔꯦꯕ꯫ ꯑꯩꯈꯣꯏ ꯁꯒꯣꯜꯁꯤꯡꯁꯦ ꯁꯦꯡꯅ ꯍꯥꯏꯔꯒꯗꯤ ꯉꯁꯥꯏ ꯆꯥꯐꯝ ꯂꯩꯔꯛꯇꯕꯅꯤꯅ ꯁꯣꯔꯣꯛ ꯀꯥꯈꯠꯂꯛꯄꯅꯦꯕ꯫ ꯑꯗꯣ ꯁꯣꯔꯣꯛꯇ ꯊꯣꯝꯕꯤꯔꯅꯤ, ꯁꯒꯣꯜ ꯁꯤꯔꯅꯤ꯫ ꯑꯗꯨ ꯁꯒꯣꯜ ꯊꯣꯝꯕ ꯁꯤꯕ ꯍꯥꯏꯁꯦ ꯑꯩꯈꯣꯏ ꯄꯣꯅꯤ ꯇꯥꯡꯈ꯭ꯔꯕ ꯄꯣꯅꯤꯁꯦ ꯑꯃꯨꯛ ꯍꯟꯊꯕꯒꯤ ꯆꯥꯡ ꯑꯃꯅꯦꯕ, ꯁꯦꯡꯅ ꯍꯥꯏꯔꯗꯤ ꯁꯤꯔꯛꯑꯕꯅꯤꯅ꯫ ꯑꯗꯩ ꯆꯥꯐꯝ ꯂꯩꯔꯛꯇꯕꯅꯤꯅ ꯑꯩꯈꯣꯏ ꯁꯝꯅ ꯍꯥꯏꯔꯕꯗ ꯃꯥꯒꯤ ꯆꯥꯐꯝ ꯆꯥꯛꯊꯥꯐꯝꯗꯣ ꯂꯩꯔꯛꯇ꯭ꯔꯦ, ꯁꯣꯔꯣꯛ ꯀꯥꯈꯠꯂꯛꯑꯦ, ꯑꯗꯒꯤꯗꯤ ꯑꯩꯈꯣꯏ ꯄ꯭ꯂꯥꯁꯇꯤꯛ ꯆꯥꯁꯤꯜꯂꯛꯑꯅꯤ꯫ ꯑꯗꯒꯤ ꯁꯒꯣꯜꯗ ꯄ꯭ꯂꯥꯁꯇꯤꯛ ꯆꯥꯁꯤꯜꯂꯛꯑꯗꯤ ꯑꯩꯈꯣꯏ ꯀꯣꯂꯤꯛ ꯍꯥꯏꯗꯅ ꯑꯩꯈꯣꯏ ꯁꯒꯣꯜ ꯃꯌꯥꯝ ꯑꯃ ꯁꯤꯈ꯭ꯔꯦꯕ꯫ ꯑꯩꯈꯣꯏ ꯁꯒꯣꯜ ꯁꯤꯔꯛꯏꯗꯣ, ꯁꯤꯔꯛꯏ ꯄꯣꯏꯟꯗꯣ ꯀꯩꯗꯒꯤꯅꯣ? ꯉꯁꯥꯏꯒꯤ ꯆꯥꯐꯝꯗꯨꯒꯤꯗꯃꯛꯇꯅꯦꯕ꯫ ꯆꯥꯐꯝꯗꯣ ꯑꯩꯈꯣꯏꯅ ꯍꯥꯏꯔꯤꯕ ꯂꯩꯔꯤꯕ ꯗꯤꯁꯇ꯭ꯔꯤꯛ ꯌꯥꯝꯗ꯭ꯔꯒꯁꯨ ꯃꯔꯤ ꯃꯉꯥꯁꯤꯗ ꯃꯥꯒꯤ 200, 300 ꯑꯩꯈꯣꯏ ꯑꯦꯀꯔꯁꯀꯨꯝꯕ ꯄꯤꯕꯤꯔꯒꯗꯤ, ꯁꯒꯣꯜꯁꯤꯡꯁꯦ ꯐꯖꯅ ꯑꯩꯈꯣꯏꯒꯤ ꯔꯤꯖꯥꯔꯕ ꯑꯣꯏꯅ ꯊꯝꯕꯤꯔꯒꯗꯤ, ꯃꯥꯒꯤ ꯗꯤꯁꯇ꯭ꯔꯤꯛ ꯁꯨꯋꯥꯏ ꯊꯝꯈ꯭ꯔꯒꯗꯤ ꯑꯗꯨꯝ ꯑꯩꯈꯣꯏ ꯁꯒꯣꯜꯁꯤꯡꯁꯦ ꯍꯦꯟꯅ ꯗꯦ ꯕꯥꯏ ꯗꯦ ꯍꯦꯟꯒꯠꯂꯛꯀꯅꯤ꯫ ꯑꯗꯒꯤ ꯋꯥꯠꯄꯁꯨ ꯂꯩꯔꯣꯏ, ꯃꯨꯠꯈꯤꯅꯤꯅ ꯈꯟꯕꯗꯣ ꯃꯨꯠꯂꯣꯏ ꯍꯥꯏꯅ ꯑꯩꯒꯤ ꯍꯥꯏꯗꯤ ꯈꯟꯖꯕ ꯍꯥꯏꯇꯥꯔꯦ, ꯄ꯭ꯂꯦꯌꯔ ꯑꯃ ꯑꯣꯏꯕꯒꯤ꯫ ꯑꯗꯣ ꯑꯩꯈꯣꯏꯅ ꯍꯧꯖꯤꯛ ꯌꯥꯝ ꯀꯤꯔꯤꯁꯦ ꯀꯩꯅꯣ? ꯃꯇꯝ ꯈꯔꯒꯤ ꯃꯇꯨꯡꯗ ꯖꯁ ꯑꯩꯈꯣꯏ, ꯑꯩ ꯍꯧꯖꯤꯛ ꯁꯦꯀꯦꯟ ꯖꯦꯅꯦꯔꯦꯁꯟꯅꯤ, ꯃꯊꯪꯗ ꯏꯆꯥꯅꯨꯄꯥ ꯊꯥꯔꯠ ꯖꯦꯅꯦꯔꯦꯁꯟꯗ ꯄꯣꯛꯁꯤ ꯈꯤꯇꯪ ꯅꯪꯒꯗ꯭ꯔꯥ ꯈꯜꯂꯦ꯫ ꯍꯌꯦꯡ ꯑꯩꯈꯣꯏ ꯏꯁꯨꯒꯤ ꯍꯥꯛꯇꯛꯇꯒꯗꯤ ꯑꯩꯈꯣꯏ ꯄꯣꯂꯣ ꯁꯥꯟꯅꯔꯝꯃꯤ ꯀꯥꯏꯔꯒ ꯖꯁ ꯑꯩꯈꯣꯏ ꯐꯣꯇꯣ ꯑꯃꯒ ꯍꯤꯁꯇ꯭ꯔꯤ ꯑꯣꯏꯅ꯫ ꯐꯣꯇꯣ ꯑꯃꯒ ꯀꯥꯡꯖꯩ ꯑꯃꯒ ꯊꯦꯠꯂꯒ "ꯑꯩ ꯄꯣꯂꯣ ꯁꯥꯟꯅꯔꯝꯕꯅꯤ, ꯅꯣꯏ ꯄꯨꯄꯨꯅ ꯁꯥꯟꯅꯔꯝꯕꯅꯤ, ꯁꯤ ꯌꯦꯡꯉꯨ", ꯑꯗꯨ ꯏꯁꯨꯁꯤꯡꯗ "ꯄꯨꯄꯨ ꯁꯒꯣꯜ ꯌꯦꯡꯒꯦ" ꯀꯥꯏꯔꯒ ꯉꯁꯥꯏ ꯃꯐꯝꯗꯨ ꯂꯩꯇꯕꯅꯤ꯫ ꯐꯣꯇꯣ ꯑꯣꯏꯅ ꯎꯠꯄꯒꯤ ꯐꯤꯕꯝ ꯂꯥꯛꯀꯗꯧꯔꯤ, ꯁꯝ ꯁꯝꯅ ꯍꯥꯏꯔꯀꯥꯟꯗ ꯉꯁꯥꯏꯒꯤ ꯂꯩꯔꯛꯇ꯭ꯔꯗꯤꯀꯣ꯫ ꯂꯩꯔꯛꯇ꯭ꯔꯗꯤ꯫ ꯀꯟꯅꯕꯨꯗꯤ ꯍꯣꯠꯅꯃꯤꯟꯅꯔꯤ, ꯑꯗꯨꯒ ꯂꯩꯔꯛꯇ꯭ꯔꯗꯤ ꯀꯔꯥꯏ ꯐꯣꯇꯣ ꯑꯣꯏꯅ ꯎꯠꯄ ꯅꯠꯇꯅ ꯎꯄꯥꯏ ꯂꯩꯇꯦ꯫ ꯍꯤꯁꯇ꯭ꯔꯤꯅꯤ, ꯑꯦꯜꯕꯝꯗ ꯑꯣꯏꯅ ꯂꯩꯍꯧꯕꯒꯤ ꯐꯤꯕꯝꯗꯨꯅꯤ ꯁꯝ ꯁꯝꯅ ꯍꯥꯏꯔꯀꯥꯟꯗ ꯆꯥꯎꯕꯅ ꯐꯥꯎꯕꯤꯔꯤꯁꯦ꯫ ꯑꯣꯖꯥ ꯆꯥꯎꯕ, ꯌꯥꯝ ꯅꯨꯡꯉꯥꯏꯖꯩ꯫ ꯇꯧꯕꯇꯕꯨ ꯃꯦꯟꯗꯤ ꯍꯣꯠꯇꯤ ꯌꯥꯝ ꯀꯟꯅ ꯍꯣꯠꯅꯕ, ꯏꯁꯝ ꯁꯝꯅ ꯍꯥꯏꯔꯀꯥꯟꯗ ꯑꯣꯖꯥ ꯆꯥꯎꯕ, ꯑꯗꯨꯒ ꯃꯔꯨꯑꯣꯏꯅ ꯁꯒꯣꯜꯒꯤꯗ ꯀꯠꯊꯣꯛꯄꯒꯤ ꯀꯠꯊꯣꯛꯄ ꯉꯥꯛꯇꯅꯦ꯫ ꯑꯗꯣ ꯁꯟꯗꯨꯗꯤ ꯂꯣꯏꯔꯒ ꯑꯩꯈꯣꯏ ꯁꯟꯗꯨꯗꯤ ꯑꯃꯣꯝꯒ ꯂꯣꯏꯔꯗꯤ ꯉꯁꯥꯏꯒꯤ ꯁꯪꯒꯣꯝꯒ ꯁꯨꯝꯗꯅ ꯁꯪꯒꯣꯝ ꯌꯣꯜꯂꯒ ꯑꯃꯨꯛ ꯈꯤꯇꯪ ꯑꯥꯔꯅꯤꯡ ꯑꯃꯁꯨ ꯑꯗꯨꯝ ꯂꯩꯕꯒꯤ ꯐꯤꯕꯝꯅꯤ꯫ ꯃꯥꯅꯦ꯫ ꯁꯒꯣꯜꯗꯗꯤ ꯀꯩꯝ ꯂꯩꯔꯣꯏꯗꯣꯏꯅꯦ꯫ ꯂꯩꯇꯦ꯫ ꯄꯣꯂꯣ ꯍꯥꯏꯕ ꯄꯣꯠꯇꯨ ꯅꯠꯇꯅ ꯏꯁꯝ ꯁꯝꯅ ꯍꯥꯏꯔꯀꯥꯟꯗ ꯄꯣꯂꯣꯗꯣ ꯀꯟꯅ ꯁꯥꯟꯅꯔꯨꯔꯀꯥꯟꯗ ꯄ꯭ꯔꯥꯏꯖ ꯐꯪꯉꯀꯥꯟꯗ ꯈꯤꯇꯪ ꯃꯆꯥ ꯑꯃꯒ ꯈꯤꯇꯪ ꯃꯣꯅꯤꯇꯔꯤ ꯑꯦꯁꯤꯁꯇꯦꯟꯁꯒ ꯈꯔ ꯐꯪꯕ ꯈꯣꯠꯄꯒꯤ ꯑꯦꯔꯤꯌꯥꯗꯨꯅꯤ, ꯅꯠꯇ꯭ꯔꯗꯤ ꯀꯠꯊꯣꯛꯄꯒꯤ ꯀꯠꯊꯣꯛꯄ ꯉꯥꯛꯇꯅꯤ ꯍꯥꯏꯕ ꯑꯦꯔꯤꯌꯥꯗꯨꯅꯤ꯫ ꯌꯥꯝ ꯆꯨꯝꯕ ꯋꯥꯅꯤ꯫ ꯏꯁꯝ ꯁꯝꯅ ꯍꯥꯏꯔꯀꯥꯟꯗ ꯃꯅꯤꯄꯨꯔꯗ ꯇꯧꯕꯒꯤꯗꯤ ꯃꯥꯡꯁꯤꯜꯂꯛꯄꯒꯤ ꯍꯥꯏꯔꯗꯤ ꯁꯒꯣꯜ ꯑꯗꯒꯤ ꯇꯥꯃꯣ ꯑꯩꯈꯣꯏꯒꯤ ꯁꯟꯁꯤꯡꯁꯦ ꯃꯇꯝ ꯑꯃꯗꯤ ꯑꯗꯨꯝ ꯎꯔꯝꯃꯤ꯫ ꯁꯟꯁꯦ ꯑꯗꯨꯝ ꯁꯒꯣꯜꯅ ꯈꯔ ꯇꯥꯡꯉꯁꯨ ꯁꯟꯁꯤꯡꯁꯦ ꯂꯩꯔꯛ ꯈꯨꯜꯂꯛꯇ ꯑꯗꯨꯝ ꯆꯠꯄ ꯎꯔꯝꯃꯤ ꯍꯥꯏꯖꯔꯤꯕ꯫ ꯁꯟ ꯃꯥꯡꯈꯤ, ꯁꯟ ꯃꯥꯡꯈꯤꯕꯗꯨ ꯁꯟꯒꯤ ꯊꯣꯏꯗꯣꯛꯄ ꯉꯁꯥꯏꯒꯤ ꯁꯪꯒꯣꯝ ꯁꯨꯝꯕ ꯈꯣꯠꯄ ꯅꯠꯇꯅ ꯄꯣꯅꯤꯒꯤ ꯄꯣꯂꯣ ꯁꯥꯟꯅꯕ ꯈꯣꯠꯅꯕ ꯌꯥꯝ ꯑꯆꯧꯕ ꯔꯣꯜ ꯂꯩꯇꯕꯅꯤꯅ ꯁꯟ ꯃꯥꯡꯈꯤꯕꯗꯨ ꯊꯣꯏꯅꯗꯤ ꯊꯤꯗꯤ ꯊꯨꯔꯗꯦ꯫ ꯇꯧꯕꯇꯕꯨ ꯃꯥꯡꯗꯤ ꯃꯥꯡꯈ꯭ꯔꯤꯕꯅꯤ꯫ ꯏꯁꯝ ꯁꯝꯅ ꯍꯥꯏꯔꯀꯥꯟꯗ ꯍꯧꯖꯤꯛꯀꯥꯟꯗꯤ ꯁꯖꯤꯕꯨ ꯆꯩꯔꯥꯎꯕꯒꯤ ꯇꯥꯃꯣ ꯑꯩꯈꯣꯏꯒꯤ ꯊꯣꯡꯒꯥꯟꯗ ꯊꯥꯗꯣꯛꯄꯗꯣ ꯁꯟ ꯆꯥꯕꯤꯅꯤꯡꯉꯥꯏ ꯂꯩꯇꯗꯅ ꯅꯨꯃꯤꯠ ꯅꯤꯅꯤ ꯍꯨꯝꯅꯤ ꯑꯗꯨꯝ ꯀꯩꯝ ꯂꯦꯡꯗꯅ ꯂꯩꯕꯒꯤ ꯐꯤꯕꯝꯗꯨꯅꯦꯕ꯫ ꯃꯥꯡꯗꯤ ꯃꯥꯡꯈ꯭ꯔꯕꯅꯤ ꯁꯟꯗꯨꯁꯨ, ꯊꯤꯗꯨ ꯊꯤꯔꯨꯗꯦ, ꯍꯪꯗꯤ ꯍꯪꯉꯨꯗꯦ꯫ ꯇꯧꯕꯇꯕꯨ ꯄꯣꯅꯤ ꯊꯤꯔꯤꯁꯦ ꯀꯩꯅꯣ ꯍꯥꯏꯔꯀꯥꯟꯗ ꯃꯔꯨ ꯑꯣꯏꯅ ꯄ꯭ꯔꯤꯊꯤꯕꯤꯗ ꯄꯣꯂꯣ ꯍꯥꯏꯕ ꯃꯁꯥꯟꯅꯁꯦ ꯃꯅꯤꯄꯨꯔꯅ ꯄꯤꯕꯅꯤ ꯍꯥꯏꯕꯅꯤ꯫ ꯑꯗꯨꯋꯥꯏꯗꯨꯗ ꯑꯩ ꯉꯁꯥꯏ ꯍꯥꯏꯖꯕꯗꯨꯅꯤ, ꯃꯅꯤꯄꯨꯔ, ꯃꯅꯤꯄꯨꯔꯤ, ꯂꯣꯏꯅꯅ ꯃꯅꯤꯄꯨꯔꯤ ꯄꯣꯅꯤ ꯍꯥꯏꯕꯗꯨꯅꯤ꯫ ꯃꯅꯤꯄꯨꯔ ꯄꯣꯅꯤꯁꯤ ꯌꯥꯝ ꯈꯨꯗꯣꯡꯊꯤꯕ ꯐꯤꯕꯝꯗ ꯂꯥꯛꯄꯗꯨꯅꯤ꯫ ꯇꯥꯃꯣ ꯆꯥꯎꯕ, ꯑꯩ ꯑꯣꯖꯥ, ꯑꯩꯅ ꯇꯥꯃꯣ ꯆꯥꯎꯕꯗ ꯑꯩꯅ ꯊꯝꯖꯅꯤꯡꯕꯁꯦ, ꯇꯥꯃꯣ ꯃꯔꯨ ꯍꯧꯖꯤꯛ ꯌꯥꯝ ꯉꯥꯡꯅꯕꯤꯕꯗ ꯉꯁꯥꯏꯒꯤ ꯁꯦꯟꯁꯁꯀꯤ ꯃꯇꯥꯡ ꯑꯃ ꯂꯩꯔꯦ꯫ ꯁꯦꯟꯁꯁꯀꯤ ꯃꯇꯥꯡꯁꯦ ꯂꯥꯁꯇ ꯑꯩꯈꯣꯏ ꯎꯔꯤꯁꯦ 2012ꯀꯤ ꯑꯗꯨꯋꯥꯏꯒꯤ ꯁꯦꯟꯁꯁꯇ ꯁꯝ 1000, 10, ꯇꯥꯃꯣ ꯆꯞ ꯆꯥꯅ ꯀꯌꯥ ꯑꯣꯏꯗꯣꯏꯅꯣ? 1000, 1000꯫ ꯍꯥꯏꯗꯤ ꯍꯟꯊꯔꯛꯄꯒꯤ ꯀꯩꯅꯣꯅꯤ ꯇꯥꯃꯣ꯫ ꯍꯣꯏ꯫ ꯑꯗꯨꯒ ꯃꯔꯨꯑꯣꯏꯅ 2012ꯅꯤ, ꯑꯗꯨꯒ ꯆꯍꯤ 5-5 ꯈꯨꯗꯤꯡꯒꯤ ꯊꯤ ꯍꯥꯏꯔꯗꯤ ꯑꯔꯥꯎꯟ ꯑꯃꯨꯛ 2017 ꯇꯥꯗꯤ ꯍꯧꯖꯤꯛ ꯂꯣꯏꯖꯔꯦ, ꯍꯧꯖꯤꯛ ꯊꯤꯕ ꯂꯣꯏꯔꯦ꯫ ꯊꯤꯕ ꯂꯣꯏꯔꯦ ꯇꯥꯃꯣ꯫ ꯂꯣꯏꯔꯦ꯫ ꯑꯣꯜꯃꯣꯁ ꯍꯥꯏꯗꯤ ꯂꯣꯏꯔꯦ꯫ ꯃꯗꯨ ꯎꯕ ꯐꯪꯒꯅꯤ꯫ ꯅꯠꯇ꯭ꯔꯒꯅ ꯉꯁꯤ ꯏꯝꯄꯦꯛ ꯇꯤꯚꯤꯗ ꯊꯝꯕꯤꯔꯝꯕ ꯌꯥꯕꯖꯥꯠꯂꯥ? ꯅꯠꯇ꯭ꯔꯒꯅ ꯃꯗꯨ ꯑꯩꯈꯣꯏꯒꯤ ꯐꯣꯡꯕꯗꯨ ꯉꯥꯏꯈꯣ ꯍꯥꯏꯕꯒꯤ, ꯀꯩꯁꯨ ꯀꯥꯏꯗꯦ ꯇꯥꯃꯣꯒꯤ꯫ ꯁꯦꯟꯇ꯭ꯔꯦꯜ ꯒꯚꯔꯟꯃꯦꯟꯠꯅ ꯇꯧꯕ꯫ ꯇꯧꯕꯅꯤꯀꯣ ꯇꯥꯃꯣ꯫ ꯑꯗꯨ ꯊꯤꯕꯗꯤ ꯂꯣꯏꯔꯦ꯫ ꯀ꯭ꯂꯤꯌꯥꯔ ꯄꯤꯛꯆꯔ ꯑꯃ will come up ꯂꯥꯛꯑꯅꯤ꯫ In the days to come ꯍꯥꯏꯕꯅꯤ꯫ ꯑꯗꯨꯒ ꯃꯔꯨꯑꯣꯏꯅ ꯇꯥꯃꯣ ꯍꯧꯖꯤꯛꯀꯤ ꯉꯁꯥꯏꯒꯤ ꯁꯦꯟꯁꯁꯇꯨꯒꯤ ꯃꯇꯥꯡ ꯑꯃ ꯂꯩꯔꯦ ꯇꯥꯃꯣ꯫ ꯑꯗꯨꯒ ꯉꯁꯥꯏꯒꯤ ꯀ꯭ꯔꯤꯇꯤꯀꯦꯜꯂꯤ ꯑꯦꯟꯗꯦꯟꯖꯔ ꯍꯥꯏꯕꯒꯤ ꯃꯇꯥꯡ ꯑꯃ ꯂꯩ ꯇꯥꯃꯣ꯫ ꯃꯁ꯭ꯋꯥꯏꯁꯦ ꯑꯩꯅ ꯈꯟꯕꯗ ꯃꯗꯨꯃꯗꯤ ꯑꯩꯈꯣꯏ ꯁ꯭ꯇꯦꯠꯇꯒꯤ ꯂꯥꯎꯕ ꯑꯃ ꯆꯪꯗꯧ ꯃꯥꯜꯂꯤ꯫ ꯃꯔꯝꯗꯤ ꯑꯩꯈꯣꯏꯒꯤ ꯁ꯭ꯇꯦꯠꯀ ꯁꯥꯒꯣꯟꯅꯖꯔꯤꯃꯤꯅ꯫ ꯍꯣꯏ, ꯍꯣꯏ꯫ ꯄꯣꯅꯤꯗꯨ, ꯃꯅꯤꯄꯨꯔꯤ ꯄꯣꯅꯤꯗꯨ ꯑꯉꯛꯄ ꯐꯤꯕꯝ ꯑꯃꯗ ꯂꯩꯔꯦ ꯁꯦ ꯑꯩꯈꯣꯏꯅ ꯂꯥꯎꯗ꯭ꯔꯗꯤ ꯀꯅꯥꯝ ꯂꯥꯎꯔꯣꯏ ꯍꯥꯏꯖꯔꯤꯕ꯫ ꯃꯥꯅꯤ, ꯃꯥꯅꯤ, ꯌꯥꯝ ꯑꯗꯨꯒꯤ ꯈꯣꯜꯂꯥꯎ, ꯃꯗꯨꯒꯤ ꯈꯣꯜꯂꯥꯎꯗꯨ ꯇꯥꯃꯣ ꯇꯥꯕ ꯐꯪꯕꯤꯔꯕ꯭ꯔꯥ? ꯃꯗꯨꯒꯤ ꯈꯣꯜꯂꯥꯎꯒꯤ ꯂꯧꯐꯝ ꯊꯣꯛꯄ ꯗꯥꯏꯇꯗꯨ ꯁ꯭ꯇꯦꯠ ꯁꯔꯀꯥꯔꯁꯤꯡ, ꯗꯤꯄꯥꯔꯠꯃꯦꯟꯠꯁꯤꯡ ꯂꯧꯕꯤꯕ꯭ꯔꯥ ꯁꯤꯅꯤ ꯇꯥꯃꯣ꯫ ꯃꯁꯤ ꯍꯧꯖꯤꯛ ꯑꯩꯈꯣꯏꯒꯤ ꯏꯅꯥꯎ ꯏꯕꯨꯡꯉꯣ ꯆꯧꯕꯤꯅꯁꯨ, ꯑꯩꯈꯣꯏ ꯏꯅꯥꯎ ꯏꯕꯨꯡꯉꯣ, ꯅꯤꯡꯊꯧꯈꯣꯡꯖꯝ ꯏꯕꯨꯡꯉꯣ ꯆꯧꯕꯤꯁꯤ, ꯃꯥꯁꯨ ꯑꯩꯈꯣꯏꯒꯤ ꯃꯅꯤꯄꯨꯔꯤ ꯄꯣꯅꯤ ꯀꯟꯖꯥꯔꯕꯦꯁꯟ ꯗꯤꯕꯂꯞꯃꯦꯟ ꯕꯣꯔꯗꯁꯤꯒꯤ ꯌꯥꯝ ꯔꯦꯁꯄꯦꯛꯇꯦꯠ ꯑꯣꯏꯕ ꯃꯦꯝꯕꯔ ꯑꯃꯅꯤ ꯃꯥ ꯃꯁꯥꯃꯛꯁꯤꯁꯨ꯫ ꯑꯗ ꯃꯥꯒꯤ ꯌꯥꯝ ꯔꯤꯁꯣꯔꯁꯐꯨꯜ ꯑꯣꯏꯕ, ꯑꯗꯩꯗꯤ ꯄꯣꯅꯤꯁꯤꯗ ꯌꯥꯝ ꯊꯋꯥꯏ ꯂꯨꯞꯆꯕ, ꯌꯥꯝ ꯂꯨꯞꯆꯕ, ꯑꯣꯚꯔ ꯗ ꯌꯔꯁ ꯃꯌꯥꯝꯅꯁꯨ ꯑꯗꯨꯝ ꯎꯕꯤꯔꯝꯃꯅꯤ꯫ ꯌꯥꯝ ꯋꯥꯟ ꯑꯣꯐ the pony ꯂꯚꯔꯁꯤꯡꯒꯤ ꯃꯅꯨꯡꯗ ꯃꯥꯁꯨ ꯑꯃꯅꯤ꯫ ꯌꯥꯝ ꯗꯦꯗꯤꯀꯦꯇꯦꯠ ꯑꯣꯏꯕ, ꯑꯗꯨꯒ ꯔꯤꯁꯣꯔꯁꯐꯨꯜ ꯑꯣꯏꯕ, ꯌꯥꯝ ꯏꯟꯇꯦꯂꯤꯖꯦꯟꯠ ꯑꯣꯏꯕ, ꯑꯩꯈꯣꯏꯅꯁꯨ ꯌꯥꯝ ꯕꯦꯕꯥꯔ ꯇꯧꯖꯕꯅꯤ꯫ ꯃꯥꯅꯁꯨ ꯍꯧꯖꯤꯛ ꯍꯥꯏꯕꯤꯔꯤ, ꯍꯧꯖꯤꯛ ꯒꯦꯖꯦꯠ, ꯀ꯭ꯔꯤꯇꯤꯀꯦꯜꯂꯤ ꯀꯩꯅꯣ ꯇꯧꯕꯒꯤꯁꯦ, ꯃꯁꯤꯃꯗꯤ ꯑꯩꯈꯣꯏ ꯑꯊꯨꯕꯗ ꯑꯗꯨꯝ ꯌꯥꯔꯅꯤ꯫ ꯑꯩꯈꯣꯏꯅ ꯀꯦꯕꯤꯅꯦꯠꯇ ꯌꯧꯅꯅꯕ ꯄ꯭ꯔꯣꯁꯦꯁ ꯑꯃ ꯑꯗꯨꯝ ꯑꯩꯈꯣꯏ ꯇꯧꯖꯔꯅꯤ꯫ ꯑꯗ ꯖꯁ ꯐ꯭ꯌꯨ ꯋꯤꯛꯁ ꯕꯦꯛꯇ ꯑꯩꯈꯣꯏꯅ ꯃꯤꯇꯤꯡ ꯑꯃꯈꯛ ꯑꯩꯈꯣꯏ ꯐꯝꯖꯅꯕ ꯕꯣꯔꯗꯁꯤꯒꯤ ꯇꯧꯕꯅꯤ꯫ Because of certain ꯀꯩꯅꯣ ꯇꯧꯕꯗꯒꯤ, ꯈꯨꯗꯣꯡꯆꯥꯗꯕ ꯈꯔꯗꯒꯤ ꯀꯩꯅꯣ ꯇꯧꯔꯦ꯫ ꯃꯁꯤꯃꯗꯤ ꯌꯥꯝ ꯊꯨꯅ, ꯑꯊꯨꯕꯗ ꯒꯚꯔꯟꯃꯦꯟꯠꯇ ꯑꯩꯈꯣꯏ ꯕꯣꯔꯗꯁꯤꯒꯤ ꯄ꯭ꯔꯣꯁꯦꯁ ꯇꯧꯖꯔꯒ ꯑꯊꯨꯕꯗ ꯌꯥꯔꯅꯤ ꯍꯥꯏꯅ ꯑꯩ ꯑꯗꯨꯝ ꯍꯥꯏꯖꯒꯦ꯫ ꯃꯁꯤꯒꯤꯁꯤꯃꯗꯤ ꯀꯩꯅꯣ ꯂꯩꯇꯦ꯫ ꯑꯗꯩꯗꯤ ꯉꯁꯥꯏꯒꯤ ꯏꯅꯥꯎ ꯕꯤꯃꯣꯜꯁꯤ ꯑꯩꯈꯣꯏꯒꯤꯗꯤ ꯌꯥꯝ ꯂꯦꯝꯖꯅꯐꯝ ꯑꯣꯏꯕ ꯄ꯭ꯂꯦꯌꯔ, ꯏꯟꯇꯔꯅꯦꯁꯅꯦꯜ ꯄ꯭ꯂꯦꯌꯔ ꯑꯣꯏꯕ, one of the dedicated players ꯍꯥꯏꯇꯥꯔꯦ꯫ ꯃꯁꯥꯁꯨ ꯌꯥꯝ ꯀꯩꯅꯣꯁꯨ ꯑꯣꯏꯕ꯫ ꯑꯗ ꯉꯁꯥꯏꯒꯤ ꯄꯟꯕꯤꯔꯤꯕ ꯐꯥꯔꯃꯔꯁꯤꯡꯗ, ꯉꯁꯥꯏꯒꯤ ꯄꯣꯅꯤ ꯂꯚꯔꯁꯤꯡꯗ, ꯁꯤꯚꯤꯜ ꯁꯣꯁꯥꯏꯇꯤ ꯑꯣꯔꯒꯅꯥꯏꯖꯦꯁꯟꯒꯤ ꯑꯩꯈꯣꯏ ꯁꯤꯇꯤꯖꯟ ꯃꯌꯥꯝꯗ ꯐꯥꯎꯕꯤꯔꯤꯕ ꯑꯦꯄ꯭ꯔꯤꯍꯦꯟꯁꯟ ꯁꯦꯟꯇꯤꯃꯦꯟꯁꯦ ꯌꯥꯝ ꯆꯨꯝꯕ, 100ꯗ 100, 100ꯗ 200 ꯆꯨꯝꯃꯦ ꯍꯥꯏꯗꯨꯃꯛ ꯍꯥꯏꯗ꯭ꯔꯒꯁꯨ 100ꯗ 100 ꯆꯨꯝꯃꯕ ꯄꯣꯠ ꯑꯃꯅꯤ꯫ ꯃꯁꯤ ꯒꯚꯔꯟꯃꯦꯟꯠꯀꯤ ꯂꯦꯚꯦꯜꯗꯁꯨ ꯑꯩꯈꯣꯏꯗꯁꯨ ꯑꯗꯨꯝ ꯐꯥꯎꯖꯩ꯫ ꯗꯤꯄꯥꯔꯠꯃꯦꯟꯠꯀꯤ ꯀꯩꯅꯣ ꯑꯃ ꯑꯣꯏꯅ, ꯊꯧꯃꯤ ꯑꯃ ꯑꯣꯏꯅ, ꯑꯗꯨꯒ ꯑꯦꯖ ꯑꯦ ꯀꯩꯅꯣ ꯑꯃ ꯑꯣꯏꯅ, ꯁꯤꯚꯤꯂꯤꯌꯟ ꯑꯃ ꯑꯣꯏꯅ, ꯄꯕ꯭ꯂꯤꯛ ꯑꯃ ꯑꯣꯏꯅꯁꯨ ꯑꯩꯈꯣꯏꯗ ꯑꯗꯨꯝ ꯐꯥꯎꯖꯩ꯫ ꯌꯥꯝ ꯑꯆꯨꯝꯕ ꯋꯥꯐꯝꯅꯤ꯫ ꯑꯗ ꯃꯁꯤ ꯉꯁꯥꯏꯒꯤ ꯁꯝꯇꯥꯏꯝꯁ ꯑꯩꯈꯣꯏꯒꯤ ꯏꯕꯨꯡꯉꯣ ꯆꯧꯕꯤꯅ ꯁꯝꯇꯥꯏꯝꯁ ꯃꯥꯅ ꯄꯟꯕ ꯌꯥꯎꯏ, ꯀꯔꯤꯒꯨꯝꯕ ꯀꯥꯟꯗ ꯑꯩꯈꯣꯏꯒꯤ during the course of discussionꯗ꯫ ꯁꯒꯣꯜ ꯑꯃ ꯁꯣꯔꯣꯛꯇ ꯆꯠꯂꯤꯉꯩꯗ ꯈꯔ ꯑꯃꯅ ꯁꯒꯣꯜꯁꯦ ꯐꯥꯖꯤꯟꯗ꯭ꯔꯦ, ꯒꯥꯔꯤꯅ ꯊꯦꯡꯉꯦ, ꯃꯄꯨ ꯆꯩꯕ ꯈꯣꯠꯄ, ꯅꯪ ꯀꯔꯤꯒꯤ ꯅꯪ ꯑꯗꯨꯗꯨ ꯑꯣꯏꯅ ꯃꯌꯥꯝ ꯑꯃ ꯕ꯭ꯂꯦꯝ ꯇꯧꯕ ꯈꯣꯠꯄ ꯇꯧꯕꯁꯤꯗ ꯏꯕꯨꯡꯉꯣ ꯆꯧꯕꯤꯅ ꯁꯝꯇꯥꯏꯝꯁ ꯃꯥꯅ ꯌꯥꯝ ꯂꯣꯖꯤꯛ ꯐꯖꯅ, ꯑꯩꯈꯣꯏꯅ ꯆꯠꯂꯤꯕ ꯂꯝꯕꯤꯁꯤꯗ ꯃꯥꯒꯤꯁꯨ ꯔꯥꯏꯠꯇꯨ ꯂꯩꯔꯤꯕꯅꯤ ꯍꯥꯏꯅ ꯍꯥꯏ꯫ ꯖꯁ ꯃꯔꯩ ꯑꯣꯏꯅ ꯍꯦꯛ ꯌꯦꯠꯅꯔꯨꯕ ꯑꯃ ꯑꯃ ꯑꯗꯨ ꯑꯗꯥ ꯅ꯭ꯌꯨꯁꯦꯟꯁ ꯀ꯭ꯔꯤꯌꯦꯠ ꯇꯧꯔꯦ, ꯑꯗꯨꯗꯨ ꯍꯥꯏꯕꯅ ꯇꯣꯉꯥꯟꯕ ꯏꯁꯨ ꯑꯃ ꯑꯣꯏꯔꯒ, ꯑꯩꯈꯣꯏꯅ ꯆꯠꯂꯤꯕ ꯂꯝꯕꯤꯁꯤꯗ ꯃꯥꯒꯤꯁꯨ ꯔꯥꯏꯠ ꯌꯥꯎꯔꯤꯕꯅꯤ ꯍꯥꯏꯕꯁꯦ ꯈꯪꯕꯤꯌꯨꯒ ꯍꯥꯏꯕ, ꯃꯥꯒꯤ ꯁꯦꯟꯇꯤꯃꯦꯟꯗꯣ ꯑꯗꯨꯛꯀꯤ ꯃꯇꯤꯛ ꯋꯥꯡꯖꯕ ꯍꯥꯏꯇꯥꯔꯦ, ꯌꯥꯝ ꯐꯥꯎꯖꯕ꯫ ꯃꯁꯤ ꯌꯥꯝ ꯅꯨꯡꯉꯥꯏꯖꯩ ꯑꯩꯈꯣꯏꯅ꯫ ꯑꯗ ꯍꯧꯖꯤꯛꯁꯤ ꯑꯩꯈꯣꯏ ꯕꯣꯔꯁꯤ ꯃꯌꯥꯝꯅꯁꯨ ꯈꯪꯕꯤꯔꯦ, ꯃꯁꯤꯗ ꯑꯩꯈꯣꯏꯒꯤ ꯗꯤꯕꯂꯞꯃꯦꯟ ꯕꯣꯔꯁꯤꯗ ꯍꯣꯏ ꯈꯔ ꯊꯦꯡꯕ ꯑꯩꯈꯣꯏꯒꯤ ꯐꯟ ꯀꯟꯁꯇ꯭ꯔꯦꯟ ꯍꯥꯏꯕꯁꯤꯃꯗꯤ ꯌꯥꯝ ꯁꯦꯡꯉꯦ, ꯆꯨꯝꯃꯦ꯫ ꯑꯩꯈꯣꯏ ꯊꯕꯛ ꯂꯦꯞꯆꯕꯗꯤ ꯅꯠꯇꯦ, ꯏꯟ ꯑꯦ ꯁ꯭ꯃꯣꯜ ꯋꯦ, ꯑꯩꯈꯣꯏꯒꯤ ꯏꯟ ꯑꯋꯥꯔ ꯄꯣꯁꯤꯕꯜ ꯋꯦꯗ, ꯋꯤꯠ ꯕꯖꯦꯇꯔꯤ ꯀꯟꯁꯇ꯭ꯔꯦꯟ, ꯑꯗꯩꯗꯤ ꯃꯦꯟ ꯄꯥꯋꯔ ꯀꯟꯁꯇ꯭ꯔꯦꯟ ꯑꯩꯈꯣꯏ ꯍꯣꯠꯇꯤ ꯍꯣꯠꯅꯖꯔꯤ, ꯑꯩꯈꯣꯏ ꯌꯥꯝ ꯀꯟꯅꯁꯨ ꯍꯣꯠꯅꯖꯔꯤ꯫ ꯑꯗꯨꯒ ꯃꯁꯤ ꯕꯣꯔꯁꯤꯗ ꯑꯩꯈꯣꯏ ꯐꯣꯔꯦꯁꯀꯤ ꯑꯩꯈꯣꯏ ꯁ꯭ꯇꯦꯛ ꯍꯣꯜꯗꯔ ꯃꯌꯥꯝ ꯑꯃ ꯂꯩꯔꯤ, ꯐꯣꯔꯦꯁ ꯗꯤꯄꯥꯔꯠꯃꯦꯟ ꯌꯥꯎꯔꯤ, ꯑꯗꯩ ꯂꯣ ꯑꯦꯟ ꯑꯣꯔꯗꯔ, ꯀꯩꯅꯣꯒꯤ, ꯄꯨꯂꯤꯁꯀꯤ ꯌꯥꯎꯔꯤ, ꯑꯗꯩꯗꯤ ꯍꯣꯔꯇꯤꯀꯜꯆꯔ ꯌꯥꯎꯔꯤ, ꯑꯦꯒ꯭ꯔꯤꯀꯜꯆꯔ ꯌꯥꯎꯔꯤ, ꯇꯨꯔꯤꯖꯝ, ꯀꯔꯤ ꯀꯔꯤ ꯃꯌꯥꯝ ꯑꯃ, ꯁ꯭ꯇꯦꯛ ꯍꯣꯜꯗꯔ ꯃꯌꯥꯝ ꯑꯃ ꯌꯥꯎꯔꯤ꯫ ꯁꯤꯒꯤ ꯃꯇꯥꯏꯗ ꯑꯩꯈꯣꯏꯒꯤ ꯃꯅꯤꯄꯨꯔꯒꯤ ꯄꯣꯅꯤ ꯑꯣꯔꯒꯅꯥꯏꯖꯦꯁꯟꯁꯤꯡ, Manipur Horse Riding and Polo Association, ꯑꯗꯩ ꯃꯅꯤꯄꯨꯔꯤ ꯄꯣꯅꯤ ꯁꯣꯁꯥꯏꯇꯤ, ꯑꯇꯩ ꯑꯇꯩ ꯃꯌꯥꯝ ꯑꯃꯁꯨ ꯌꯥꯎꯔꯤ ꯁꯤꯗꯩꯁꯤꯗ꯫ ꯑꯗ ꯑꯁꯤꯒꯤ ꯃꯇꯥꯏꯗ ꯑꯩꯈꯣꯏ ꯁꯤꯒꯤ ꯄꯣꯂꯤꯁꯤꯁꯤꯒꯤ ꯃꯅꯨꯡ ꯐ꯭ꯔꯦꯝꯋꯥꯔꯛꯁꯤꯗ ꯇꯣꯉꯥꯟ ꯇꯣꯉꯥꯟꯕ ꯑꯩꯈꯣꯏꯅ ꯏꯀꯣ ꯇꯨꯔꯤꯖꯝ ꯁꯦꯝꯒꯠꯄꯒꯤ, ꯑꯗꯩꯗꯤ ꯍꯦꯜꯊꯀꯤ ꯀꯩꯅꯣ ꯇꯧꯕꯒꯤ, ꯕ꯭ꯔꯤꯗꯤꯡ ꯄꯣꯂꯤꯁꯤ ꯁꯦꯝꯕꯒꯤ ꯇꯣꯉꯥꯟ ꯇꯣꯉꯥꯟꯕ ꯃꯌꯥꯝ ꯑꯃ ꯌꯥꯎꯔꯤ ꯁꯤꯗ ꯁꯦꯝꯒꯠꯅꯅꯕꯒꯤ꯫ ꯑꯗ ꯉꯁꯥꯏꯒꯤ ꯑꯩꯈꯣꯏꯒꯤ ꯏꯅꯥꯎ ꯏꯕꯨꯡꯉꯣꯆꯧꯕꯤꯅ ꯍꯥꯏꯕꯤꯈꯤꯕ, ꯑꯗꯩ ꯕꯤꯃꯣꯜꯅꯁꯨ ꯍꯥꯏꯔꯕ, ꯁꯦꯝ ꯌꯥꯅꯔꯕ, ꯃꯌꯥꯝꯅ ꯌꯥꯅꯔꯕ ꯋꯥꯐꯝꯁꯤ ꯒ꯭ꯔꯦꯖꯤꯡ ꯒ꯭ꯔꯥꯎꯟ ꯂꯩꯇꯗꯅ ꯃꯣꯏ ꯁꯦꯝꯒꯠꯄꯗ, ꯍꯥꯏꯕꯗꯤ ꯁꯒꯣꯜꯗꯤ ꯁꯖꯤꯛ ꯈꯛꯇꯪ ꯆꯥꯔꯒꯁꯨ ꯀꯩꯅꯣ ꯇꯧꯗꯦ꯫ ꯁꯖꯤꯛꯁꯤꯗ ꯑꯩꯈꯣꯏꯅ ꯀꯟꯁꯦꯟꯇ꯭ꯔꯦꯠ ꯁꯄ꯭ꯂꯤꯃꯦꯟ ꯇꯧꯕ ꯑꯃꯁꯨ ꯑꯃꯨꯛ ꯆꯪꯉꯤ ꯃꯣꯏꯗ꯫ ꯁꯟꯗꯤ ꯁꯖꯤꯛꯀ ꯗꯅꯥ ꯈꯤꯇꯪꯒ ꯌꯥꯏ꯫ ꯃꯣꯏꯗꯗꯤ ꯀꯔꯤ ꯀꯔꯤ ꯈꯔ ꯆꯪꯉꯤ ꯃꯣꯏꯒꯤ ꯐꯤꯖꯤꯑꯣꯂꯣꯖꯤꯁꯤꯗ꯫ ꯑꯗ ꯃꯄꯥꯡꯒꯜ ꯍꯥꯏꯕ ꯑꯃ ꯀꯟꯅ ꯉꯁꯥꯏꯒꯤ ꯀꯟꯅꯅꯕꯒꯤ ꯃꯄꯥꯡꯒꯜ ꯁꯤꯖꯤꯟꯅꯔꯛꯀꯗꯧꯔꯤꯕꯅꯤ꯫ ꯍꯣꯏ, ꯍꯣꯏ꯫ ꯑꯗ ꯐꯤꯜꯁꯤ ꯑꯩꯈꯣꯏꯅ ꯃꯃꯥꯡꯒꯤ ꯃꯤꯇꯤꯡꯒꯤ ꯃꯇꯨꯡꯗ ꯃꯊꯪ ꯃꯊꯪ ꯑꯩꯈꯣꯏꯅ ꯍꯟ ꯇꯧꯖꯕ, ꯁꯔꯆ ꯇꯧꯖꯕꯁꯤ ꯗꯤꯁꯇ꯭ꯔꯤꯛꯁꯤꯡꯁꯤꯒꯤ ꯀꯣꯔꯅꯔꯁꯤꯡ ꯁꯤꯗꯩꯁꯤꯗ ꯑꯩꯈꯣꯏꯒꯤ ꯂꯩꯖꯔꯤꯕ ꯁ꯭ꯇꯥꯐꯁꯤꯡ, ꯔꯦꯚꯤꯅ꯭ꯌꯨ ꯀꯟꯁꯔꯟ, ꯀꯔꯤ ꯀꯔꯤ ꯃꯌꯥꯝꯁꯤꯗ ꯑꯟꯑꯣꯐꯤꯁꯤꯌꯦꯜꯂꯤ ꯑꯩꯈꯣꯏꯅ ꯒꯚꯔꯟꯃꯦꯟꯠꯇ ꯊꯤꯜꯂꯒ ꯇꯥꯛꯄ ꯌꯥꯕ, ꯎꯕ ꯌꯥꯕ, ꯐꯤꯖꯤꯀꯦꯜꯂꯤ ꯑꯩꯈꯣꯏꯅ ꯎꯕ ꯌꯥꯕ ꯁꯟꯒꯤ ꯁꯖꯤꯛ ꯆꯥꯐꯝ ꯑꯣꯏꯔꯣ, ꯅꯠꯇ꯭ꯔꯒ ꯀꯔꯤꯒꯨꯝꯕ ꯑꯩꯈꯣꯏꯅ ꯄ꯭ꯔꯣꯀ꯭ꯌꯨꯔ ꯇꯧꯕ ꯌꯥꯕ ꯌꯥꯝꯅ ꯈꯤꯇꯪ ꯃꯐꯝ ꯆꯥꯕ ꯂꯦꯟꯁꯤꯡ ꯑꯩꯈꯣꯏꯅ ꯒꯚꯔꯟꯃꯦꯟꯠꯇ ꯃꯁꯤ ꯑꯩꯈꯣꯏꯅ ꯄ꯭ꯔꯄꯣꯁ ꯇꯧꯔꯒ ꯍꯥꯏꯔꯒ ꯑꯩꯈꯣꯏ ꯁꯤꯒꯤ ꯁꯤꯁꯤ ꯗꯔꯀꯥꯔ, ꯁꯤꯁꯤ ꯌꯥꯕ ꯌꯥꯏ, ꯁꯤ ꯄ꯭ꯔꯄꯣꯁ ꯇꯧꯕꯤꯌꯨ ꯍꯥꯏꯕꯅꯆꯤꯡꯕ ꯑꯩꯈꯣꯏꯒꯤ ꯕꯣꯔꯗꯁꯤꯗ, ꯕꯣꯔꯗꯁꯤ ꯑꯩꯈꯣꯏ ꯑꯣꯅꯔꯦꯕꯜ ꯆꯤꯐ ꯃꯤꯅꯤꯁꯇꯔꯅ ꯆꯤꯌꯔ ꯂꯧꯕꯤꯕ, ꯃꯇꯝ ꯃꯇꯝꯗꯨꯒꯤ ꯆꯤꯐ ꯃꯤꯅꯤꯁꯇꯔꯅ ꯂꯧꯕꯤꯕ ꯌꯥꯝ ꯑꯋꯥꯡꯕ ꯊꯥꯛꯀꯤ ꯀꯩꯅꯣꯅꯤ, ꯕꯣꯔꯗꯅꯤ ꯂꯩꯕꯤꯔꯤꯁꯦ꯫ ꯑꯗꯨꯅ ꯑꯦꯠ ꯗꯦꯠ ꯀꯩꯅꯣ ꯑꯃꯗ ꯗꯤꯁꯤꯖꯟ ꯍꯦꯛꯇ ꯂꯧꯕ ꯉꯝꯕ ꯑꯗꯨꯒꯨꯝꯕ ꯌꯥꯝ ꯁꯛꯇꯤ ꯂꯩꯕ ꯕꯣꯔꯗ ꯑꯃꯅꯤ꯫ ꯍꯣꯏ꯫ ꯑꯗꯨꯅ ꯃꯗꯨꯒꯤ ꯂꯝꯒꯤ ꯃꯇꯥꯡꯁꯤ ꯑꯩꯈꯣꯏꯅ ꯇꯧꯖꯕ ꯑꯦꯛꯁꯔꯁꯥꯏꯁꯁꯤꯗ ꯇꯝꯄꯥꯛꯀꯤ ꯂꯝ ꯃꯄꯨꯡ ꯑꯣꯏꯅ ꯉꯁꯥꯏ ꯍꯥꯏꯕꯤꯈꯤꯕꯗꯨꯅꯤ, ꯃꯅꯤꯄꯨꯔꯤ ꯄꯣꯅꯤꯁꯤ ꯃꯄꯨꯡ ꯑꯣꯏꯅ ꯑꯩꯈꯣꯏꯒꯤ ꯗꯤꯁꯇ꯭ꯔꯤꯛ ꯈꯔꯁꯤ, ꯏꯝꯐꯥꯜ ꯏꯁ, ꯋꯦꯁ, ꯊꯧꯕꯥꯜ, ꯑꯗꯩꯗꯤ ꯕꯤꯁꯅꯨꯄꯨꯔ, ꯍꯧꯖꯤꯛꯅ ꯑꯩꯈꯣꯏꯅ ꯑꯃꯨꯛ ꯀꯛꯆꯤꯡ ꯍꯥꯏꯅ ꯑꯃꯨꯛ ꯊꯧꯕꯥꯜꯗ ꯑꯅꯤ ꯑꯃꯨꯛ ꯊꯣꯛꯑꯦ꯫ ꯍꯥꯟꯅ ꯊꯧꯕꯥꯜꯗ ꯂꯩꯕꯅꯤ꯫ ꯃꯁꯤꯗꯅ ꯑꯌꯥꯝꯕ ꯀꯟꯁꯦꯟꯇ꯭ꯔꯦꯠ ꯇꯧꯕꯅꯤ ꯍꯥꯏꯕꯅꯆꯤꯡꯕꯁꯤꯃꯁꯨ ꯌꯥꯝ ꯆꯨꯝꯃꯤ꯫ ꯑꯗ ꯃꯁꯤꯗ ꯆꯤꯡꯒꯤ ꯂꯝꯗ, ꯑꯇꯣꯞꯄ ꯆꯤꯡꯒꯤ ꯂꯝꯁꯤꯡꯁꯤꯗꯩꯁꯤꯗꯗꯤ ꯈꯔ ꯂꯝꯁꯦ ꯃꯔꯥꯡ ꯀꯥꯏꯅ ꯀꯝꯃꯨꯅꯤꯇꯤ ꯂꯦꯟ, ꯑꯗꯨꯒ ꯆꯤꯞꯁꯤꯡꯗ, ꯆꯤꯞꯇ ꯀꯩꯅꯣ ꯇꯧꯕ ꯂꯦꯟ, ꯆꯤꯡꯒꯤ ꯗꯤꯁꯇ꯭ꯔꯤꯛꯁꯤꯡꯁꯤꯗꯗꯤ ꯑꯩꯈꯣꯏꯅ ꯂꯝꯁꯤ ꯐꯪꯉꯦ, ꯑꯩꯈꯣꯏꯅ ꯄꯣꯏꯟ ꯑꯥꯎꯠ ꯇꯧꯕ ꯌꯥꯕ ꯂꯝꯁꯦ꯫ ꯑꯗ ꯇꯝꯄꯥꯛꯁꯤꯗ ꯑꯩꯈꯣꯏꯅ ꯊꯤꯕꯁꯦ, ꯈꯔ ꯆꯥꯎꯅ ꯐꯪꯕ ꯋꯥꯕ ꯑꯦꯔꯤꯌꯥ꯫ ꯇꯝꯄꯥꯛꯁꯤꯗ ꯈꯤꯇꯪ ꯆꯥꯎꯅ ꯑꯩꯈꯣꯏꯅ ꯃꯁꯤꯃꯇꯪ ꯑꯩꯈꯣꯏ ꯒ꯭ꯔꯦꯖꯤꯡ ꯒ꯭ꯔꯥꯎꯟ, ꯃꯌꯥꯝ ꯐꯨꯠꯕꯣꯜ ꯒ꯭ꯔꯥꯎꯟꯒꯨꯝꯕ ꯅꯠꯇꯅ ꯁꯟꯒꯤ ꯐꯥꯎꯕ ꯁꯖꯤꯛ ꯆꯥꯐꯝꯁꯤ ꯊꯤꯕꯗ ꯌꯥꯝ ꯋꯥꯔꯕꯗꯨꯅꯦ ꯍꯧꯖꯤꯛꯀꯥꯟ, ꯍꯧꯖꯤꯛ ꯂꯩꯔꯤꯁꯦ꯫ ꯑꯗꯨꯕꯨ ꯑꯩꯈꯣꯏꯅ ꯃꯁꯤꯗ ꯕꯖꯦꯠ ꯈꯔ ꯌꯨꯖ, ꯕꯖꯦꯠ ꯈꯔ ꯆꯪꯒꯅꯤ꯫ ꯂꯩꯇ꯭ꯔꯒꯗꯤ, ꯇꯉꯥꯏ ꯐꯗ꯭ꯔꯒꯗꯤ ꯑꯩꯈꯣꯏ ꯄ꯭ꯔꯣꯀ꯭ꯌꯣꯔ ꯇꯧꯔꯛꯄ ꯇꯥꯕꯅꯤ, ꯂꯝꯗꯨ ꯑꯩꯈꯣꯏꯅ ꯒꯚꯔꯟꯃꯦꯟꯠꯅ ꯂꯩꯕ ꯇꯥꯕꯅꯤ, ꯀꯗꯥꯏ ꯀꯗꯥꯏꯗꯅꯣ꯫ ꯑꯗ ꯃꯗꯨꯒꯤ ꯏꯁꯨ ꯃꯌꯥꯝꯁꯤ ꯑꯩꯈꯣꯏ ꯈꯟꯅꯖꯔꯤ꯫ ꯑꯗꯨꯒ ꯍꯧꯖꯤꯛ ꯍꯧꯖꯤꯛ, ꯃꯃꯥꯡꯗꯁꯨ ꯑꯩꯅꯕꯨꯗꯤ ꯄꯟꯖꯔꯦ, ꯍꯧꯖꯤꯛꯀꯤ ꯍꯩꯉꯥꯡꯗ ꯑꯩꯈꯣꯏꯅ ꯏꯕꯨꯙꯧ ꯃꯥꯔꯖꯤꯡꯒꯤꯗ, ꯃꯥꯔꯖꯤꯡ ꯁꯤꯗ ꯁꯦꯝꯒꯠꯆꯔꯤꯁꯤ, ꯃꯁꯤꯃꯛꯅ ꯑꯩꯈꯣꯏꯅ ꯐꯨꯜꯐꯤꯜ ꯇꯧꯕꯒꯤꯗꯤ ꯅꯠꯇꯦ꯫ ꯄꯥꯔꯠ ꯑꯣꯐ the ꯃꯗꯨꯒꯤ ꯏꯐꯣꯔꯠꯇꯨꯗ ꯂꯥꯛꯄ ꯁꯔꯨꯛ ꯑꯃ, ꯈꯣꯡꯊꯥꯡ ꯑꯃꯅꯤ ꯍꯥꯏꯅ ꯂꯧꯕꯤꯕ ꯇꯥꯔꯦ꯫ ꯃꯁꯤ ꯑꯃꯈꯛ ꯂꯩꯔꯒ ꯍꯦꯛꯇ ꯑꯩꯈꯣꯏ ꯃꯅꯤꯄꯨꯔꯒꯤ ꯄꯣꯅꯤꯁꯦ ꯀꯟꯕ ꯉꯝꯃꯒꯅꯤ ꯍꯥꯏꯕꯒꯤ ꯋꯥꯐꯝ ꯅꯠꯇꯦ꯫ ꯃꯗꯨꯗ ꯑꯩꯈꯣꯏꯅ ꯑꯦꯀꯣꯃꯣꯗꯦꯠ ꯇꯧꯕ ꯌꯥꯕ ꯁꯒꯣꯜ 200 ꯑꯣꯏꯕ ꯌꯥꯏ, 100 ꯑꯣꯏꯕ ꯌꯥꯏ, 300 ꯑꯣꯏꯕ ꯌꯥꯏ, 50 ꯑꯣꯏꯕ ꯌꯥꯏ꯫ ꯃꯗꯨꯒꯤ ꯐꯥꯔꯁꯇ ꯍꯣꯝ ꯑꯃꯈꯛꯇꯪ ꯇꯉꯥꯏ ꯐꯗꯅ, ꯏꯚꯟ ꯑꯩꯈꯣꯏꯅ ꯁꯒꯣꯜ ꯃꯌꯥꯝꯁꯤ ꯂꯝꯕꯤꯗ ꯊꯥꯗꯣꯛꯇꯅ ꯅ꯭ꯌꯨꯁꯦꯟꯁ ꯀ꯭ꯔꯤꯌꯦꯠ ꯇꯧꯗꯅ ꯇꯣꯉꯥꯟ ꯇꯣꯉꯥꯟꯕ ꯐꯤꯕꯝ ꯑꯃ ꯂꯥꯛꯄ ꯀꯥꯟꯗ, ꯑꯩꯈꯣꯏꯒꯤ ꯏꯅꯥꯎ ꯏꯉꯣ ꯑꯆꯧꯕꯤ ꯂꯩꯕꯤꯔꯦ, ꯑꯇꯩ ꯑꯇꯩ ꯃꯌꯥꯝ ꯑꯃ, ꯄꯣꯅꯤ ꯂꯚꯔ ꯃꯌꯥꯝ ꯂꯩꯕꯤꯔꯤ꯫ ꯃꯌꯥꯝꯁꯤ ꯈꯟꯅꯔꯒ ꯑꯩꯈꯣꯏꯗ ꯅꯣꯡ ꯇꯥꯔꯀꯥꯟꯗ ꯁꯒꯣꯜꯁꯤ ꯆꯠꯐꯝ ꯂꯩꯇꯗꯅ ꯀꯩꯀꯩ ꯑꯃ ꯑꯃ, NITꯒꯤ ꯒ꯭ꯔꯥꯎꯟꯁꯤꯗ ꯐꯥꯎꯕ, ꯑꯣꯅꯔꯦꯕꯜ CMꯗ ꯐꯥꯎꯕ, ꯃꯁꯤꯒꯤ ꯒ꯭ꯔꯥꯎꯟꯁꯤꯗ ꯑꯩꯈꯣꯏꯁꯤ ꯑꯩꯈꯣꯏ ꯊꯥꯖꯤꯟꯖꯒꯦ, ꯀꯩꯅꯣ ꯇꯧꯁꯤ ꯍꯥꯏꯅ ꯏꯚꯟ ꯁꯝꯇꯥꯏꯝꯁ ꯄ꯭ꯔꯣꯄꯣꯖꯜ ꯇꯧꯕ ꯌꯥꯎꯏ꯫ ꯑꯣꯅꯔꯦꯕꯜ CMꯒꯤ, ꯄ꯭ꯔꯖꯦꯟ ꯑꯣꯅꯔꯦꯕꯜ CM ꯑꯩꯈꯣꯏꯒꯤ ꯁꯥꯔ ꯁ꯭ꯔꯤ ꯕꯤꯔꯦꯟꯁꯤꯁꯨ ꯑꯩꯈꯣꯏꯒꯤ ꯍꯧꯖꯤꯛ ꯑꯣꯏꯗ꯭ꯔꯤꯉꯩꯒꯤ ꯃꯃꯥꯡꯗꯒꯤ, ꯑꯣꯅꯔꯦꯕꯜ CMꯅ ꯑꯣꯅꯔꯦꯕꯜ CM ꯑꯣꯏꯕꯤꯗ꯭ꯔꯤꯉꯩ ꯃꯃꯥꯡꯗꯒꯤ ꯄꯣꯅꯤꯒꯤ ꯍꯧꯖꯤꯛꯀꯤ ꯍꯥꯏꯔꯤꯕ ꯑꯦꯔꯤꯌꯥ ꯑꯁꯤ, ꯍꯩꯉꯥꯡꯒꯤꯁꯦ ꯄꯥꯔꯇꯤꯀꯨꯂꯔꯂꯤ ꯃꯁꯤꯗ ꯑꯆꯧꯕ ꯏꯐꯣꯔꯠ, ꯃꯥꯒꯤ ꯑꯆꯧꯕ ꯀꯟꯇ꯭ꯔꯤꯕ꯭ꯌꯨꯁꯟ ꯄꯤꯕꯤꯔꯒ ꯁꯤꯗ ꯂꯝꯁꯤ ꯂꯧꯅꯅꯕ ꯍꯣꯠꯅꯕ, ꯑꯗꯩ ꯒꯚꯔꯟꯃꯦꯟꯠꯇ ꯃꯌꯥꯝ ꯇꯧꯕꯁꯤꯗ ꯑꯆꯧꯕ ꯀꯟꯇ꯭ꯔꯤꯕ꯭ꯌꯨꯁꯟ ꯃꯌꯥꯝ ꯑꯃ ꯄꯤꯕꯤꯗꯅ ꯂꯥꯛꯑꯦ꯫ ꯑꯩꯅ ꯃꯃꯥꯡꯒꯤ ꯀꯔꯤꯒꯨꯝꯕ ꯗꯤꯁꯀꯁꯟ ꯈꯔꯗꯁꯨ ꯑꯩ ꯈꯤꯇꯪ ꯄꯟꯖꯈ꯭ꯔꯕ꯭ꯔꯥ ꯍꯥꯏꯅ ꯈꯜꯂꯤ꯫ ꯋꯥꯟ ꯑꯣꯐ the, ꯃꯥꯒꯤꯁꯨ ꯑꯆꯧꯕ ꯅꯨꯡꯁꯤꯖꯕ, ꯁꯒꯣꯜꯒꯤ ꯅꯨꯡꯁꯤꯖꯕ ꯌꯥꯝ ꯂꯩ꯫ ꯑꯣꯅꯔꯦꯕꯜ CMꯒꯤꯁꯨ ꯑꯆꯧꯕ ꯀꯩꯅꯣ ꯂꯩ꯫ ꯑꯗ ꯍꯧꯖꯤꯛꯁꯤ ꯑꯩꯈꯣꯏꯅ ꯃꯌꯥꯝꯅ ꯂꯥꯎꯕꯤꯔꯤꯕ, ꯊꯦꯡꯉꯦ ꯍꯥꯏꯕꯗꯨꯃꯁꯨ ꯌꯥꯏ, ꯌꯥꯖꯩ꯫ ꯑꯗꯩꯗꯤ ꯇꯞꯄꯦ ꯍꯥꯏꯕꯗꯨꯃꯁꯨ ꯌꯥꯖꯩ꯫ ꯑꯗꯨꯕꯨ ꯑꯩꯈꯣꯏꯅ ꯍꯥꯏꯖꯅꯤꯡꯉꯤꯕ ꯄꯣꯠꯁꯤ, ꯂꯩꯔꯤꯕ ꯄꯣꯠꯁꯤ ꯌꯥꯝ ꯀꯝꯄ꯭ꯂꯤꯀꯦꯇꯦꯠ ꯑꯣꯏꯕ ꯄꯣꯠꯅꯤꯅ, ꯑꯦꯠ ꯋꯥꯟ ꯒꯣꯗ ꯍꯦꯛꯇ ꯂꯣꯏꯁꯤꯟꯕ ꯌꯥꯗꯕ, ꯍꯦꯛꯇ ꯇꯞꯄꯤ ꯍꯥꯏꯕꯗꯨꯃꯁꯨ ꯌꯥꯏ, ꯑꯗꯨꯒ ꯊꯦꯡꯉꯤ ꯍꯥꯏꯕꯗꯨꯁꯨ ꯌꯥꯏ꯫ ꯇꯧꯕꯇꯕꯨ ꯍꯣꯠꯅꯗꯦ ꯍꯥꯏꯕꯗꯨꯝꯇꯪꯗꯤ ꯍꯥꯏꯕꯤꯔꯒꯅꯨ, ꯀꯟꯅ ꯍꯣꯠꯅꯔꯤ ꯍꯥꯏꯕꯅꯤ, ꯁꯝꯅ ꯍꯥꯏꯔꯀꯥꯟꯗ꯫ ꯇꯥꯃꯣ, ꯑꯩ ꯃꯊꯪꯗ ꯑꯃꯨꯛ ꯂꯥꯛꯆꯒꯦ꯫ ꯑꯩ ꯑꯣꯖꯥ ꯏꯃꯣꯝꯆꯧꯕꯤ ꯂꯥꯛꯆꯒꯦ, ꯑꯣꯖꯥ ꯏꯃꯣꯝꯆꯧꯕꯤ, ꯑꯩꯈꯣꯏꯒꯤ ꯕ꯭ꯔꯦꯛꯀꯤ ꯃꯇꯨꯡꯗ ꯂꯥꯛꯆꯒꯦ, ꯑꯣꯖꯥ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯣꯖꯥ ꯏꯕꯣꯆꯧꯕꯤ, ꯃꯔꯨꯑꯣꯏꯅ ꯑꯣꯖꯥ ꯏꯕꯣꯆꯧꯕꯤ ꯁꯒꯣꯜꯕꯨ ꯌꯥꯝ ꯅꯨꯡꯁꯤꯕꯤꯕ, ꯅꯨꯡꯁꯤꯕꯗꯨꯒꯤ ꯑꯩ ꯃꯗꯨꯒꯤ ꯀꯩ ꯍꯥꯏꯇꯥꯔꯦ, ꯈꯔ ꯈꯪꯖꯕ ꯑꯣꯏꯅ ꯊꯃꯣꯏꯗꯒꯤ ꯐꯥꯎꯕꯤꯕ, ꯁꯒꯣꯜꯕꯨ ꯅꯨꯡꯁꯤꯖꯕ, ꯁꯒꯣꯜꯕꯨ ꯀꯟꯅꯤꯡꯕꯒꯤ ꯑꯦꯔꯤꯌꯥꯗ ꯑꯣꯏꯅ ꯐꯥꯎꯖꯔꯀꯥꯟꯗ ꯑꯩ ꯈꯤꯇꯪ ꯃꯤꯅꯤꯠ ꯑꯃꯇꯪ ꯃꯇꯝ ꯂꯧꯖꯕ ꯇꯥꯏ, ꯃꯗꯨ ꯑꯌꯦꯡꯕꯁꯤꯡꯗ ꯍꯥꯏꯕ ꯇꯥꯏ꯫ ꯗ ꯍꯣꯜ ꯌꯨꯅꯤꯚꯔꯁꯁꯤ ꯁꯦꯝꯕꯤꯔꯛꯄꯁꯦ ꯃꯄꯥꯡꯒꯜ ꯌꯥꯝ ꯀꯟꯕ ꯀꯅꯥꯒꯨꯝꯕ ꯃꯄꯨ ꯑꯃꯗꯤ ꯁꯣꯏꯅ ꯂꯩꯔꯝꯒꯅꯤ꯫ ꯃꯄꯨꯗꯨ, ꯏꯁꯣꯔꯗꯨ ꯊꯥꯖꯕꯒꯤ ꯇꯣꯉꯥꯟ ꯇꯣꯉꯥꯟꯕ ꯂꯩꯔꯁꯨ, ꯑꯣꯖꯥ ꯏꯕꯣꯆꯧꯕꯤ, ꯃꯔꯨꯑꯣꯏꯅ ꯌꯨꯅꯤꯚꯔꯁꯇꯨꯒꯤ ꯄꯥꯔꯠ ꯑꯃ ꯑꯣꯏꯅ ꯑꯥꯔꯊ, ꯑꯩꯈꯣꯏꯒꯤ ꯄ꯭ꯔꯤꯊꯤꯕꯤ ꯍꯥꯏꯔꯤꯕ ꯄ꯭ꯂꯥꯅꯦꯠꯁꯤ, ꯄ꯭ꯔꯤꯊꯤꯕꯤ ꯍꯥꯏꯔꯤꯕ ꯄ꯭ꯂꯥꯅꯦꯠꯁꯤ ꯏꯁꯣꯔꯅ ꯁꯦꯝ ꯀꯥꯟꯗꯗꯤ ꯃꯁ꯭ꯋꯥꯏꯁꯤ ꯕꯥꯎꯟꯗꯔꯤ ꯀꯥꯏꯕ ꯀꯩꯝꯇ ꯂꯩꯕꯖꯥꯠ ꯅꯠꯇꯦ꯫ ꯕꯥꯎꯟꯗꯔꯤꯒ ꯂꯩꯔꯤꯕ ꯈꯣꯠꯂꯤꯕ ꯃꯌꯥꯝꯁꯤꯡ, ꯃꯦꯞꯀ ꯌꯦꯛꯈ꯭ꯔꯤꯁꯤꯡꯁꯤꯗꯤ ꯍ꯭ꯌꯨꯃꯦꯟ ꯕꯤꯡꯅ ꯌꯦꯛꯄꯅꯤ꯫ ꯃꯤꯑꯣꯏꯕ ꯍꯥꯏꯕꯁꯤꯅ ꯏꯁꯝ ꯁꯝꯅ ꯍꯥꯏꯔꯀꯥꯟꯗ ꯃꯁꯥꯒꯤ ꯀꯩ ꯍꯥꯏꯇꯥꯔꯦ, ꯈꯨꯗꯣꯡꯆꯥꯕ ꯍꯥꯏꯒꯗ꯭ꯔꯥ, ꯃꯁꯥꯒꯤ ꯈꯤꯇꯪ ꯁꯦꯜꯐꯤꯁ ꯑꯣꯏꯕ ꯍꯥꯏꯒꯗ꯭ꯔꯥ, ꯇꯧꯕꯇꯕꯨ ꯄ꯭ꯔꯤꯊꯤꯕꯤꯁꯤ ꯁꯦꯝꯕ ꯀꯥꯟꯗ ꯄ꯭ꯔꯤꯊꯤꯕꯤꯗ ꯃꯤꯑꯣꯏꯕꯁꯤ ꯈꯛ ꯅꯠꯇꯅ ꯎꯄꯥꯜ ꯋꯥꯄꯥꯜ, ꯑꯗꯨꯒ ꯂꯦꯡꯉꯤ ꯄꯥꯜꯂꯤꯕ ꯖꯤꯕ ꯄꯥꯟꯕꯁꯤꯡꯁꯦ ꯇꯉꯥꯏ ꯐꯗꯅ ꯃꯌꯥꯝꯁꯤꯡꯁꯦ ꯑꯃꯅ ꯑꯃꯒꯤ ꯃꯇꯦꯡꯁꯦ ꯌꯥꯎꯗ꯭ꯔꯗꯤ ꯌꯥꯗ꯭ꯔꯦꯀꯣ ꯍꯥꯏꯅ ꯁꯦꯝꯈ꯭ꯔꯕ ꯉꯥꯛꯇꯅꯤ꯫ ꯑꯗꯨꯅ ꯑꯩꯈꯣꯏꯅ ꯑꯔꯕꯅꯥꯏꯖꯦꯁꯟ ꯍꯥꯏꯇꯥꯔꯦ, ꯃꯤꯑꯣꯏꯕꯁꯤ ꯃꯁꯤꯡ ꯍꯦꯟꯒꯠꯂꯛꯄ, ꯑꯗꯨꯒ ꯑꯩꯈꯣꯏꯗꯤ ꯂꯩꯇꯕ ꯌꯥꯗꯦ, ꯑꯩꯈꯣꯏꯗꯤ ꯍꯤꯡꯗꯕ ꯌꯥꯗꯦꯅ ꯁꯨꯝ ꯆꯥꯎꯊꯣꯔꯛꯄꯗ ꯍꯥꯟꯅ ꯂꯩꯖꯔꯝꯕ ꯁꯥ ꯁꯟꯁꯤꯡꯁꯦ ꯊꯧ ꯋꯥꯏꯗꯨꯅ ꯁꯨꯝ ꯇꯧꯕꯒꯤ ꯍꯩꯅꯕꯤ ꯑꯃꯁꯨ ꯑꯣꯏꯅ ꯂꯩꯈ꯭ꯔꯦ꯫ ꯇꯧꯕꯇꯕꯨ ꯏꯁꯣꯔꯅ ꯁꯦꯝꯃꯛꯄꯗ ꯃꯈꯣꯏꯒꯁꯨ ꯁꯔꯨꯛ ꯌꯥꯎꯔꯤꯕꯅꯤ꯫ ꯑꯗꯨꯅ ꯇꯉꯥꯏ ꯐꯗꯅ ꯈꯤꯇꯪ ꯈꯪꯉꯀꯥꯟꯗ ꯃꯈꯣꯏꯒꯁꯨ ꯖꯒꯥ, ꯃꯈꯣꯏꯒꯁꯨ ꯂꯝꯕꯤ ꯈꯔ ꯄꯤꯕꯤꯁꯤ ꯍꯥꯏꯕꯁꯦ ꯑꯩ ꯌꯥꯝ ꯍꯝꯕꯜ ꯑꯥꯄꯜꯅꯤ ꯉꯁꯤ ꯑꯌꯦꯡꯕꯁꯤꯡꯗ꯫ ꯑꯣꯖꯥ ꯏꯕꯣꯆꯧꯕꯤ, ꯃꯔꯨꯑꯣꯏꯅ, ꯌꯦꯁ, ꯒꯦꯖꯤꯡ ꯒ꯭ꯔꯥꯎꯟ, ꯆꯥꯐꯝꯒꯤ ꯀꯔꯤꯒꯤ, ꯂꯩꯐꯝꯒꯤ ꯀꯔꯤꯒꯤ ꯑꯗꯨꯋꯥꯏꯗꯁꯨ ꯂꯩꯗꯤ ꯂꯩꯔꯦ꯫ ꯇꯧꯕꯇꯕꯨ ꯑꯩꯅ ꯈꯟꯕꯗ ꯀ꯭ꯔꯤꯇꯤꯀꯦꯂꯤ ꯑꯦꯟꯗꯦꯟꯖꯔ ꯂꯥꯛꯑꯒꯗꯤ, ꯃꯁꯤꯡ ꯍꯟꯊꯔꯛꯄ ꯍꯥꯏꯔꯗꯤ ꯃꯆꯥ ꯄꯣꯛꯄꯒꯤ ꯑꯦꯔꯤꯌꯥ ꯑꯃ ꯁꯨꯡꯁꯣꯏ ꯁꯣꯏꯗꯅ ꯌꯥꯝ ꯀꯟꯅ ꯏꯝꯐꯦꯁꯤꯁ ꯄꯤꯗꯣꯔꯤꯁꯦ꯫ ꯁ꯭ꯋꯥꯏꯗ ꯕ꯭ꯔꯤꯗꯤꯡꯒꯤ ꯀꯔꯤꯒꯤ ꯂꯥꯛꯄ ꯀꯥꯟꯗ ꯑꯩꯅ ꯁꯨꯝ ꯃꯅꯤꯄꯨꯔ ꯇꯥꯖꯕꯗ ꯁꯒꯣꯜꯒꯤ ꯀꯔꯤꯒꯤ ꯄꯣꯂꯣꯗ ꯁꯤꯖꯤꯟꯅꯕ ꯀꯔꯤꯁꯤꯡꯁꯤꯗꯤ ꯈꯔ ꯉꯟꯅ ꯍꯥꯏꯇꯥꯔꯦ, ꯑꯥꯔꯂꯤ ꯑꯦꯖꯗ ꯀꯥꯁꯇ꯭ꯔꯦꯁꯟ ꯇꯧꯕꯒꯤ ꯀꯔꯤꯒꯤ ꯃꯇꯥꯡ ꯂꯩ꯫ ꯌꯦꯁ, ꯍꯟꯗꯛꯀꯤ The Manipur Pony Conservation and Development Policy 2016ꯗꯕꯨꯗꯤ early age ꯀꯥꯁꯇ꯭ꯔꯦꯁꯟ ꯊꯤꯡꯕ ꯈꯣꯠꯄꯒꯤ ꯃꯇꯥꯡ ꯌꯥꯎꯔꯤ꯫ ꯔꯨꯜꯗꯤ ꯃꯌꯥꯝ ꯂꯩꯕ, ꯄꯣꯂꯤꯁꯤꯁꯤꯒꯤ ꯃꯇꯨꯡ ꯏꯟꯅ ꯁ꯭ꯇ꯭ꯔꯤꯛ ꯏꯝꯄ꯭ꯂꯤꯃꯦꯟꯇꯦꯁꯟ ꯌꯥꯝ ꯀꯟꯅ ꯆꯪꯒꯗ꯭ꯔꯥ ꯇꯉꯥꯏ ꯐꯗꯅ, ꯑꯗꯨꯒ ꯃꯔꯨꯑꯣꯏꯅ ꯕ꯭ꯔꯤꯗꯤꯡꯗ ꯃꯥꯏ ꯑꯣꯟꯁꯤꯜꯂꯛꯄ ꯀꯥꯟꯗ ꯁꯛꯁꯦꯁ ꯑꯣꯏꯔꯀꯥꯟꯗꯅꯤꯀꯣ, ꯑꯣꯖꯥ ꯏꯕꯣꯆꯧꯕꯤ, ꯉꯁꯥꯏꯒꯤ ꯃꯁꯤꯡ ꯍꯦꯟꯒꯠꯂꯛꯀꯗꯧꯔꯤꯁꯦ, ꯄꯣꯄꯨꯂꯦꯁꯟ ꯍꯦꯟꯒꯠꯂꯛꯇꯧꯔꯤꯁꯦ꯫ ꯑꯗꯨꯋꯥꯏꯗꯨꯗ ꯑꯩꯅ ꯈꯟꯕꯗ ꯀꯥꯁꯇ꯭ꯔꯦꯁꯟꯗꯨꯃ ꯌꯥꯝ ꯆꯥꯎꯅ ꯊꯤꯡꯕꯒꯤ ꯑꯦꯔꯤꯌꯥ ꯑꯃꯁꯨ ꯂꯩꯗꯤ ꯂꯩꯗꯧ ꯃꯥꯜꯂꯤ꯫ ꯕ꯭ꯔꯤꯗꯤꯡꯒꯤ ꯑꯦꯔꯤꯌꯥꯁꯤ ꯀꯃꯥꯏꯅ ꯊꯝꯕꯤꯅꯤꯡꯒꯦ, ꯀꯔꯤ ꯀꯔꯤ ꯊꯕꯛ ꯄꯥꯏꯈꯠꯍꯟꯅꯤꯡꯒꯦ ꯁꯤꯅꯤ꯫ ꯑꯩꯈꯣꯏ ꯀꯩꯅꯣꯁꯨ ꯇꯥꯃꯣ ꯆꯥꯎꯕ ꯂꯩꯔꯤꯉꯩꯗ ꯈꯔꯁꯨ, ꯇꯥꯃꯣ ꯆꯥꯎꯕꯅꯁꯨ ꯈꯔ ꯄꯨꯕꯤꯕ ꯌꯥꯈꯤꯕ ꯍꯥꯏꯕ ꯇꯥꯏ, ꯁꯖꯦꯁꯟ ꯊꯝꯕꯤꯕ ꯇꯥꯏ꯫ ꯑꯩꯈꯣꯏꯒꯤ ꯃꯅꯤꯄꯨꯔꯗ ꯂꯩꯕ ꯁꯒꯣꯜꯒ ꯃꯥꯂꯦꯝꯒꯤ ꯑꯇꯣꯞꯄ ꯂꯩꯕ ꯃꯐꯝꯗ ꯁꯒꯣꯜꯒ ꯃꯥꯒꯤ ꯏꯟꯍꯦꯔꯦꯟ ꯑꯣꯏꯕ ꯀ꯭ꯋꯥꯂꯤꯇꯤ ꯈꯔ, ꯃꯥꯒꯤ ꯆꯠꯅ ꯂꯣꯟꯆꯠ ꯍꯥꯏꯕ, ꯃꯥꯒꯤ ꯕ꯭ꯔꯤꯗꯤꯡꯗꯒꯤ ꯀꯔꯤꯒꯨꯝꯕ ꯑꯃ, ꯃꯅꯤꯄꯨꯔꯒꯤ ꯌꯥꯝ ꯌꯨꯅꯤꯛ ꯑꯣꯏꯕ ꯀꯦꯔꯦꯛꯇꯔ ꯈꯔ ꯑꯩꯈꯣꯏꯅ ꯑꯗꯨꯝ ꯑꯍꯜ ꯂꯃꯟꯗꯒꯤ ꯋꯥꯔꯤ ꯇꯥꯕ ꯌꯥꯎꯏ꯫ ꯑꯣꯀꯦ꯫ ꯑꯩꯈꯣꯏꯒꯤ ꯏꯙꯧꯗꯒꯤ ꯇꯥꯍꯧꯕ, ꯑꯩꯈꯣꯏꯒꯤ ꯑꯩꯕꯨ ꯍꯦꯛ ꯄꯣꯛꯄꯗꯒꯤ ꯇꯥꯍꯧꯕ, ꯂꯩꯀꯥꯏꯒꯤ ꯑꯍꯜ ꯂꯃꯟꯗꯒꯤ ꯇꯥꯍꯧꯕ꯫ ꯃꯅꯤꯄꯨꯔꯒꯤ ꯁꯒꯣꯜꯁꯤ ꯏꯁꯤꯡ ꯆꯥꯎꯕ ꯃꯇꯝꯗ ꯂꯝꯐꯦꯜꯗ, ꯑꯩꯁꯤ ꯎꯔꯤꯄꯣꯛ ꯕꯣꯏꯁꯇ ꯇꯝꯖꯔꯛꯏ꯫ ꯑꯩꯅ ꯎꯔꯤꯄꯣꯛ ꯕꯣꯏꯁꯇ ꯇꯝꯃꯛꯄ ꯍꯥꯏꯕꯁꯤ ꯂꯦꯠ 60s, early 70sꯗ ꯁꯔꯠ꯫ ꯎꯔꯤꯄꯣꯛ ꯕꯣꯏꯁꯇꯒꯤ ꯑꯩꯅ ꯂꯦꯞꯄꯒ 360 ꯗꯤꯒ꯭ꯔꯤꯗ ꯌꯦꯡꯕ ꯃꯇꯝꯗ ꯂꯝꯍꯥꯡ ꯉꯥꯛꯇꯅꯤ, ꯌꯨꯝ ꯃꯆꯥ ꯑꯃꯐꯥꯎ ꯂꯩꯇꯦ꯫ ꯃꯁꯤꯗ ꯏꯔꯣꯏꯁꯦꯝꯒꯤ ꯆꯤꯡꯗꯒꯤꯅ ꯆꯩꯔꯥꯎ ꯆꯤꯡꯒꯤ ꯕꯤꯃꯣꯜ ꯍꯣꯏꯒꯤ ꯌꯨꯝꯁꯤ ꯐꯥꯎꯕꯁꯤ ꯂꯝꯍꯥꯡ ꯑꯣꯏꯅ ꯁꯒꯣꯜꯁꯤ ꯄꯩꯗꯨꯅ ꯂꯩꯕꯅꯤ꯫ ꯃꯁꯤꯗ ꯁꯂꯨꯞ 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 ꯆꯠꯂꯒ ꯃꯥꯒꯤ ꯒ꯭ꯔꯨꯞ ꯒ꯭ꯔꯨꯞꯁꯤ ꯆꯠꯂꯒ ꯃꯄꯥ ꯁꯥ ꯍꯥꯏꯅ ꯑꯃ ꯂꯩꯅꯤ, ꯃꯄꯥ ꯁꯥꯁꯤꯅ ꯃꯥꯒꯤ ꯑꯃꯣꯝ ꯒ꯭ꯔꯨꯞ ꯒ꯭ꯔꯨꯞꯁꯤ ꯄꯨꯔꯒ ꯆꯠꯀꯅꯤ꯫ ꯍꯥꯏꯗꯤ ꯃꯥꯒꯤ ꯅꯦꯆꯔꯦꯜ ꯕ꯭ꯔꯤꯗꯤꯡ ꯀꯣꯔꯁ ꯑꯃ ꯂꯩꯖꯩ꯫ ꯑꯗꯨꯒ ꯍꯧꯖꯤꯛ ꯍꯧꯖꯤꯛ ꯄꯣꯂꯣ ꯁꯥꯟꯅꯕꯒꯤꯗꯃꯛꯇ ꯃꯥꯒꯤ ꯃꯁꯥ ꯁꯦꯝꯕ ꯀꯧꯏ ꯑꯩꯈꯣꯏꯒꯤ ꯂꯣꯟꯗ꯫ ꯃꯁꯥ ꯁꯦꯝꯕꯁꯤꯅ ꯃꯅꯤꯄꯨꯔꯒꯤ ꯄꯣꯅꯤ ꯕ꯭ꯔꯤꯗꯇ ꯃꯥꯒꯤ alarming decrease in number of ponies ꯍꯥꯏꯕ ꯇꯥꯔꯒꯗꯤ ꯍꯥꯏꯄꯣꯊꯦꯇꯤꯀꯦꯂꯤ ꯃꯥꯁꯨ ꯋꯥꯟ ꯑꯣꯐ the ꯄ꯭ꯔꯤꯖꯝꯁꯟ ꯑꯣꯏꯕ ꯌꯥꯏ, ꯃꯗꯨꯅ ꯐꯦꯛꯇꯤ ꯑꯣꯏꯔꯣꯏ꯫ ꯃꯅꯤꯄꯨꯔꯗ ꯍꯧꯖꯤꯛ ꯆꯍꯤ ꯑꯃꯗ ꯁꯒꯣꯜ ꯃꯆꯥ ꯀꯌꯥ ꯄꯣꯛꯏ, ꯃꯆꯥ ꯀꯌꯥ ꯍꯤꯡꯉꯤ ꯍꯥꯏꯕꯁꯦ ꯌꯥꯝ ꯌꯥꯝ ꯁꯤꯝꯄꯜ ꯑꯣꯏꯕ ꯀꯩꯅꯣ ꯑꯃꯅꯦ, ꯏꯃꯥꯡꯗ ꯂꯩꯔꯕ ꯏꯁꯨ ꯑꯃꯅꯤ꯫ ꯈꯨꯗꯝ ꯑꯣꯏꯅ ꯍꯥꯏꯔꯕꯗ, ꯃꯅꯤꯄꯨꯔꯗ ꯁꯒꯣꯜ ꯀꯔꯤꯒꯤꯗꯃꯛꯇ ꯃꯁꯤꯡ ꯍꯦꯟꯒꯠꯂꯛꯇ꯭ꯔꯤꯅꯣ ꯍꯥꯏꯕꯁꯦ ꯐꯦꯛꯇꯔ ꯑꯅꯤ ꯂꯩ꯫ ꯐꯦꯛꯇꯔ ꯑꯅꯤ, ꯅꯝꯕꯔ 1ꯅ ꯐꯨꯗ ꯄꯣꯏꯖꯅꯤꯡ, ꯅꯝꯕꯔ 2ꯅ ꯔꯣꯗ ꯑꯦꯛꯁꯤꯗꯦꯟꯠ꯫ ꯑꯩꯅ ꯍꯧꯖꯤꯛ ꯍꯥꯏꯖꯕꯗꯨꯅꯤ, ꯍꯧꯖꯤꯛ ꯍꯧꯖꯤꯛꯁꯤ ꯂꯧꯕꯨꯛꯇ ꯂꯧ ꯂꯩꯔꯕꯅꯤꯅ, ꯍꯥꯟꯅ ꯂꯧꯔꯤꯗ ꯃꯥꯅ ꯂꯝꯍꯥꯡ ꯂꯝꯍꯥꯡ ꯆꯪꯉ ꯆꯪꯉꯒ ꯆꯥꯖꯔꯝꯕꯗꯣ ꯍꯧꯖꯤꯛꯇꯤ ꯂꯝꯕꯤꯗ ꯊꯣꯔꯛꯑꯅꯤ꯫ ꯅꯨꯡꯗꯥꯡ ꯅꯨꯡꯗꯥꯡꯗ ꯃꯅꯤꯄꯨꯔꯒꯤ ꯏꯟꯇꯥꯌꯔ ꯚꯦꯂꯤꯁꯤꯒꯤ, ꯏꯟꯇꯥꯌꯔ ꯄꯣꯄꯨꯂꯦꯁꯟꯁꯤꯒꯤ ꯒꯥꯔꯕꯦꯖ ꯂꯪꯊꯣꯔꯛꯄ ꯃꯌꯥꯝꯁꯤ ꯆꯥꯁꯤꯜꯂꯅꯤ꯫ ꯃꯗꯨꯗꯒꯤꯗꯤ ꯉꯁꯥꯏ ꯑꯩꯈꯣꯏꯒꯤ ꯕꯤꯃꯣꯜꯅ ꯍꯥꯏꯕꯤꯈꯤꯕ ꯄ꯭ꯂꯥꯁꯇꯤꯛ ꯆꯥꯁꯤꯜꯂꯅꯤ, over the period of years ꯀꯣꯂꯤꯛꯅ ꯁꯤꯔꯅꯤ꯫ Number 1, food poisoning is the first factor ꯃꯅꯤꯄꯨꯔꯒꯤ ꯁꯒꯣꯜ ꯃꯁꯤꯡ ꯍꯟꯊꯔꯛꯏꯕꯁꯦ꯫ ꯁꯦꯀꯦꯟ ꯐꯦꯛꯇꯔꯅ ꯔꯣꯗ ꯑꯦꯛꯁꯤꯗꯦꯟꯠꯅꯤ꯫ ꯍꯧꯖꯤꯛ ꯂꯥꯁ ꯌꯔꯗ ꯁꯒꯣꯜ ꯃꯁꯤꯡ, ꯁꯒꯣꯜ ꯒꯥꯔꯤꯅ ꯊꯣꯝꯃꯒ ꯅꯠꯇ꯭ꯔꯒ ꯏꯂꯦꯛꯇ꯭ꯔꯤꯛꯅ ꯆꯤꯡꯉꯒ ꯅꯠꯇ꯭ꯔꯒ ꯈꯣꯡꯕꯥꯟꯗ ꯇꯥꯕꯗꯒꯤ ꯔꯣꯗ ꯑꯦꯛꯁꯤꯗꯦꯟꯠꯗꯒꯤ ꯁꯤꯕ ꯃꯁꯤꯡꯁꯦ ꯁꯤꯅ ꯄꯣꯛꯄꯗꯒꯤ ꯍꯦꯜꯂꯦ꯫ The rate of death is much higher than the rate of foal. ꯑꯩꯈꯣꯏꯒꯤ ꯃꯣꯏꯒꯤ ꯏꯪꯂꯤꯁꯀꯤ ꯂꯣꯟꯗ ꯁꯒꯣꯜ ꯃꯆꯥ ꯄꯣꯛꯄꯁꯦ ꯐꯣꯜ ꯍꯥꯏꯅ ꯀꯧꯋꯦ ꯍꯥꯏꯗꯅ ꯑꯩꯈꯣꯏꯅ, ꯃꯣꯏꯅ ꯇꯝꯕꯤ꯫ ꯃꯆꯥꯁꯤꯁꯨ ꯐꯣꯜ ꯍꯥꯏ꯫ ꯑꯗꯨꯅ ꯃꯅꯤꯄꯨꯔꯒꯤ ꯌꯥꯝ ꯂꯩꯔꯤꯕ ꯆꯦꯂꯦꯟꯖꯤꯡ ꯏꯁꯨꯗꯤ the rate of birth, ꯃꯆꯥ ꯄꯣꯛꯄꯒ ꯁꯤꯕꯒꯁꯦ, ꯁꯤꯕꯅ ꯌꯥꯝꯅ ꯍꯦꯟꯕ꯫ ꯃꯗꯨꯗꯒꯤꯅꯦ ꯑꯩꯈꯣꯏꯒꯤ ꯗꯤꯀ꯭ꯂꯥꯏꯅꯤꯡ ꯅꯝꯕꯔꯁꯦ꯫ ꯑꯗꯨ ꯑꯣꯏ ꯇꯥꯔꯒꯗꯤ ꯑꯩꯈꯣꯏꯅ ꯑꯦꯗ꯭ꯔꯦꯁ ꯇꯧꯒꯗꯕꯁꯤ ꯇꯨ ꯏꯁꯨꯁꯤꯅꯦ, ꯐꯨꯗ ꯄꯣꯏꯖꯅꯤꯡ ꯇꯧꯍꯟꯗꯕ ꯑꯃ, ꯅꯠꯇ꯭ꯔꯒ ꯔꯣꯗ ꯑꯦꯛꯁꯤꯗꯦꯟꯠ ꯇꯧꯍꯟꯗꯕ ꯍꯥꯏꯕꯁꯦ ꯑꯩꯈꯣꯏꯒꯤ ꯅꯝꯕꯔ 1 ꯏꯁꯨꯅꯦ꯫ ꯑꯩꯈꯣꯏꯒꯤ ꯈꯨꯗꯛꯇ ꯍꯧꯖꯤꯛ ꯑꯩꯈꯣꯏꯒꯤ ꯔꯤꯌꯦꯛꯁꯟ, ꯑꯩꯈꯣꯏꯅ ꯈꯨꯗꯝ ꯑꯣꯏꯅ ꯍꯥꯏꯔꯕꯗ ꯏꯔꯥꯡ ꯑꯃ ꯊꯣꯛꯂꯛꯄꯗ ꯃꯗꯨ ꯀꯟꯅꯕ ꯑꯃ, ꯁꯣꯔꯠ ꯇꯔꯝ ꯃꯦꯖꯔ ꯑꯃ, ꯂꯣꯡ ꯇꯔꯝ ꯃꯦꯖꯔ ꯑꯃ ꯂꯩꯒꯗꯕꯅꯤ꯫ ꯁꯣꯔꯠ ꯇꯔꯝ ꯃꯦꯖꯔꯁꯤꯅ ꯀꯩꯅꯣ, ꯂꯣꯡ ꯇꯔꯝ ꯃꯦꯖꯔꯁꯤꯅ ꯀꯔꯤꯅꯣ? ꯑꯩꯈꯣꯏꯅ ꯗꯤꯃꯥꯟ ꯇꯧꯖꯔꯤꯕꯗꯤ ꯗꯤꯁꯇ꯭ꯔꯤꯛ ꯃꯆꯥ ꯃꯆꯥꯁꯤꯡꯁꯤꯗ ꯒ꯭ꯔꯦꯖꯤꯡ ꯐꯤꯜꯗ 300, 400 ꯑꯦꯀꯔꯒꯤ ꯃꯥꯒꯤ ꯑꯣꯄꯟ ꯁ꯭ꯄꯦꯁ ꯑꯃ ꯍꯧꯖꯤꯛ ꯍꯧꯖꯤꯛꯁꯨ ꯂꯩꯔꯤ꯫ ꯁꯤꯗ ꯒꯣꯔꯃꯦꯟꯅ ꯑꯇꯣꯞꯄ ꯗꯦꯕꯂꯞꯃꯦꯟꯇꯦꯜ ꯄ꯭ꯔꯣꯖꯦꯛ ꯂꯧꯕꯤꯗꯅ ꯑꯗꯨꯝ ꯊꯝꯕꯤꯔꯒꯗꯤ, it is good enough as grazing field. ꯈꯨꯗꯝ ꯑꯣꯏꯅ ꯍꯥꯏꯖꯒꯦ, ꯂꯝꯐꯦꯜꯗ ꯍꯧꯖꯤꯛ ꯂꯩꯔꯤꯕ NITꯁꯦ, NIT ꯍꯥꯏꯔꯤꯕ ꯅꯦꯁꯅꯦꯜ ꯏꯟꯁꯇꯤꯇ꯭ꯌꯨꯠ ꯑꯣꯐ ꯇꯦꯛꯅꯣꯂꯣꯖꯤ ꯍꯥꯏꯔꯤꯕꯁꯤꯅ ꯈꯥꯖꯤꯜꯂꯒ ꯂꯩꯔꯤꯕ ꯃꯥꯒꯤ 1000 ꯑꯦꯀꯔ ꯍꯦꯜꯂꯝꯒꯗ꯭ꯔꯥ, ꯍꯦꯛꯇꯔ ꯍꯦꯜꯂꯝꯒꯗ꯭ꯔꯥ, ꯄꯔꯤ ꯍꯦꯜꯂꯝꯒꯗ꯭ꯔꯥ, ꯃꯁꯤꯗ ꯃꯅꯤꯄꯨꯔꯒꯤ ꯁꯒꯣꯜ 500 ꯍꯤꯡꯕ ꯌꯥꯕ ꯃꯐꯝꯅꯤ꯫ ꯃꯣꯔ ꯗꯦꯟ 500 ꯁꯒꯣꯜ꯫ ꯃꯅꯤꯄꯨꯔꯒꯤ ꯁꯒꯣꯜꯁꯤ ꯑꯩꯈꯣꯏꯅ ꯍꯥꯏꯖꯕꯗ ꯁꯒꯣꯜ ꯑꯃꯅ ꯍꯤꯡꯕꯗ ꯄꯔꯤ ꯑꯃ ꯗꯔꯀꯥꯔ ꯂꯩꯌꯦꯅ ꯍꯥꯏꯌꯦ꯫ ꯁꯒꯣꯜ ꯑꯃꯅ ꯍꯤꯡꯕꯗ ꯄꯔꯤ ꯑꯃ, ꯄꯔꯤ ꯑꯃ ꯍꯥꯏꯕꯁꯤ ꯃꯥꯅ ꯆꯥꯒꯗꯕ ꯅꯠꯇꯦ꯫ ꯁꯒꯣꯜꯁꯤ ꯉꯁꯤ ꯁꯤꯗ ꯆꯥꯔꯝꯒꯅꯤ, ꯅꯣꯡꯉꯥꯜꯂꯒ ꯁꯤꯗ ꯍꯣꯡꯒꯅꯤ, ꯑꯃꯨꯛ ꯍꯣꯡꯒꯅꯤ, ꯃꯥꯒꯤ ꯂꯥꯏꯐ ꯁꯥꯏꯀꯜꯁꯦ ꯑꯃꯨꯛ ꯂꯥꯛꯄꯗ ꯑꯗꯨꯗ ꯅꯥꯄꯤ ꯑꯗꯨꯝ ꯍꯧꯖꯔꯝꯕꯅꯤ꯫ ꯃꯅꯤꯄꯨꯔꯒꯤ ꯁꯒꯣꯜꯁꯤ ꯅꯣꯡꯃ ꯏꯁꯤꯡ ꯆꯥꯎꯕ ꯃꯇꯝꯗ ꯃꯥꯒꯤ ꯃꯉꯛꯁꯤ ꯌꯧꯔ ꯐꯥꯎꯕꯗ ꯁꯒꯣꯜꯁꯦ ꯍꯤꯡꯕ ꯉꯝꯃꯤ꯫ ꯆꯥꯕ ꯐꯪꯗ꯭ꯔꯀꯥꯟꯗ ꯃꯈꯣꯡꯅ ꯈꯣꯠꯇꯣꯛꯑꯒ ꯃꯔꯥꯁꯤ ꯐꯨꯛꯑꯒ ꯍꯤꯡꯕ ꯉꯝꯃꯤ ꯃꯅꯤꯄꯨꯔꯒꯤ ꯁꯒꯣꯜꯁꯦ꯫ ꯑꯟꯂꯥꯏꯛ ꯑꯗꯔ ꯕ꯭ꯔꯤꯗꯁ, ꯑꯇꯣꯞꯄ ꯍꯧꯖꯤꯛ ꯕ꯭ꯔꯤꯗꯁꯤꯗꯤ ꯁꯤꯡꯒꯥꯄꯨꯔꯗꯒ ꯂꯩꯔꯤꯕ ꯕ꯭ꯔꯤꯗꯁꯤꯗꯤ ACꯗꯒ ꯊꯝꯗꯅ, ꯉꯥꯟꯗꯅ ꯊꯝꯗꯅ, ꯀꯦꯗꯅ ꯊꯝꯕꯅꯦ꯫ ꯏꯁꯤꯡ ꯃꯈꯣꯡꯁꯤꯐꯥꯎ ꯆꯣꯠꯂꯨ ꯅꯣꯡꯉꯥꯜꯂꯒ ꯑꯗꯨꯝ ꯁꯤꯕ ꯁꯥ ꯉꯥꯛꯇꯅꯤ꯫ ꯃꯅꯤꯄꯨꯔꯒꯤꯗꯤ ꯂꯝꯍꯥꯡꯗ ꯇꯨꯝꯍꯥꯡꯗ ꯑꯦꯅꯤ ꯀꯥꯏꯟ ꯑꯣꯐ ꯅꯦꯆꯔꯦꯜ ꯀꯂꯥꯃꯤꯇꯤꯗ ꯂꯥꯏꯅ ꯄꯤꯔꯝꯕ ꯍꯤꯡꯕ ꯉꯝꯕ꯫ ꯑꯗꯨꯅꯅꯦ ꯏꯄꯥ ꯏꯄꯨꯒꯤ ꯉꯁꯤ ꯐꯥꯎꯕꯗ ꯑꯩꯈꯣꯏꯅ ꯇꯥꯕꯗ ꯁꯪꯒꯣꯜꯗ ꯑꯩꯒꯤ ꯌꯨꯝꯗ ꯁꯒꯣꯜ ꯂꯣꯏ ꯍꯥꯏꯕꯁꯦ ꯑꯝꯇ ꯇꯥꯔꯝꯃꯣꯏ꯫ ꯃꯇꯝꯒꯤ ꯂꯥꯟꯒꯤ ꯃꯇꯝꯗ, ꯑꯩꯈꯣꯏꯒꯤ ꯏꯙꯧꯒꯤ ꯃꯇꯝꯗ, ꯀꯣꯅꯨꯡꯗꯒꯤ ꯄꯥꯎ ꯂꯥꯛꯄ ꯃꯇꯝꯗ ꯅꯍꯥ ꯃꯌꯥꯝꯁꯤꯅ ꯂꯧꯕꯨꯛꯇ ꯆꯪꯉ ꯂꯝꯍꯥꯡꯗ ꯆꯠꯂꯒ ꯃꯥꯒꯤ ꯁꯒꯣꯜꯁꯤ ꯑꯩꯈꯣꯏꯒꯤ ꯈꯨꯠꯇ ꯑꯩꯈꯣꯏꯒꯤ ꯆꯦꯡ, ꯑꯩꯈꯣꯏꯒꯤ ꯀꯩꯅꯣꯁꯦ, ꯐꯧꯁꯦ ꯄꯨꯔꯒ ꯃꯥꯒꯤ ꯁꯒꯣꯜꯁꯦ ꯁꯨꯃꯥꯏꯅ ꯄꯨꯔ ꯄꯨꯔꯒ ꯃꯅꯥꯛꯇ ꯂꯥꯛꯑꯒ ꯑꯃꯨꯛ ꯂꯣꯏꯅꯔꯒ ꯑꯃꯨꯛ ꯄꯨꯔꯒ ꯁꯥꯟꯅꯒꯦꯔꯥ, ꯀꯜꯆꯔꯦꯜ ꯑꯦꯛꯇꯤꯚꯤꯇꯤ ꯑꯣꯏꯔ, ꯂꯥꯟꯒꯤ ꯑꯣꯏꯔꯒ ꯑꯗꯨꯃꯥꯏꯅ ꯆꯠꯅꯔꯝꯕ ꯉꯥꯛꯇꯅꯤ꯫ ꯑꯩꯒꯤ ꯁꯒꯣꯜꯁꯤ, ꯉꯁꯤ ꯑꯩꯒꯤ ꯁꯒꯣꯜꯅꯤ ꯍꯥꯏꯕꯁꯤ ꯂꯝꯍꯥꯡꯗ ꯂꯣꯏꯅꯃꯛ ꯂꯩꯕ ꯉꯥꯛꯇꯅꯤ ꯃꯇꯝ ꯑꯃꯗꯀꯣ꯫ ꯑꯗꯨꯅ ꯌꯥꯝꯅ ꯁꯥꯏꯟꯇꯤꯐꯤꯛ ꯕ꯭ꯔꯤꯗꯤꯡ ꯍꯥꯏꯕꯁꯤꯁꯨ ꯑꯩꯈꯣꯏꯒꯤ ꯑꯦꯗꯤꯁꯅꯦꯜ ꯚꯦꯂꯨ ꯑꯃ ꯑꯣꯏꯕ ꯌꯥꯏ꯫ ꯑꯗꯨꯒ ꯍꯧꯖꯤꯛꯀꯤ ꯑꯩꯈꯣꯏꯒꯤ ꯀꯦꯁꯇ꯭ꯔꯦꯁꯟ ꯍꯥꯏꯕꯗꯤ ꯃꯆꯥ ꯁꯦꯝꯕꯁꯤꯅ ꯃꯁꯤꯒꯤ ꯃꯁꯤꯡ ꯍꯟꯊꯔꯛꯄꯒꯤ ꯐꯦꯛꯇꯔꯅꯤ ꯍꯥꯏꯕꯗꯣ, I think it will be wrong. ꯍꯥꯏꯗꯤ ꯃꯗꯨꯅ ꯐꯦꯛꯇꯔ ꯑꯃꯗꯤ ꯑꯣꯏꯔꯝꯕ ꯌꯥꯏ, ꯑꯗꯨꯅꯗꯤ ꯅꯠꯇꯦ꯫ ꯍꯧꯖꯤꯛ ꯈꯨꯗꯝ ꯑꯣꯏꯅ ꯍꯥꯏꯔꯕꯗ ꯕꯤꯃꯣꯜꯁꯨ ꯑꯗꯨꯝ ꯈꯪꯉꯤ, ꯑꯣꯖꯥꯁꯨ ꯈꯪꯕꯤꯅꯤ, ꯑꯩꯈꯣꯏꯁꯨ ꯑꯗꯨꯝ ꯈꯪꯉꯤ꯫ ꯆꯍꯤ ꯑꯃꯗ ꯁꯒꯣꯜꯒꯤ ꯂꯥꯏꯐ ꯁꯥꯏꯀꯜ ꯃꯆꯥ ꯄꯣꯛꯄꯁꯤ ꯃꯤꯑꯣꯏꯕꯒ ꯆꯞ ꯃꯥꯟꯅꯩ꯫ ꯉꯁꯤ ꯃꯆꯥ ꯄꯣꯛꯑꯒ ꯁꯦꯝ ꯁꯒꯣꯜꯒꯤ ꯌꯥꯝꯅ ꯐꯖꯕ ꯃꯥꯒꯤ ꯂꯥꯏꯅ ꯄꯤꯔꯝꯕ ꯑꯃꯅ, ꯉꯁꯤ ꯃꯆꯥ ꯄꯣꯛꯑꯕ ꯃꯇꯨꯡꯗ ꯅꯨꯃꯤꯠ 10ꯅꯤꯒꯤ ꯃꯇꯨꯡꯗ ꯃꯥꯁꯤ ꯑꯃꯨꯛ ꯃꯥꯒꯤ ꯍꯤꯠ ꯂꯥꯛꯑꯦ꯫ ꯑꯩꯈꯣꯏꯒꯤ ꯕꯤꯃꯣꯜ ꯑꯍꯜ ꯂꯃꯟ ꯍꯥꯏꯕꯗ ꯁꯒꯣꯜꯁꯤ ꯉꯁꯤ ꯃꯆꯥ ꯑꯃ ꯄꯣꯛꯑꯦ, ꯑꯗꯨꯒ ꯃꯥ ꯀꯟꯁꯤꯞ ꯇꯧꯕꯁꯦ ꯑꯅꯗꯔ 10 ꯗꯦꯖ, 1 ꯋꯤꯛꯀꯤ ꯃꯇꯨꯡꯗ ꯑꯗꯨꯝ ꯇꯧꯋꯤ ꯁꯥꯏꯟꯇꯤꯐꯤꯀꯦꯂꯤꯀꯣ꯫ ꯃꯥ ꯊꯥ 10ꯗ ꯃꯆꯥ ꯑꯗꯨꯝ ꯄꯣꯛꯑꯦ꯫ ꯍꯥꯏꯕꯗꯤ ꯑꯩꯒꯤ ꯁꯒꯣꯜ ꯑꯃꯣꯝ ꯃꯆꯥ ꯄꯣꯛꯄ ꯌꯥꯕ ꯁꯒꯣꯜ 100 ꯂꯩꯕ ꯃꯇꯝꯗ, ꯁꯔꯠ, in 5 years you will have 500 new foals꯫ ꯍꯥꯏꯕꯗꯤ ꯁꯤꯁꯇꯦꯝꯗꯨꯒꯤ ꯋꯥꯅꯤ꯫ ꯑꯩꯒꯤ ꯍꯧꯖꯤꯛ ꯍꯥꯏꯖꯕꯗꯤ ꯂꯝꯍꯥꯡꯗ ꯂꯩꯔꯤꯕ ꯑꯩꯈꯣꯏꯅ ꯂꯝꯐꯦꯜꯗ ꯎꯔꯤꯕ ꯃꯌꯥꯝꯁꯦ, ꯁꯒꯣꯜ ꯃꯆꯥ ꯃꯌꯥꯝꯁꯦ ꯅꯦꯆꯔꯦꯜ ꯀꯂꯥꯃꯤꯇꯤ ꯊꯣꯛꯇ꯭ꯔꯕ ꯅꯠꯇ꯭ꯔꯒ ꯂꯝꯕꯤꯗ ꯊꯣꯛꯇ꯭ꯔꯒꯗꯤ 100% ꯁꯔꯚꯥꯏꯕꯦꯜꯅꯦ꯫ ꯑꯦꯛꯁꯦꯞ ꯎ 100 ꯊꯥꯕꯗ ꯎ 10 ꯍꯤꯡꯉꯒꯗꯤ 100% ꯁꯛꯁꯦꯁ ꯍꯥꯏꯅ ꯍꯥꯏꯅꯩ꯫ ꯍꯧꯖꯤꯛ ꯑꯩꯈꯣꯏꯒꯤ ꯋꯥꯔꯜ ꯏꯟꯚꯥꯏꯔꯟꯃꯦꯟꯗ ꯍꯥꯏꯔꯤꯁꯦ, ꯎ 100 ꯊꯥꯕꯗ 10 ꯍꯤꯡꯉꯒꯗꯤ 100% ꯁꯛꯁꯦꯁ꯫ ꯑꯗꯨꯃꯥꯏꯅ ꯇꯧꯗꯅ ꯃꯇꯝ ꯑꯃꯗꯗꯤ ꯏꯃꯨꯡ ꯑꯃꯗ ꯃꯆꯥ 10 ꯄꯣꯛꯑꯒ ꯑꯅꯤ ꯑꯍꯨꯝ ꯁꯤꯈꯤꯕ ꯍꯥꯏꯁꯦ ꯑꯩꯈꯣꯏꯒꯤ ꯑꯍꯜ ꯂꯃꯟꯒꯤꯗꯤ ꯑꯗꯨꯝ ꯍꯥꯏꯅꯕ ꯉꯥꯛꯇꯅꯦ꯫ ꯃꯅꯤꯄꯨꯔꯗꯁꯨ ꯍꯧꯖꯤꯛ ꯁꯒꯣꯜ 100 ꯄꯣꯛꯄꯗ 10 ꯁꯤꯔꯕ ꯅꯠꯇ꯭ꯔꯒ 10 ꯑꯩꯈꯣꯏꯒꯤ ꯂꯩꯈꯤꯗ꯭ꯔꯒꯁꯨ ꯈꯔ ꯍꯤꯡꯕꯗ ꯃꯁꯤ 90% ꯁꯛꯁꯦꯁꯅꯦ꯫ ꯑꯗꯨꯅ ꯑꯩꯅ ꯍꯥꯏꯖꯕꯗꯤ, ꯑꯦꯅꯤ ꯒꯚꯔꯟꯃꯦꯟꯠ, ꯑꯩꯈꯣꯏꯒꯤ ꯁꯤ ꯇꯥꯃꯣ ꯗꯥꯏꯔꯦꯛꯇꯔꯁꯨ ꯂꯦꯡꯁꯤꯟꯕꯤꯔꯤ, ꯃꯅꯤꯄꯨꯔꯒꯤ Veterinary Department and Animal Husbandry Services ꯍꯥꯏꯔꯤꯕꯁꯦ ꯁꯒꯣꯜꯗꯒꯤ ꯅꯠꯇꯦ꯫ They are overburden. ꯅꯪꯒꯤ ꯉꯥꯅꯨꯒꯤ, ꯌꯦꯟꯒꯤ, ꯑꯣꯛꯀꯤ, ꯃꯤꯊꯨꯟꯒꯤ, ꯁꯟꯒꯤ, ꯎꯆꯦꯛꯀꯤ ꯗꯤꯄꯥꯔꯠꯃꯦꯟ, ꯑꯦꯅꯤ ꯖꯤꯕ ꯈꯨꯗꯤꯡꯃꯛꯀꯤꯁꯦ ꯚꯦꯇꯤꯅꯔꯤ ꯗꯤꯄꯥꯔꯠꯃꯦꯟꯒꯤ ꯍꯦꯠꯇ ꯂꯥꯛꯀꯗꯧꯔꯤꯕꯅꯤ꯫ ꯍꯥꯏꯗꯤ ꯉꯁꯤ ꯕ꯭ꯔꯤꯗꯤꯡ ꯇꯧꯒꯦꯔꯥ, ꯃꯤꯊꯨꯟ ꯇꯧꯒꯦꯔꯥ, ꯇꯧꯔꯤ ꯃꯌꯥꯝꯅ ꯁꯒꯣꯜ is just a small thing for the department. ꯑꯗꯨ ꯑꯩꯈꯣꯏꯒꯤꯗꯤ ꯃꯅꯤꯄꯨꯔꯒꯤꯗꯤ ꯀꯜꯆꯔꯦꯜꯂꯤ, ꯑꯦꯊꯅꯤꯀꯦꯜꯂꯤ, ꯔꯤꯂꯤꯖꯤꯌꯁꯂꯤ, ꯅꯍꯥꯟ ꯂꯟꯗꯟꯗꯒꯤ ꯃꯃꯥ ꯃꯆꯥ ꯑꯃ ꯂꯥꯛꯑꯝꯃꯦ꯫ ꯃꯣꯏ ꯋꯥꯔꯜ ꯇꯨꯔ ꯇꯧꯔꯨꯔꯕꯅꯦ꯫ ꯚꯦꯔꯤ ꯐꯣꯔꯆꯨꯅꯦꯠꯂꯤ ꯃꯅꯤꯄꯨꯔꯗ ꯁꯒꯣꯜ ꯊꯧꯕ ꯃꯆꯥ ꯄꯨꯔꯛꯑꯦ꯫ ꯃꯥꯒꯤ ꯃꯆꯥꯁꯤ ꯆꯍꯤ 10ꯗ ꯉꯥꯏꯔꯤ, ꯂꯟꯗꯟꯗꯒꯤ ꯁꯒꯣꯜ ꯊꯧꯕ ꯇꯝꯒꯦꯅ ꯅꯨꯃꯤꯠ 5ꯅꯤ ꯂꯩꯔꯝꯃꯦ꯫ ꯕꯤꯃꯣꯜꯒ ꯕꯤꯕꯦꯀꯅ ꯂꯝꯐꯦꯜꯗ ꯇꯝꯕꯤ꯫ ꯑꯩꯈꯣꯏꯒꯤꯗꯤ ꯏꯍꯥꯟ ꯍꯥꯟꯅ ꯁꯒꯣꯜꯁꯦ ꯃꯥꯔꯖꯤꯡꯗ ꯂꯥꯏ ꯈꯣꯏꯔꯝꯕ ꯆꯠꯅꯩ ꯍꯥꯏꯅ ꯃꯃꯥ ꯃꯆꯥꯁꯤ ꯄꯨꯏ꯫ ꯀꯔꯤ ꯗ꯭ꯔꯦꯁ ꯁꯦꯠꯂꯛꯀꯗꯕꯅꯣ ꯍꯥꯏꯕꯗ ꯑꯩꯈꯣꯏꯗꯤ ꯂꯥꯏꯠ ꯑꯣꯏꯅ ꯁꯦꯠꯂꯒ ꯆꯠꯅꯩ꯫ ꯑꯩꯈꯣꯏꯁꯨ ꯐꯩꯖꯣꯝ ꯁꯦꯠꯇꯅ ꯈꯣꯠꯇꯅ ꯃꯥꯔꯖꯤꯡꯗ ꯆꯠꯂꯦ꯫ ꯃꯥꯅ ꯍꯥꯏ, "Manipur is the only place where horses are worshipped. But the only irony is, ꯃꯥꯔꯖꯤꯡ ꯏꯕꯨꯙꯧꯒꯤꯗ ꯂꯩꯔꯤꯕ ꯃꯥꯒꯤ ꯃꯤꯑꯣꯏꯕꯅ ꯀꯠꯄ ꯂꯥꯛꯏꯕ ꯁꯔ ꯑꯥꯏꯗꯣꯜ ꯃꯌꯥꯝꯗꯣ, ꯃꯨꯔꯇꯤꯗ ꯍꯛꯑꯒ ꯄꯨꯕ ꯂꯥꯛꯄ, ꯃꯥꯔꯖꯤꯡꯗ ꯀꯠꯄ ꯂꯥꯛꯄꯗꯣ, ꯑꯗꯨꯅ ꯃꯅꯤꯄꯨꯔꯒꯤ ꯁꯒꯣꯜꯗꯒꯤ ꯃꯁꯤꯡ ꯍꯦꯜꯂꯛꯑꯕꯅꯦ꯫" That is the biggest irony. ꯃꯥꯔꯖꯤꯡꯗ ꯂꯦꯡꯕꯤꯌꯨ, impact ꯇꯤꯚꯤꯒꯤ team. The number of idols of pony offered by the people of Manipur is more than the real number of ponies in Manipur. That is the biggest part of our civilization. ꯂꯥꯏ ꯑꯣꯏꯅꯗꯤ ꯂꯥꯠꯄ, ꯁꯒꯣꯜꯗ ꯂꯝꯕꯤꯗ ꯂꯩꯔꯝꯃꯦ ꯍꯥꯏꯔꯒꯗꯤ ꯒꯥꯔꯤꯅ ꯊꯣꯝꯒꯅꯤ ꯍꯥꯏꯕ ꯑꯩꯈꯣꯏꯒꯤ ꯃꯦꯟꯇꯥꯂꯤꯇꯤ꯫ ꯌꯦꯁ, ꯉꯁꯥꯏ ꯇꯥꯃꯣꯅ ꯍꯥꯏꯈꯤꯗꯣ꯫ ꯂꯥꯏꯅꯤ ꯍꯥꯏꯕꯒꯤ ꯀꯩꯅꯣꯗꯗꯤ ꯍꯦꯛꯇ ꯀꯩꯅꯣ ꯇꯧꯕ, ꯑꯗꯨꯝ ꯑꯗꯨꯋꯥꯏꯗꯣ ꯃꯁꯛꯇꯣ ꯐꯖꯅ ꯏꯁꯦꯡ ꯁꯦꯡꯅ ꯃꯁꯛꯇꯣ ꯊꯣꯛꯂꯛꯑꯀꯥꯟꯗꯗꯤ ꯉꯁꯥꯏꯒꯤ ꯀꯩ ꯍꯥꯏꯇꯥꯔꯦ, ꯀꯗꯥꯏꯗꯅꯣꯃ ꯑꯦꯇꯦꯆꯃꯦꯟ ꯍꯥꯏꯒꯗ꯭ꯔꯥ, ꯑꯦꯐꯦꯛꯁꯟ ꯍꯥꯏꯕ꯭ꯔꯥ, ꯏꯐꯥꯎ ꯐꯥꯎꯗꯕꯗꯨꯅꯤ ꯏꯁꯝ ꯁꯝꯅ ꯍꯥꯏꯔꯀꯥꯟꯗ꯫ ꯌꯥꯝ ꯅꯨꯡꯉꯥꯏꯖꯩ꯫ ꯂꯣꯏꯁꯤꯜꯂꯛꯄꯁꯦ ꯑꯩꯅ ꯑꯣꯖꯥ ꯆꯥꯎꯕ ꯂꯥꯛꯆꯅꯤꯡꯕꯁꯦ ꯃꯔꯨ ꯑꯣꯏꯅ ꯌꯥꯝ ꯐꯖꯕ ꯋꯥꯍꯩ ꯑꯃ ꯊꯝꯕꯤꯈ꯭ꯔꯦ꯫ ꯇꯥꯃꯣ ꯀꯩꯅꯣꯁꯨ ꯑꯗꯨꯝ ꯀꯩꯅꯣꯅꯤꯀꯣ, ꯇꯥꯃꯣ ꯀꯩꯅꯣꯁꯨ ꯇꯥꯗꯤ ꯇꯥꯕꯅꯤ, ꯃꯔꯝꯗꯤ ꯉꯁꯥꯏꯒꯤ ꯁꯤꯕꯒ ꯄꯣꯛꯄꯒ, ꯁꯤꯕꯅ ꯍꯦꯟꯅ ꯃꯁꯤꯡ ꯍꯦꯟꯖꯜꯂꯛꯄꯒꯤ ꯑꯦꯔꯤꯌꯥ ꯑꯃ ꯁ꯭ꯋꯥꯏꯁꯦ ꯌꯥꯝ ꯈꯨꯗꯣꯡ, ꯍꯥꯏꯗꯤ ꯌꯥꯝꯁꯨ ꯅꯨꯡꯉꯥꯏꯇꯕ, ꯑꯗꯨꯒ ꯀꯩꯅꯣꯁꯨ ꯍꯥꯏꯕ ꯇꯥꯏ꯫ ꯑꯗꯨꯒ ꯂꯣꯏꯁꯤꯜꯂꯛꯄꯁꯦ ꯑꯩꯅ ꯂꯣꯏꯁꯤꯟꯕꯁꯦ, ꯇꯥꯃꯣ ꯆꯥꯎꯕ, ꯑꯩ ꯕꯤꯃꯣꯜꯗ ꯃꯇꯦꯛ ꯑꯃ ꯆꯠꯆꯔꯨꯔꯀꯥꯟꯗ, ꯇꯥꯃꯣꯅ ꯉꯁꯥꯏ ꯊꯧꯕꯨ ꯍꯥꯏꯕ ꯇꯥꯏ, ꯃꯔꯨ ꯗꯤꯄꯥꯔꯠꯃꯦꯟꯁꯦ ꯌꯥꯝ ꯊꯧꯕꯅꯤ, ꯈꯤꯇꯪ ꯑꯗꯣ ꯑꯩ ꯁꯖꯦꯁꯟꯂ, ꯔꯤꯃꯥꯔꯛꯁꯂ, ꯇꯦꯛꯂ ꯑꯝꯇꯪ ꯂꯧꯖꯍꯧꯒꯦ꯫ ꯕꯤꯃꯣꯜ, ꯃꯔꯨ ꯑꯣꯏꯅ ꯍꯧꯖꯤꯛ ꯍꯥꯏꯔꯤꯁꯦ, ꯇꯥꯃꯣ ꯁꯨꯝ, ꯑꯣꯖꯥ ꯁꯨꯝ ꯊꯝꯕꯤꯔꯛꯄꯁꯦ, ꯃꯔꯨ ꯑꯣꯏꯅ ꯁꯤꯕꯒꯤ ꯆꯥꯡꯁꯦ ꯉꯁꯥꯏꯒꯤ ꯃꯔꯨ ꯑꯣꯏꯅ ꯐꯨꯗ ꯄꯣꯏꯖꯅꯤꯡ ꯍꯥꯏꯕ ꯑꯃꯒ ꯔꯣꯗ ꯑꯦꯛꯁꯤꯗꯦꯟꯒ, ꯐꯨꯗ ꯄꯣꯏꯖꯅꯤꯡꯗꯨꯃ ꯒꯦꯖꯤꯡ ꯒ꯭ꯔꯥꯎꯟ ꯂꯩꯇꯕꯗꯤ ꯊꯣꯛꯂꯛꯄ ꯑꯦꯔꯤꯌꯥꯗꯨꯅꯤ꯫ ꯔꯣꯗ ꯑꯦꯛꯁꯤꯗꯦꯟ ꯍꯥꯏꯔꯒꯅ, ꯍꯣꯏ, ꯁꯒꯣꯜꯗꯨꯅ ꯇ꯭ꯔꯥꯐꯤꯛꯀꯤ ꯔꯨꯜ ꯈꯪꯗꯕ, ꯑꯗꯒꯤ ꯑꯩ ꯂꯥꯟꯖꯜꯂꯣ ꯀꯩꯗꯧꯒꯗꯒꯦ ꯈꯪꯗꯕꯒꯤꯁꯨ ꯑꯣꯏꯔꯝꯕꯁꯨ ꯌꯥꯏ꯫ ꯑꯦꯠ the ꯁꯦꯝ ꯇꯥꯏꯝ, ꯅꯨꯡꯁꯤꯕ ꯈꯔ ꯍꯟꯊꯕꯗꯒꯤ ꯁꯒꯣꯜꯕꯨ ꯂꯨꯅ ꯇꯧꯕꯤꯕ ꯈꯔ, ꯃꯤꯑꯣꯏ ꯈꯔ ꯏꯔꯩ ꯂꯩꯇꯕ ꯍꯥꯏꯇꯥꯔꯦ, ꯁꯒꯣꯜ ꯂꯨꯅ ꯇꯧꯕ ꯑꯗꯨꯋꯥꯏꯗꯩ ꯈꯔ ꯊꯣꯛꯄꯁꯨ ꯑꯣꯏꯔꯝꯕ ꯌꯥꯏ꯫ ꯃꯔꯨ ꯑꯣꯏꯅ ꯁꯤꯕꯒꯤ ꯆꯥꯡꯒ ꯄꯣꯛꯄꯒꯤ ꯆꯥꯡꯒ ꯁꯤꯕꯒꯤ ꯆꯥꯡꯅ ꯍꯦꯟꯖꯜꯂꯛꯄꯅ ꯑꯗꯨꯋꯥꯏꯗꯨꯗꯤ ꯑꯗꯨꯝ ꯁꯣꯏꯗ꯭ꯔꯦ, ꯁꯨꯝ ꯆꯠꯈ꯭ꯔꯗꯤ ꯑꯗꯨꯝ ꯃꯨꯠꯈꯤꯕ ꯑꯗꯨꯅꯤ, ꯏꯁꯝ ꯁꯝꯅ ꯍꯥꯏꯔꯀꯥꯟꯗ ꯐꯅ ꯍꯣꯠꯅꯖꯔꯁꯨ꯫ ꯃꯔꯨ ꯑꯣꯏꯅ ꯃꯁ꯭ꯋꯥꯏꯁꯤꯡꯁꯦ ꯒꯦꯖꯤꯡ ꯒ꯭ꯔꯥꯎꯟ, ꯆꯥꯛ ꯆꯥꯐꯝ ꯀꯔꯤ ꯀꯔꯥ, ꯑꯗꯨꯒ ꯑꯃꯗꯤ ꯂꯩ, ꯑꯗꯨ ꯀꯔꯤ ꯀꯔꯤ ꯀꯨꯏꯅ ꯂꯣꯏꯅꯔꯛꯄꯅꯤꯅ, ꯑꯩꯈꯣꯏꯒꯤ ꯀꯨꯏꯅ ꯂꯣꯏꯅꯔꯛꯄꯅ ꯕꯤꯃꯣꯜꯅ ꯊꯦꯡꯅꯔꯛꯄ ꯍꯥꯏꯇꯥꯔꯦ, ꯈꯤꯇꯪ ꯒ꯭ꯔꯥꯎꯟ ꯔꯤꯌꯦꯂꯤꯇꯤ ꯍꯥꯏꯕ ꯇꯥꯏ, ꯒ꯭ꯔꯥꯎꯟ ꯔꯤꯌꯦꯂꯤꯇꯤ ꯆꯦꯛ ꯍꯥꯏ ꯀꯥꯟꯗ ꯀꯔꯤ ꯀꯔꯤ ꯊꯝꯕꯤꯅꯤꯡꯒꯦ ꯁꯤꯅꯤ, ꯃꯁ꯭ꯋꯥꯏꯁꯦ ꯈꯤꯇꯪ ꯀꯟꯇ꯭ꯔꯣꯜ ꯇꯧꯕ ꯌꯥꯅꯕ꯫ ꯑꯗꯣ ꯇꯥꯃꯣ, ꯑꯁꯦ ꯏꯁꯦꯡ ꯁꯦꯡꯅ ꯍꯥꯏꯔꯒꯗꯤ ꯑꯩꯈꯣꯏꯒꯤ ꯁꯒꯣꯜꯁꯦ, ꯁꯦꯡꯅ ꯍꯥꯏꯔꯒꯗꯤ ꯁꯒꯣꯜ ꯄꯥꯝꯖꯔꯤꯕ ꯁꯥꯟꯅꯔꯤꯕ ꯄ꯭ꯂꯦꯌꯔꯁꯤꯡꯅꯗꯤ ꯁꯒꯣꯜꯗꯤ ꯅꯨꯡꯁꯤꯕ, ꯑꯗꯨꯒ ꯑꯩꯈꯣꯏꯒꯤ ꯃꯅꯤꯄꯨꯔꯗ ꯂꯩꯃꯤꯟꯅꯔꯤꯕ ꯑꯩꯈꯣꯏꯒꯤ ꯄꯨꯟꯅ ꯍꯤꯡꯃꯤꯟꯅꯔꯤꯕ ꯑꯩꯈꯣꯏꯒꯤ ꯖꯥꯇꯤ ꯐꯨꯔꯨꯞ ꯄꯨꯝꯅꯃꯛꯁꯤꯗ ꯁꯒꯣꯜ ꯅꯨꯡꯁꯤꯕꯒꯤ ꯆꯥꯡꯒꯤ ꯃꯁꯤꯡ ꯌꯥꯝꯕꯒꯤ ꯆꯥꯡꯁꯦ ꯈꯔ ꯋꯥꯠꯂꯦ ꯍꯥꯏꯅ ꯑꯩꯅ ꯈꯔ ꯊꯝꯅꯤꯡꯉꯦ, ꯁꯦꯡꯅ ꯍꯥꯏꯔꯒꯗꯤ꯫ ꯐꯣꯔ ꯑꯦꯛꯖꯥꯝꯄꯜ, ꯈꯔ ꯅꯠꯇꯕ, ꯄꯨꯡꯋꯥꯠ ꯋꯥꯠꯄꯖꯥꯠꯅꯤ, ꯏꯁꯝ ꯁꯝꯅ ꯍꯥꯏꯔꯒꯗꯤ꯫ ꯑꯩꯅ ꯕꯤꯃꯣꯜ, ꯑꯩꯅ ꯑꯃꯨꯛ ꯁꯝꯖꯔꯛꯀꯗꯣꯏꯁꯦ, ꯕꯤꯃꯣꯜꯅ ꯈꯔ ꯋꯥꯠꯂꯦ ꯍꯥꯏꯕ, ꯑꯩꯅ ꯍꯥꯏꯅ ꯄꯨꯡꯋꯥꯠ ꯋꯥꯠꯄꯖꯥꯠꯅꯤ, ꯄꯨꯡꯋꯥꯠ ꯋꯥꯠꯄꯗꯨꯅꯤ ꯊꯣꯛꯂꯛꯏꯕ ꯄ꯭ꯔꯣꯕ꯭ꯂꯦꯝ ꯃꯌꯥꯝꯁꯤꯡꯁꯦ꯫ ꯇꯥꯃꯣ, ꯉꯁꯥꯏꯒꯤ ꯃꯁꯤ ꯑꯩꯈꯣꯏꯅ 1998ꯇ ꯑꯩꯈꯣꯏ ꯃꯦꯔꯠꯇ ꯇ꯭ꯔꯦꯅꯤꯡ ꯆꯠꯄ ꯀꯥꯟꯗ ꯑꯩꯈꯣꯏ ꯁꯒꯣꯜꯒꯤ ꯑꯩꯈꯣꯏ ꯇ꯭ꯔꯦꯅꯤꯡ, ꯅꯦꯁꯅꯦꯜ ꯒꯦꯝꯁ ꯌꯥꯎꯅꯕꯒꯤ ꯑꯩꯈꯣꯏ ꯇ꯭ꯔꯦꯅꯤꯡ ꯑꯃ ꯆꯠꯂꯦꯕꯀꯣ, 6 ꯃꯟꯁꯀꯤ꯫ ꯑꯗꯣ ꯃꯇꯝꯁꯤꯗ ꯑꯩꯈꯣꯏꯅ ꯃꯤꯒꯤ ꯂꯝꯗꯨꯗ ꯁꯒꯣꯜꯁꯨ ꯅꯠꯇꯦꯀꯣ, ꯃꯣꯏ ꯑꯩꯈꯣꯏ ꯌꯥꯎꯗꯧ ꯇꯧꯕ ꯍꯥꯃꯦꯡ ꯍꯥꯏꯇꯥꯔꯦꯅꯦ꯫ ꯃꯁꯤ ꯃꯣꯏꯒꯤ ꯁꯤꯇꯤꯗꯨꯗ ꯑꯩꯈꯣꯏ ꯕꯖꯥꯔꯁꯤꯗ ꯆꯠꯂꯒ ꯍꯦꯛꯇ ꯁꯒꯣꯜ, ꯉꯁꯥꯏꯒꯤ ꯍꯥꯃꯦꯡꯁꯤꯗ ꯆꯥꯔꯤꯕ ꯆꯤꯟꯖꯥꯛ ꯑꯃ ꯆꯣꯡꯁꯤꯟ ꯆꯣꯡꯁꯤꯟ ꯆꯥꯕꯒ ꯇꯧꯕꯁꯤ, ꯍꯥꯃꯦꯡꯁꯤ ꯃꯣꯏꯅ ꯌꯥꯝ ꯂꯨꯅ ꯀꯩ ꯍꯥꯏꯇꯥꯔꯦ, ꯄꯣꯠꯇꯨꯅ ꯃꯣꯏꯗ ꯉꯁꯥꯏꯒꯤ ꯃꯣꯏꯒꯤ ꯅꯦꯁꯅꯦꯜ ꯀꯩꯅꯣ ꯑꯦꯅꯤꯃꯦꯜꯅꯦ ꯍꯥꯏꯕꯁꯨ ꯅꯠꯇ꯭ꯔꯕ, ꯍꯥꯏꯗꯤ ꯑꯩꯈꯣꯏꯒꯤ ꯃꯤꯒꯤ ꯄꯣꯠ ꯚꯦꯂꯨꯗꯨꯕꯨ ꯍꯥꯏꯕ ꯄꯣꯠꯁꯦ ꯌꯥꯝ ꯂꯨꯅ ꯍꯦꯛꯇ ꯖꯤꯕ ꯅꯨꯡꯁꯤꯕ ꯄꯤꯕ꯫ ꯑꯩꯈꯣꯏꯒꯤꯗꯤ ꯍꯧꯖꯤꯛ ꯁꯦꯡꯅ ꯍꯥꯏꯔꯒꯗ, ꯐꯣꯔ ꯑꯦꯛꯖꯥꯝꯄꯜ, ꯉꯁꯤ ꯑꯩꯈꯣꯏ ꯇꯥꯃꯣ ꯆꯧꯕꯤꯅ ꯍꯥꯏꯕ ꯑꯩꯈꯣꯏ ꯁ꯭ꯇ꯭ꯔꯤꯠꯇ ꯀꯩꯗ ꯒꯥꯔꯤꯅ ꯊꯣꯝꯃꯤꯕ ꯏꯆꯤꯟ ꯏꯅꯥꯎꯁꯤꯡꯁꯤꯅ ꯉꯁꯤ ꯑꯩꯒꯤ ꯁꯒꯣꯜꯁꯤ ꯒꯥꯔꯤꯁꯤ ꯊꯧꯔꯀꯥꯟꯗ ꯑꯩ ꯁꯒꯣꯜꯁꯤ ꯂꯩꯔꯝꯃꯦ ꯍꯥꯏꯕꯁꯤꯗ ꯀꯅꯥꯒꯨꯝꯕ ꯑꯝꯇꯅ ꯁꯒꯣꯜꯁꯤ ꯈꯥꯝꯕꯤꯔꯣꯏꯕ ꯊꯧꯔꯤ ꯒꯥꯔꯤꯁꯦ꯫ ꯍꯥꯏꯗꯤ ꯇꯛ ꯇꯛ ꯈꯥꯝꯃꯒ ꯊꯣꯡꯁꯦ ꯍꯥꯡꯇꯣꯛꯑꯒ, "ꯑꯁ, ꯅꯣꯏꯕꯨ ꯃꯐꯝ ꯆꯥꯅ ꯂꯩꯕꯤꯌꯨꯅꯦ" ꯍꯥꯏꯕ ꯋꯥꯍꯩ ꯍꯥꯏꯕ ꯃꯤ ꯑꯝꯇ ꯊꯣꯛꯂꯛꯇꯦꯕ꯫ "ꯁꯒꯣꯜ ꯂꯩꯔꯝꯃꯦ" ꯄꯥꯏ ꯊꯣꯝꯖꯤꯜꯂꯝꯕꯤ ꯉꯥꯛꯇꯅꯦꯕ, ꯁꯦꯡꯅ ꯍꯥꯏꯔꯒꯗꯤ꯫ ꯀꯝꯄ꯭ꯂꯦꯟ ꯂꯥꯛꯑꯔꯣꯏ, ꯀꯩꯗꯧꯖꯔꯨꯅꯨꯒꯦ ꯍꯥꯏꯕꯒꯤ ꯋꯥꯔꯤ, ꯍꯥꯏꯕꯅꯦ꯫ ꯁꯝꯅ ꯍꯥꯏꯔꯀꯥꯟꯗ꯫ ꯑꯗꯨꯃꯥꯏꯅ ꯊꯣꯝꯖꯤꯟꯕꯤꯔꯝꯕ ꯉꯥꯛꯇꯅꯦꯕ, ꯁꯦꯡꯅ ꯍꯥꯏꯔꯒꯗꯤ꯫ ꯑꯗꯨꯒ ꯕꯗꯅꯥꯝꯅ ꯑꯩꯈꯣꯏ ꯁꯒꯣꯜ ꯂꯣꯏꯍꯧꯔꯤꯕ ꯑꯩꯈꯣꯏꯗ ꯆꯥꯕ, ꯀꯩꯒꯤ ꯁꯒꯣꯜꯅ ꯀꯥꯎꯕꯅꯤꯒꯨꯝꯕ ꯍꯥꯏꯕ, ꯑꯗꯨ ꯁꯤꯕꯅꯤ ꯍꯥꯏꯕꯁꯤ ꯑꯩꯈꯣꯏ ꯌꯥꯝ ꯀ꯭ꯂꯦꯝ ꯌꯥꯝ ꯂꯩꯈ꯭ꯔꯦꯕ꯫ ꯉꯁꯥꯏꯒꯤ ꯁꯤꯔꯤꯕ ꯐꯦꯛꯇꯔꯗꯨ ꯌꯦꯡꯉꯨꯔꯀꯥꯟꯗꯗꯤ ꯁꯥꯗꯤ ꯃꯔꯣꯟ ꯊꯣꯛꯆꯕꯅꯦꯕ, ꯁꯦꯡꯅ ꯍꯥꯏꯔꯒꯗꯤ꯫ ꯑꯗꯨꯗ ꯊꯤꯅꯔꯨꯔꯀꯥꯟꯗꯗꯤ ꯉꯁꯥꯏꯒꯤ ꯇꯧꯔꯝꯃꯤꯕ ꯃꯤꯁꯤꯡꯗꯨꯒꯤ ꯏꯐꯦꯛ ꯈꯔꯗꯤ ꯑꯗꯨꯝ ꯀꯝꯄꯜꯁꯔꯤ ꯂꯩꯔꯝꯃꯦꯕ, ꯁꯦꯡꯅ ꯍꯥꯏꯔꯒ ꯊꯤꯔꯀꯥꯟꯗꯅ꯫ ꯁꯤꯒꯨꯝꯕ ꯑꯃ ꯂꯩꯔꯦ꯫ ꯑꯗꯒꯤ ꯑꯩꯈꯣꯏ ꯉꯁꯥꯏꯒꯤ ꯁꯒꯣꯜꯒꯤ, ꯇꯥꯃꯣ ꯆꯧꯕꯤꯅ ꯍꯧꯖꯤꯛ ꯍꯥꯏꯈꯤꯕ ꯑꯩꯈꯣꯏ ꯍꯟꯊꯔꯛꯄꯒꯤ ꯆꯥꯡ, ꯑꯩꯈꯣꯏꯒꯤ ꯄꯣꯛꯄꯒ ꯁꯤꯕꯒꯤ ꯆꯥꯡ ꯍꯦꯜꯂꯦ ꯍꯥꯏꯕꯗꯣ, ꯑꯗꯣ ꯍꯟꯗꯛꯀꯤ ꯆꯍꯤꯁꯤꯃꯗꯤ ꯑꯩꯈꯣꯏ ꯇꯥꯃꯣ ꯁꯦꯡꯅ ꯍꯥꯏꯔꯕꯗ ꯑꯩꯈꯣꯏ ꯁꯒꯣꯜ 100ꯗ ꯄꯣꯛꯄꯗ 100 ꯑꯗꯨꯝ ꯍꯤꯡꯉꯦ ꯍꯥꯏꯕ ꯌꯥꯏ꯫ ꯀꯩꯒꯤ ꯃꯔꯝꯒꯤꯅꯣ ꯀꯥꯟꯗ ꯍꯟꯗꯛꯇꯤ ꯑꯩꯈꯣꯏꯒꯤ ꯀꯩꯅꯣꯁꯦ, ꯏꯃꯥ ꯂꯩꯕꯥꯛ ꯃꯅꯤꯄꯨꯔꯁꯤ ꯅꯣꯡ ꯁꯤꯡꯒꯤ ꯐꯤꯕꯝ ꯈꯔ ꯋꯥꯠꯄꯗꯒꯤ ꯏꯁꯤꯡ ꯆꯥꯎꯗꯕ ꯍꯥꯏꯇꯥꯔꯦ, ꯁꯦꯡꯅ ꯍꯥꯏꯔꯒꯗꯤ꯫ ꯍꯧꯖꯤꯛ ꯍꯧꯖꯤꯛ ꯏꯁꯤꯡ ꯆꯥꯎꯗꯕꯁꯦ ꯂꯧꯎ ꯁꯤꯡꯎꯕ, ꯂꯧꯎ ꯁꯤꯡꯎꯕꯗꯗꯤ ꯑꯋꯥꯕ ꯑꯃ ꯑꯣꯏꯔꯁꯨ, ꯑꯋꯥꯕꯗꯤ ꯑꯣꯏꯖꯔꯒꯁꯨ, ꯁꯒꯣꯜꯒꯤꯗꯃꯛꯇꯗꯤ ꯍꯟꯗꯛꯀꯤ ꯆꯍꯤꯁꯤꯃ ꯁꯦꯡꯅ ꯍꯥꯏꯔꯒꯗꯤ ꯑꯩꯈꯣꯏ ꯑꯗꯨꯛꯀꯤ ꯃꯇꯤꯛ ꯃꯆꯥꯁꯤꯡꯁꯦ ꯂꯣꯏꯅ ꯍꯤꯡꯕ ꯉꯝꯃꯦꯕ꯫ ꯑꯁ, ꯑꯇꯩ ꯃꯇꯝꯗꯗꯤ ꯑꯩꯈꯣꯏ ꯇꯥꯃꯣ 6 ꯃꯟꯊꯁ ꯑꯃꯗꯤ ꯑꯩꯈꯣꯏ ꯍꯥꯏ ꯇꯥꯃꯣ ꯆꯧꯕꯤꯅ ꯍꯥꯏꯕ ꯁꯒꯣꯜ 100 ꯄꯣꯛꯄꯗ, 50 ꯄꯣꯛꯄꯗ ꯑꯗꯨꯝ ꯑꯁꯤꯕꯅ ꯍꯦꯟꯅ ꯃꯁꯤꯡ ꯌꯥꯝꯕꯅꯦ꯫ ꯉꯁꯥꯏꯒꯤ ꯆꯥꯐꯝꯗꯨꯒꯤ ꯉꯁꯥꯏ ꯄꯣꯏꯟ ꯂꯩꯔꯛꯇꯕꯒ, ꯑꯗꯩ ꯏꯁꯤꯡꯁꯨ ꯆꯥꯎꯔꯦ, ꯃꯆꯥ ꯑꯣꯏꯔꯦ, ꯀꯔꯤ ꯆꯥꯔꯛꯇꯣꯏꯅꯣ, ꯃꯄꯤ ꯁꯪꯒꯣꯝ ꯊꯣꯛꯂꯛꯑꯅꯨ, ꯑꯗꯨꯝ ꯃꯆꯥ ꯑꯗꯨꯝ ꯁꯤꯕ ꯇꯥꯕꯅꯦꯕ ꯇꯥꯃꯣ, ꯁꯦꯡꯅ ꯍꯥꯏꯔꯒꯗꯤ꯫ ꯑꯗꯨꯒꯤ ꯐꯦꯛꯇꯔ ꯑꯃꯁꯨ ꯑꯗꯨꯝ ꯂꯩ꯫ ꯑꯗꯨꯕꯨ ꯍꯟꯗꯛꯀꯤꯗꯤ ꯑꯣꯏꯅꯗꯤ ꯉꯁꯥꯏꯒꯤ ꯏꯁꯤꯡ ꯆꯥꯎꯔꯛꯇꯕꯁꯦ ꯃꯊꯪꯗꯗꯤ ꯏꯁꯤꯡꯁꯨ ꯑꯗꯨꯝ ꯃꯔꯥꯡ ꯀꯥꯏꯅ ꯆꯨꯁꯅꯨ꯫ ꯁꯝꯅ ꯍꯥꯏꯔꯀꯥꯟꯗ, ꯑꯗꯨꯒ ꯑꯣꯊꯣꯔꯤꯇꯤꯅꯁꯨ ꯃꯥꯒꯤ ꯃꯆꯤꯟꯖꯥꯛ ꯆꯥꯐꯝꯁꯤꯡ ꯀꯔꯤꯁꯤꯡ ꯒ꯭ꯔꯥꯎꯟꯗ ꯑꯋꯥꯡꯕꯗ ꯁꯦꯝꯕꯤꯗꯅ ꯁꯒꯣꯜꯁꯨ ꯀꯥꯟꯅꯖꯁꯅꯨ, ꯂꯧꯎ ꯁꯤꯡꯎꯕꯁꯨ ꯑꯗꯨꯝ ꯌꯥꯁꯅꯨ꯫ ꯁꯝꯅ ꯍꯥꯏꯔꯀꯥꯟꯗ, ꯕꯤꯃꯣꯜ, ꯋꯥꯔꯤ ꯋꯥꯅꯤ, ꯍꯟꯗꯛꯇꯤ ꯏꯁꯤꯡꯗꯨ ꯆꯥꯎꯗꯗꯅ ꯅꯣꯡ ꯇꯥꯕ ꯋꯥꯠꯄꯗꯒꯤ ꯁꯒꯣꯜ ꯌꯥꯝ ꯍꯤꯡꯉꯦ, ꯌꯥꯝ ꯐꯕꯨꯗꯤ ꯄꯥꯎ ꯑꯣꯏꯗꯤ ꯑꯣꯏꯕ꯫ ꯂꯧꯎ ꯁꯤꯡꯎꯕꯗ ꯀꯥꯏꯁꯜꯂꯛꯄꯅ ꯆꯥꯗ꯭ꯔꯒꯗꯤ ꯍꯥꯏꯕ ꯐꯤꯕꯝ ꯂꯥꯛꯀꯗꯣꯏꯅꯤꯀꯣ꯫ ꯇꯥꯃꯣ, ꯀꯣ꯫ 1 ꯃꯤꯅꯤꯠ ꯇꯥꯃꯣ, ꯈꯤꯇꯪ ꯌꯥꯝꯗꯤ ꯂꯧꯕꯤꯔꯨꯅꯨ ꯁꯤꯅꯤ ꯇꯥꯃꯣ꯫ ꯃꯅꯤꯄꯨꯔꯗ ꯍꯧꯖꯤꯛ ꯁꯒꯣꯜ ꯂꯣꯏꯕꯁꯤꯡꯅ ꯁꯒꯣꯜ ꯐꯖꯅ ꯂꯣꯏꯕꯤꯗꯕꯗꯒꯤ ꯑꯩꯈꯣꯏꯒꯤ ꯂꯝꯕꯤꯗ ꯊꯣꯔꯛꯑꯦ ꯍꯥꯏꯗꯅ ꯃꯤ ꯈꯔꯅ ꯑꯃꯨꯛ ꯁꯒꯣꯜ ꯑꯣꯅꯔꯁꯤꯡꯁꯦ ꯄꯨꯂꯤꯁꯇ ꯀꯦꯁ ꯇꯧꯗꯅ ꯐꯥꯗꯅ ꯈꯣꯠꯇꯅ ꯄꯨꯔꯦꯀꯣ꯫ ꯍꯥꯏꯕꯗꯤ ꯃꯤ ꯈꯔꯅ ꯑꯦꯛꯇꯤꯚꯤꯁ ꯍꯥꯏꯒꯗ꯭ꯔꯥ, ꯀꯔꯤꯒꯨꯝꯕꯅ ꯂꯣ ꯌꯥꯝ ꯀꯣꯟꯁꯤꯌꯁ ꯑꯣꯏꯌꯦꯅ ꯍꯥꯏꯕꯀꯣ꯫ ꯂꯣꯗꯤ ꯌꯥꯝ ꯀꯣꯟꯁꯤꯌꯁ ꯑꯣꯏꯕ, ꯔꯤꯌꯦꯂꯤꯇꯤꯗꯤ ꯈꯪꯗꯕꯀꯣ꯫ ꯑꯩꯅ ꯍꯥꯏꯖꯅꯤꯡꯕꯗꯤ, ꯉꯁꯤ ꯃꯅꯤꯄꯨꯔꯗ ꯁꯒꯣꯜ ꯍꯥꯏꯅ ꯉꯁꯤ ꯕ꯭ꯔꯤꯗ ꯑꯃ ꯍꯤꯡꯍꯧꯔꯤꯕꯁꯦ, ꯗ ꯀ꯭ꯔꯦꯗꯤꯠ, ꯃꯥꯒꯤ ꯍꯣꯜ ꯀ꯭ꯔꯦꯗꯤꯠꯇꯤ ꯄꯣꯂꯣ ꯄ꯭ꯂꯦꯌꯔ ꯃꯌꯥꯝꯁꯤꯅ ꯃꯌꯨꯝꯗ ꯁꯒꯣꯜ ꯃꯔꯤ ꯃꯉꯥ, ꯃꯔꯤ ꯃꯉꯥ ꯌꯣꯛꯑꯝꯗ꯭ꯔꯕ, ꯄꯣꯂꯣ ꯒꯦꯝ ꯍꯥꯏꯁꯤ ꯕꯤꯃꯣꯜ ꯂꯧꯅ ꯁꯥꯟꯅꯔꯝꯗ꯭ꯔꯕ꯭ꯔꯥ, ꯁꯒꯣꯜ would have been history in Manipur, ꯂꯩꯔꯝꯃꯔꯣꯏ꯫ ꯅꯍꯥꯟꯅ ꯃꯨꯠꯂꯝꯃꯅꯤ, ꯁꯝ ꯁꯝꯅ ꯍꯥꯏꯔꯀꯥꯟꯗ ꯅꯍꯥꯟꯅ ꯃꯨꯠꯂꯝꯃꯅꯤ, ꯏꯝꯄꯦꯛ ꯇꯤꯚꯤꯒ ꯉꯁꯤ ꯈꯟꯅꯅꯕꯒꯤ ꯇꯥꯟꯖꯥꯁꯦ ꯂꯩꯔꯝꯃꯔꯣꯏ꯫ ꯂꯩꯔꯝꯃꯔꯣꯏ꯫ ꯑꯃꯔꯣꯝꯗ ꯁꯤꯈ꯭ꯔꯒꯗꯤ, ꯑꯗꯨꯅ ꯍꯧꯖꯤꯛ ꯁꯒꯣꯜ ꯀꯔꯤꯝꯇ ꯀꯥꯟꯅꯗꯅ ꯃꯣꯏꯅ ꯉꯥꯎꯗꯅ ꯁꯒꯣꯜ ꯈꯔ ꯃꯔꯤ ꯃꯉꯥ ꯂꯣꯏꯖꯗꯅ ꯄꯣꯂꯣ ꯁꯥꯟꯅꯗꯅ ꯂꯩꯖꯔꯤꯕ ꯀꯥꯡꯕꯨꯁꯤꯡꯁꯦ ꯏꯟꯁꯦꯟꯇꯤꯞ ꯄꯤꯕ, ꯊꯥꯒꯠꯄꯤꯕꯒꯤ ꯃꯍꯨꯠꯇ ꯅꯥꯎ ꯃꯣꯏ ꯍꯧꯖꯤꯛ ꯄꯨꯂꯤꯁꯇ ꯗ꯭ꯔꯦꯛ ꯇꯧꯕꯤꯔꯤ, ꯂꯣꯀꯞꯇ ꯊꯝꯕꯤꯔꯤ, ꯐꯥꯏꯟ ꯇꯧꯕꯤꯔꯤꯀꯣ꯫ And this is our own culture. ꯂꯣ ꯌꯥꯝ ꯈꯪꯕꯗꯨꯅ, ꯃꯔꯨ ꯑꯣꯏꯅ ꯂꯣ ꯌꯥꯝ ꯈꯪꯕ ꯅꯨꯄꯥꯗꯨꯅ ꯌꯥꯝ ꯉꯁꯥꯏ ꯀꯩ ꯍꯥꯏꯇꯥꯔꯦ, ꯌꯥꯝ ꯈꯪꯕ ꯍꯥꯏꯇꯥꯔꯦ, ꯌꯥꯝ ꯁꯤꯚꯤꯂꯥꯏꯖꯦꯁꯟ ꯑꯣꯏꯕꯗꯨꯅ ꯁꯒꯣꯜ ꯑꯩꯈꯣꯏꯗ ꯇꯧꯔꯤ, ꯁꯒꯣꯜ ꯃꯄꯨꯗꯨ ꯀꯝꯄ꯭ꯂꯦꯟꯒ ꯇꯧ, ꯁꯒꯣꯜ ꯃꯄꯨꯗꯨ ꯂꯣꯀꯞꯇꯒ ꯊꯝꯕꯤꯔꯒ ꯉꯥꯡꯍꯜꯂꯒ ꯃꯉꯣꯟ ꯅꯨꯡꯉꯥꯏꯖꯕ ꯑꯃ ꯐꯥꯎꯔꯅꯤ꯫ ꯁꯝ ꯁꯝꯅ ꯍꯥꯏꯔꯀꯥꯟꯗ ꯂꯣꯒꯤ ꯃꯇꯨꯡ ꯏꯟꯅ ꯃꯣꯏ ꯑꯗꯨꯝ ꯆꯨꯝꯃꯦ꯫ ꯃꯄꯨꯗꯨ ꯅꯠꯇꯕꯗ ꯁꯒꯣꯜ ꯑꯁꯦ ꯏꯁꯣꯔꯅ ꯄꯤꯔꯝꯕ ꯁꯥ ꯃꯈꯜ ꯑꯃꯅꯦ꯫ ꯃꯁ꯭ꯋꯥꯏꯁꯦ ꯑꯩꯈꯣꯏꯁꯨ ꯃꯈꯣꯏꯗ ꯃꯇꯦꯡ ꯄꯥꯡꯕꯤꯕ, ꯃꯥꯏꯁꯨ ꯖꯒꯥ ꯈꯔ ꯄꯤꯕꯤꯕ ꯌꯥꯏ ꯑꯗꯨ ꯈꯜꯂꯒꯗꯤ, ꯇꯥꯃꯣ, ꯀꯝꯄ꯭ꯂꯦꯟꯗꯨ ꯂꯥꯏꯔꯅ ꯃꯥꯁꯨ ꯑꯗꯨꯝ ꯁꯒꯣꯜꯗꯨ ꯂꯨꯅ ꯇꯧꯕꯗ ꯌꯥꯎꯔꯛꯀꯗꯧꯕꯅꯦꯕ꯫ ꯉꯁꯥꯏ ꯀꯝꯄ꯭ꯂꯦꯟ ꯇꯧꯔꯛꯏꯗꯨꯅꯗꯤ ꯃꯁꯤ ꯀꯅꯥ ꯂꯣꯏꯕ ꯁꯒꯣꯜꯅꯣ, ꯂꯣꯏꯁꯟꯅꯤ ꯈꯪꯗꯦ, ꯂꯣꯏꯁꯟꯅꯤ ꯈꯪꯗꯕ ꯃꯄꯨꯁꯤꯗꯩ ꯀꯝꯄ꯭ꯂꯦꯟ ꯇꯧꯔꯒ ꯄꯨꯂꯤꯁꯇ ꯑꯝꯇꯪ ꯈꯤꯇꯪ ꯋꯥꯍꯟꯒꯦ ꯍꯥꯏꯕ ꯋꯥꯈꯜꯗꯨꯅꯦꯕ꯫ ꯑꯗꯣ ꯃꯥꯅꯗꯤ ꯑꯩ ꯂꯩꯕꯥꯛ ꯃꯆꯥ ꯌꯥꯝ ꯇꯥꯏ, ꯌꯨꯝꯗꯒ ꯍꯜꯂꯒꯗꯤ ꯑꯩ ꯉꯁꯤꯗꯤ ꯌꯥꯝ ꯁꯥꯊꯤꯕ, ꯌꯥꯝꯅ ꯐꯖꯕ ꯊꯕꯛ ꯑꯃ ꯇꯧꯔꯝꯃꯦ ꯍꯥꯏꯗꯣꯔꯤꯅꯤꯀꯣ꯫ ꯐꯖꯕꯗꯤ ꯅꯠꯇꯦ ꯅꯠꯇꯕ꯫ ꯇꯥꯃꯣ ꯆꯥꯎꯕ, ꯃꯔꯨꯑꯣꯏꯅ ꯍꯧꯖꯤꯛꯀꯤ ꯑꯩ ꯂꯥꯛꯆꯅꯤꯡꯕꯁꯦ ꯂꯣꯏꯁꯤꯜꯂꯛꯄꯗ, ꯃꯔꯨꯑꯣꯏꯅ ꯉꯁꯥꯏꯒꯤ ꯀ꯭ꯔꯤꯇꯤꯀꯦꯜ ꯑꯦꯟꯗꯦꯟꯖꯔ, ꯑꯗꯨꯒꯤ ꯑꯦꯟꯗꯦꯟꯖꯔ ꯋꯥꯐꯝ ꯑꯗꯨꯝ ꯂꯩꯔꯦ ꯇꯥꯃꯣ꯫ ꯑꯗꯨꯒ ꯌꯦꯁ, ꯄꯣꯂꯣ ꯁꯥꯟꯅꯕꯁꯤꯡꯗ ꯏꯟꯁꯦꯟꯇꯤꯞꯀꯤ ꯀꯔꯤ ꯋꯥꯐꯝ ꯑꯃꯈꯛ ꯂꯩ꯫ ꯃꯁ꯭ꯋꯥꯏꯁꯦ ꯆꯍꯤ ꯈꯨꯗꯤꯡꯒꯤ ꯄꯤꯕ, ꯀꯔꯤꯒꯨꯝꯕ ꯀꯥꯟꯗ ꯐꯥꯏꯅꯥꯟꯁꯤꯌꯦꯜ ꯈꯤꯇꯪ ꯀ꯭ꯔꯟꯆ ꯂꯩꯕꯗꯒꯤ ꯆꯍꯤꯒꯤ ꯐꯪꯗꯕꯁꯨ ꯑꯗꯨꯝ ꯌꯥꯎꯕꯒꯤ ꯑꯦꯔꯤꯌꯥ ꯑꯃꯁꯨ ꯂꯩꯕ ꯃꯥꯜꯂꯦ꯫ ꯃꯗꯨꯋꯥꯏꯗꯨꯃ ꯑꯩꯅ ꯇꯥꯃꯣ ꯆꯥꯎꯕ ꯂꯩꯔꯤꯉꯩꯗ ꯈꯔ ꯍꯦꯟꯅ ꯆꯥꯡ ꯅꯥꯏꯍꯟꯅꯤꯡꯕ꯫ ꯑꯗꯨꯒ ꯍꯦꯛ ꯊꯨꯕꯗ ꯇꯥꯃꯣ ꯍꯧꯖꯤꯛꯀꯤ ꯉꯁꯥꯏ ꯍꯥꯏꯕꯤꯕꯗꯣ, ꯁꯤꯕꯒꯤ ꯆꯥꯡꯁꯦ ꯑꯩꯈꯣꯏ ꯑꯣꯖꯥ ꯑꯃꯁꯨ ꯊꯝꯕꯤꯔꯛꯄꯗ ꯑꯩꯈꯣꯏꯒꯤ ꯑꯦꯛꯁꯤꯗꯦꯟꯇꯦꯜ ꯗꯦꯠ ꯑꯃ, at the same time food ꯄꯣꯏꯖꯅꯤꯡꯒꯤ ꯑꯃ, ꯐꯨꯗ ꯄꯣꯏꯖꯅꯤꯡ ꯑꯁꯦ ꯒꯦꯖꯤꯡ ꯒ꯭ꯔꯥꯎꯟ ꯂꯩꯇꯕꯩ ꯊꯣꯛꯂꯛꯄꯅꯤ, ꯏꯁꯝ ꯁꯝꯅ ꯍꯥꯏꯔꯀꯥꯟꯗ꯫ ꯔꯣꯗ ꯑꯦꯛꯁꯤꯗꯦꯟꯒ ꯉꯁꯥꯏꯒꯤ ꯐꯨꯗ ꯄꯣꯏꯖꯅꯤꯡꯁꯦ, ꯇꯥꯃꯣ, ꯉꯁꯥꯏꯒꯤ ꯒꯦꯖꯤꯡ ꯒ꯭ꯔꯥꯎꯟ ꯂꯩꯇꯕꯗꯩꯅꯦꯕ꯫ ꯑꯗꯨꯝꯇꯪ ꯈꯔ ꯐꯖꯅ ꯀꯔꯥꯏ ꯀꯔꯥꯏꯗꯅꯣ ꯈꯔ, ꯍꯥꯏꯗꯤ ꯄ꯭ꯔꯖꯥꯁꯤꯡꯗꯨ ꯒ꯭ꯌꯥꯟ ꯇꯥꯍꯟꯕꯤꯔꯒ ꯈꯔ ꯈꯔ ꯆꯥꯎꯕ ꯖꯒꯥꯁꯤꯡ ꯇꯧꯔꯒ ꯑꯗꯨꯝꯇꯪꯒ ꯁꯦꯝꯅꯕ ꯀ꯭ꯔꯤꯇꯤꯀꯦꯂꯤ ꯑꯦꯟꯗꯦꯟꯖꯔꯗꯨꯕꯅꯦ ꯇꯥꯃꯣ꯫ ꯃꯔꯨ ꯄꯣꯏꯟꯠ ꯑꯍꯨꯝꯁꯤꯅꯤꯀꯣ ꯇꯥꯃꯣ꯫ ꯑꯃꯅ ꯄꯣꯂꯣ ꯄ꯭ꯂꯦꯌꯔꯁꯤꯡꯗ ꯏꯟꯁꯦꯟꯇꯤꯞꯇꯨꯒ ꯂꯣꯏꯁꯤꯜꯂꯛꯄꯗ ꯇꯥꯃꯣ ꯈꯤꯇꯪ ꯄꯨꯛꯅꯤꯡ ꯊꯧꯒꯠꯄ ꯌꯥꯕ ꯃꯈꯣꯏꯁꯤꯡꯒꯤ ꯄꯣꯂꯣ ꯄ꯭ꯂꯦꯌꯔꯒꯤ ꯀꯔꯤꯒꯤ, ꯑꯗꯨꯒ ꯒꯦꯖꯤꯡ ꯒ꯭ꯔꯥꯎꯟꯒꯤ critically endangered already in the processꯅꯤ ꯍꯥꯏꯕꯒꯤ ꯋꯥꯐꯝ ꯂꯩꯔꯦ ꯇꯥꯃꯣ꯫ ꯈꯤꯇꯪ ꯑꯃꯨꯛꯀ ꯊꯝꯕꯤꯔꯝ ꯇꯥꯏ ꯂꯣꯏꯁꯤꯜꯂꯛꯄꯗ ꯇꯥꯃꯣ꯫ ꯃꯁꯤ ꯑꯔꯣꯏꯕꯗ ꯑꯩꯅ ꯍꯥꯏꯖꯅꯤꯡꯕꯁꯤ ꯉꯁꯥꯏꯒꯤ ꯏꯅꯥꯎ ꯏꯃꯣꯆꯧꯕꯤ ꯃꯥ ꯃꯁꯥꯃꯛ ꯑꯩꯈꯣꯏꯒꯤ ꯕꯣꯔꯗꯁꯤꯒꯤ ꯃꯦꯝꯕꯔꯅꯤ, ꯌꯥꯝ ꯔꯦꯁꯄꯦꯛꯇꯦꯠ ꯃꯦꯝꯕꯔꯅꯤ꯫ ꯃꯥꯒ ꯂꯣꯏꯅꯅ ꯍꯧꯖꯤꯛ ꯑꯩꯈꯣꯏ CAUꯗꯒꯤ ꯁꯥꯏꯟꯇꯤꯁ ꯇꯣꯉꯥꯟ ꯇꯣꯉꯥꯟꯕ ꯃꯌꯥꯝ ꯌꯥꯎꯔꯒ ꯕ꯭ꯔꯤꯗꯤꯡ ꯄꯣꯂꯤꯁꯤ ꯑꯩꯈꯣꯏ ꯗ꯭ꯔꯥꯐ ꯇꯧꯖꯔꯤ꯫ ꯑꯣꯀꯦ꯫ ꯑꯩꯈꯣꯏ ꯀꯩꯅꯣ ꯇꯧꯅꯅꯕ ꯍꯧꯖꯤꯛ ꯍꯧꯖꯤꯛ ꯇꯧꯖꯔꯤ꯫ ꯃꯥꯒꯤ ꯁꯖꯦꯁꯟ, ꯃꯥꯅ ꯈꯪꯕ ꯃꯌꯥꯝ ꯑꯃ, ꯏꯟꯄꯨꯠ ꯃꯌꯥꯝ ꯑꯃ ꯄꯤꯕꯤꯔꯤ꯫ ꯑꯗꯩ ꯁꯦꯀꯦꯟꯗ, ꯉꯁꯥꯏꯒꯤ ꯀ꯭ꯔꯤꯇꯤꯀꯦꯂꯤ ꯏꯟꯗꯦꯟꯖꯔꯗꯨꯃ ꯑꯩꯈꯣꯏ ꯑꯊꯨꯕꯗ ꯒꯚꯔꯟꯃꯦꯟꯠꯀꯤ ꯑꯩꯈꯣꯏꯒꯤ ꯁꯥꯏꯠꯇꯒꯤ ꯂꯥꯎꯊꯣꯛꯑꯅꯤ ꯍꯥꯏꯅ ꯑꯩꯈꯣꯏꯅ ꯂꯥꯎꯊꯣꯛꯄ ꯌꯥꯅꯅꯕꯒꯤ ꯄ꯭ꯔꯣꯁꯦꯁ ꯑꯃ ꯑꯩꯈꯣꯏ ꯇꯧꯔꯒ ꯊꯨꯅ ꯑꯁꯤꯃ ꯀꯩꯅꯣ ꯇꯧꯅꯦꯅ ꯈꯟꯖꯩ꯫ ꯑꯩꯈꯣꯏꯒꯤ ꯍꯥꯌꯔꯁꯤꯗ ꯄꯨꯈꯠꯂꯒ ꯏꯟꯁꯦꯟꯇꯤꯞꯁꯤ ꯑꯩꯈꯣꯏ ꯍꯟꯗꯛꯀꯤ ꯆꯍꯤꯗꯨ ꯌꯥꯝꯕ ꯅꯠꯇꯦ, ꯄꯣꯂꯣ ꯀ꯭ꯂꯕ 21 ꯈꯛ ꯄꯤꯖꯩ꯫ ꯂꯥꯈ 10, 14,000, 14,000ꯗꯅꯤ꯫ ꯌꯥꯝ ꯐꯩ, ꯑꯗꯨ ꯌꯥꯝꯕ ꯅꯠꯇꯦ꯫ ꯈꯤꯇꯪ ꯑꯣꯏꯔꯁꯨꯀꯣ, ꯌꯥꯝꯕ ꯈꯤꯇꯪ ꯂꯥꯛꯄꯗꯣ ꯍꯔꯥꯎꯕꯗꯣ, ꯅꯨꯡꯉꯥꯏꯖꯕꯗꯣ꯫ ꯈꯔ ꯈꯤꯇꯪ ꯀꯟꯁꯇ꯭ꯔꯦꯟ ꯂꯩꯕ, ꯕꯖꯦꯇꯔꯤ ꯀꯟꯁꯇ꯭ꯔꯦꯟ ꯈꯤꯇꯪ ꯂꯩꯗꯅ, ꯑꯉꯝꯕ ꯈꯔ ꯑꯩꯈꯣꯏꯅ ꯇꯣꯀꯟ ꯑꯣꯐ ꯔꯦꯁꯄꯦꯛ ꯍꯥꯏꯒꯗ꯭ꯔꯥ, ꯀꯩꯅꯣꯁꯤꯡꯗꯨꯗ, ꯑꯩꯈꯣꯏꯒꯤ ꯄꯣꯂꯣ ꯄ꯭ꯂꯦꯌꯔꯁꯤꯡꯒꯤꯗꯨꯗ ꯑꯩꯈꯣꯏꯅ ꯑꯗꯨꯈꯛ ꯄꯤꯖꯩ꯫ ꯃꯃꯥꯡꯒꯤ 19-20ꯒꯤꯗꯤ ꯍꯧꯖꯤꯛ ꯀꯩꯅꯣꯁꯤ ꯐꯥꯏꯅꯥꯟꯁꯤꯌꯦꯜ ꯏꯌꯥꯔꯁꯤ ꯆꯠꯂꯤꯕꯅꯤꯅ ꯑꯗꯨꯒꯤꯁꯨ ꯑꯩꯈꯣꯏ ꯍꯥꯞꯆꯔꯤ꯫ ꯑꯗꯨꯒ 17-18ꯒꯤꯗ ꯑꯗꯨꯃꯥꯏꯅ ꯑꯗꯨꯝꯈꯛ ꯑꯃ ꯑꯩꯈꯣꯏꯅ ꯌꯦꯟꯖꯩ ꯃꯌꯥꯝꯗ꯫ ꯌꯥꯝꯕꯗꯤ ꯅꯠꯇꯦ, ꯑꯗꯨꯕꯨ ꯑꯩꯈꯣꯏ ꯉꯁꯥꯏꯒꯤ ꯄꯤꯕꯤꯔꯤꯕ ꯄꯣꯏꯟ ꯃꯌꯥꯝꯁꯤ ꯑꯩꯈꯣꯏꯅꯁꯨ ꯑꯩꯈꯣꯏꯒꯤ ꯃꯤꯠ ꯃꯥꯏꯁꯨ ꯑꯣꯏ꯫ ꯑꯩꯈꯣꯏ ꯈꯛꯇꯅ, ꯗꯤꯄꯥꯔꯠꯃꯦꯟ ꯈꯛꯇꯅ ꯍꯦꯛꯇ ꯄꯣꯅꯤ ꯀꯟꯕ ꯉꯝꯒꯗꯕ ꯅꯠꯇꯦ꯫ ꯁ꯭ꯇꯦꯛ ꯍꯣꯜꯗꯔ ꯃꯌꯥꯝꯁꯤ, ꯗꯤꯄꯥꯔꯠꯃꯦꯟ ꯃꯌꯥꯝꯁꯤ, ꯄꯣꯅꯤ ꯂꯚꯔ ꯃꯌꯥꯝꯁꯤ, ꯏꯚꯟ ꯑꯣꯅꯔꯦꯕꯜ MLAꯁꯤꯡ ꯁꯒꯣꯜ ꯅꯨꯡꯁꯤꯕꯤꯗꯅ ꯃꯌꯨꯝꯗ ꯐꯖꯅ ꯂꯣꯏꯕꯤꯕ ꯌꯥꯎꯔꯤ꯫ ꯃꯁꯥꯒꯤ ꯋꯦꯜ ꯑꯣꯐ ꯐꯦꯃꯤꯂꯤꯁꯤꯡ, ꯑꯣꯅꯔꯦꯕꯜꯁꯤꯡ ꯁꯒꯣꯜ ꯂꯣꯏꯕꯤꯗꯅ ꯁꯒꯣꯜ ꯃꯥꯒꯤ ꯌꯨꯝꯗ ꯇꯧꯕꯤꯕ ꯃꯌꯥꯝ ꯑꯃꯁꯨ ꯌꯥꯎꯔꯤ ꯑꯩꯈꯣꯏꯅ ꯈꯟꯖꯕꯗ꯫ ꯑꯗꯨꯒ ꯍꯧꯖꯤꯛ ꯂꯣꯏꯖꯔꯤꯕ, ꯂꯣꯏꯕꯤꯔꯤꯕ ꯃꯌꯥꯝ, ꯁꯥꯟꯅꯔꯤꯕ ꯃꯌꯥꯝꯁꯤꯗꯤ ꯄꯩꯁꯥ ꯅꯨꯡꯁꯥ ꯁꯦꯟ ꯊꯨꯝ ꯋꯥꯠꯇꯕꯁꯨ ꯌꯥꯎꯏ꯫ ꯑꯌꯥꯝꯕꯅꯗꯤ ꯋꯥꯠꯄꯅꯤ꯫ ꯑꯩꯈꯣꯏ ꯋꯥꯠꯄ ꯍꯥꯏꯔꯤꯁꯦ ꯑꯩꯈꯣꯏꯗ ꯏꯝꯐꯥꯜꯗꯒꯤ ꯀꯤꯂꯣꯃꯤꯇꯔ 5ꯗꯪ ꯆꯠꯈ꯭ꯔꯒ ꯂꯩꯔꯤꯕ ꯑꯩꯈꯣꯏꯒꯤ ꯐꯦꯃꯤꯂꯤꯒꯤꯁꯤꯡꯒꯤ ꯁꯛꯇꯝ, ꯐꯥꯔꯃꯔꯁꯤꯡꯒꯤ ꯁꯛꯇꯝꯁꯤꯗꯤ ꯑꯩꯈꯣꯏ ꯃꯌꯥꯝꯁꯤꯅ ꯑꯩꯈꯣꯏ ꯂꯣꯏ ꯈꯪꯉꯕ ꯉꯥꯛꯇꯅꯤ꯫ ꯑꯩꯈꯣꯏ ꯀꯅꯥꯁꯨ ꯌꯥꯝ ꯅꯨꯡꯉꯥꯏꯕ ꯀꯅꯥꯁꯨ ꯌꯥꯎꯕ ꯅꯠꯇꯦ꯫ ꯈꯨꯡꯒꯪꯗ ꯐꯟ ꯅꯨꯡ, ꯀꯩꯅꯣ, ꯃꯔꯥꯡ ꯀꯥꯏꯅ ꯑꯩꯈꯣꯏ ꯂꯩꯅꯗꯕ ꯉꯥꯛꯇꯅꯤ, ꯁꯦꯟ ꯊꯨꯝꯒꯤ ꯑꯋꯥꯠ ꯑꯄꯥ ꯂꯩꯕ ꯉꯥꯛꯇꯅꯤ꯫ ꯁꯒꯣꯜꯗ ꯉꯥꯎꯖꯗꯅ, ꯄꯣꯅꯤꯗ ꯉꯥꯎꯖꯗꯅ, ꯅꯨꯡꯁꯤꯕꯤꯗꯅ, ꯇꯧꯕꯤꯗꯅ ꯃꯣꯏꯁꯨ ꯑꯆꯧꯕ ꯀꯟꯇ꯭ꯔꯤꯕ꯭ꯌꯨꯁꯟ ꯑꯃ ꯁꯣꯁꯥꯏꯇꯤꯗ ꯄꯤꯔꯤ꯫ ꯃꯣꯏꯅꯁꯨ ꯀꯟꯖꯥꯔꯕꯦꯁꯟꯁꯤꯗ ꯃꯌꯥꯝꯁꯦ ꯈꯪꯖꯩ꯫ ꯑꯩꯈꯣꯏꯅꯁꯨ ꯃꯗꯨ welcome ꯇꯧꯖꯩ꯫ ꯑꯗꯨꯒ ꯃꯁꯤꯒꯤ ꯃꯇꯥꯏꯗ ꯁ꯭ꯇꯦꯛ ꯍꯣꯜꯗꯔ ꯃꯌꯥꯝ ꯄꯨꯝꯅꯃꯛ ꯈꯔ ꯈꯔ ꯍꯥꯌꯔ ꯑꯞꯇꯒꯤꯁꯨ ꯁꯦꯟ ꯊꯨꯝ ꯄꯥꯏꯕꯤꯕ, ꯀꯩꯗꯧꯕ ꯀꯥꯡꯕꯨꯅꯁꯨ, ꯁꯄꯣꯁ ꯈꯨꯗꯝ ꯑꯣꯏꯅ ꯉꯔꯥꯡ ꯀꯩꯅꯣꯗ ꯑꯩꯈꯣꯏꯒꯤ ꯄꯥꯎꯗ ꯁꯉꯥꯏꯅ ꯁꯉꯥꯏꯒꯤ ꯁꯦꯀꯦꯟ ꯍꯣꯝꯒꯤ ꯀꯩꯅꯣ ꯇꯧꯔꯦ, ꯑꯩꯈꯣꯏꯒꯤ ꯌꯣꯛꯑꯅꯤ ꯀꯥꯏꯅ ꯑꯩꯈꯣꯏ ꯍꯥꯏꯕ ꯈꯣꯠꯄꯁꯨ ꯑꯗꯨꯃꯥꯏꯅ ꯊꯦꯡꯅꯖꯩ꯫ ꯂꯥꯏꯛꯋꯥꯏꯁ, ꯑꯩꯈꯣꯏꯒꯤ ꯂꯩꯕꯤꯔꯤꯕ ꯄꯣꯅꯤ ꯂꯣꯏꯕꯤꯔꯤꯕꯁꯤꯡꯁꯤꯗ, ꯑꯦꯄꯥꯔꯠ ꯐ꯭ꯔꯣꯝ ꯒꯚꯔꯟꯃꯦꯟꯠꯀꯤ ꯍꯣꯠꯅꯖꯔꯤꯕ ꯏꯐꯣꯔꯠꯁꯤꯒꯤ ꯃꯇꯥꯏꯗꯁꯨ ꯆꯣꯡꯊꯣꯛꯄꯤꯔꯛꯑꯒ, ꯀꯅꯥꯒꯨꯝꯕ ꯈꯔ ꯏꯟꯗꯁꯇ꯭ꯔꯤꯌꯦꯂꯤꯁ ꯈꯪꯗꯦ, ꯑꯃ ꯈꯪꯗꯦ, ꯑꯗꯨꯒꯨꯝꯕ ꯆꯣꯡꯊꯣꯛꯄꯤꯔꯛꯄ ꯁ꯭ꯇꯦꯛ ꯍꯣꯜꯗꯔ ꯃꯌꯥꯝ ꯑꯃꯁꯨ ꯑꯩꯈꯣꯏꯅ ꯃꯗꯨꯁꯨ ꯑꯐꯕ ꯑꯩꯈꯣꯏꯅꯁꯨ ꯑꯄꯤꯜ ꯇꯧꯖꯕ ꯗꯤꯄꯥꯔꯠꯃꯦꯟꯠꯀꯤ ꯍꯥꯏꯇꯥꯔꯦ꯫ ꯁꯥꯏꯠꯇꯒꯤ, ꯒꯣꯔꯃꯦꯟꯠ ꯁꯥꯏꯠꯇꯒꯤ ꯑꯉꯝꯕꯁꯤꯡ ꯍꯣꯠꯅꯔꯤ, ꯑꯗꯨꯒ ꯃꯔꯨꯑꯣꯏꯅ ꯅꯨꯡꯁꯤꯕꯤꯕ, ꯑꯗꯨꯒ ꯑꯇꯣꯞ ꯑꯇꯣꯞꯄꯁꯤꯡ ꯀꯔꯤꯁꯤꯡ ꯁ꯭ꯇꯦꯛ ꯍꯣꯜꯗꯔꯁꯤꯡ, NGOꯒꯤ ꯁꯥꯏꯠꯇꯁꯨ ꯑꯆꯧꯕ ꯃꯇꯦꯡ ꯄꯥꯡꯕꯤꯅꯦꯅ, ꯑꯗꯨꯒ ꯄꯥꯡꯕꯤꯅꯦꯅ ꯑꯁꯥ ꯇꯧꯏ꯫ ꯄꯨꯝꯅꯃꯛ ꯄꯨꯟꯅ ꯆꯠꯃꯤꯟꯅꯔꯀꯥꯟꯗ ꯑꯆꯧꯕ ꯃꯥꯏ ꯆꯥꯛꯄ ꯍꯥꯏꯗꯨ ꯑꯣꯏꯗꯣꯔꯤꯕꯅꯤ ꯍꯥꯏꯕꯅꯤ, ꯏꯁꯝ ꯁꯝꯅ ꯍꯥꯏꯔꯀꯥꯟꯗ꯫ Thank you, ꯇꯥꯃꯣ꯫ ꯑꯣꯖꯥ ꯃꯆꯧꯕꯤ, ꯑꯗꯨꯒ ꯑꯣꯖꯥ ꯕꯤꯃꯣꯜ, ꯑꯗꯨꯒ ꯇꯥꯃꯣ ꯆꯥꯎꯕ, ꯉꯁꯤ ꯀꯩꯅꯣꯗ ꯏꯝꯄꯦꯛ ꯅ꯭ꯌꯨꯁ ꯁꯣꯗ ꯂꯥꯛꯄꯤꯕ, ꯑꯗꯨꯒ ꯉꯁꯤꯒꯤ ꯖꯅ ꯃꯅꯤꯄꯨꯔꯁꯦ ꯃꯄꯨꯡ ꯐꯥꯍꯟꯕꯤꯕꯒꯤꯗꯃꯛ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯖꯅ ꯃꯅꯤꯄꯨꯔ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫